ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯟꯙ꯭ꯌꯥ ꯔꯥꯅꯤ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯅꯕꯒꯤꯗꯃꯛ ꯍꯥꯟꯅ ꯍꯥꯏꯖꯍꯧꯔꯤ꯫ ꯍꯧꯖꯤꯛ ꯃꯌꯥꯝꯒꯤ ꯃꯐꯝꯗ ꯈꯨꯠꯁꯤꯟꯅꯖꯔꯤ ꯁꯟꯙ꯭ꯌꯥ ꯔꯥꯅꯤ꯫ ꯄꯨꯟꯅ ꯑꯃꯨꯛ ꯇꯥꯃꯤꯟꯅꯔꯁꯤꯔꯣ? ꯑꯌꯨꯛꯀꯤ ꯉꯪꯔꯥꯅꯕ ꯀꯣꯔꯧ ꯃꯍꯥꯛꯅ ꯅꯣꯡꯄꯣꯛ ꯃꯥꯏꯀꯩꯗꯒꯤ ꯈꯤꯡꯒꯥꯔꯛꯄ ꯃꯇꯝꯅꯤ꯫ ꯍꯀꯥꯝ ꯋꯥ ꯋꯥ ꯆꯟꯕ ꯃꯈꯩ, ꯃꯀꯣꯛ ꯃꯔꯨ ꯏꯐꯥ ꯐꯥ ꯃꯈꯩ ꯍꯥꯏꯐꯦꯠꯊꯪ ꯐꯃꯨꯡ ꯑꯗꯨꯗꯒꯤ ꯐꯨꯛ ꯍꯧꯒꯠꯂꯛꯂꯝꯂꯒ, "ꯇꯨꯝꯈꯤꯒꯦꯗ, ꯏꯁꯥꯁꯤ ꯌꯥꯝꯅ ꯋꯥꯔꯦꯗ꯫" ꯕꯣꯝ ꯑꯃꯨꯛ ꯇꯨꯊꯈꯤ꯫ ꯐꯩꯖꯨꯞ ꯈꯪꯍꯧꯗꯅ ꯆꯤꯡꯈꯠꯈꯤ꯫ ꯈ꯭ꯔꯣꯛ ꯈ꯭ꯔꯣꯛ ꯅꯥꯈꯣꯛꯅ ꯑꯃꯨꯛ ꯇꯨꯝꯊꯈꯤ꯫ ꯀꯌꯥꯔꯛ ꯍꯟꯅꯅꯤ ꯃꯍꯥꯛꯅ ꯉꯟꯇꯥꯅ ꯍꯌꯦꯡꯗꯒꯤ ꯍꯧꯒꯠꯂꯒꯦ ꯍꯥꯏꯗꯅ ꯃꯆꯤꯜꯗ ꯁꯣꯟ ꯃꯁꯥ ꯃꯊꯟꯇ ꯅꯤꯡꯖꯔꯛꯂꯤꯕ꯫ ꯑꯗꯨꯕꯨ ꯅꯣꯡꯃꯇ ꯐꯥꯎꯕ ꯄꯨꯡ 5ꯒꯤ ꯃꯃꯥꯡꯗ ꯍꯧꯒꯠꯂꯛꯄ ꯍꯥꯏꯕꯗꯨꯃꯗꯤ ꯑꯣꯏꯗ꯭ꯔꯤ꯫ ꯁ꯭ꯀꯨꯜ ꯇꯝꯕ ꯀ꯭ꯂꯥꯁ 12 ꯂꯣꯏꯈꯤꯕ ꯃꯇꯨꯡꯗꯒꯤ ꯄꯨꯡ 8:30, 9 ꯑꯁꯤꯇꯪ ꯃꯍꯥꯛꯀꯤ ꯑꯌꯨꯛ ꯌꯥꯍꯧꯕꯒꯤ ꯃꯇꯝ ꯑꯣꯏꯗꯨꯅꯇ ꯂꯥꯛꯂꯤꯕꯅꯤ꯫ ꯃꯃꯥ ꯏꯕꯦꯝꯃ ꯃꯍꯥꯛꯁꯨ ꯃꯆꯤꯜꯗ ꯄ꯭ꯔꯣꯛ ꯁꯣꯟꯕ ꯂꯦꯞꯇꯦ꯫ ꯃꯄꯥ ꯏꯕꯨꯡꯉꯣ ꯑꯗꯨꯁꯨ ꯑꯗꯨꯃꯉꯥꯏ꯫ ꯃꯃꯥꯅ ꯁꯣꯟꯕꯗꯨ ꯇꯥꯅꯤꯡꯗꯦ ꯍꯥꯏꯗꯅ ꯅꯤꯡꯉꯥꯏ ꯁꯪꯗꯥꯟꯅꯅ ꯈꯠꯅꯕ ꯍꯥꯏꯕꯁꯤꯃꯗꯤ ꯃꯇꯣꯏꯅꯔꯕꯅꯤ꯫ ꯃꯃꯥ ꯕꯤꯅꯥꯅ, "ꯇꯥꯅꯤꯡꯗꯦꯀꯣ ꯃꯄꯥ, ꯅꯆꯥꯁꯤ ꯅꯪꯅ ꯀꯟꯈꯠꯃꯟꯗꯅ ꯅꯤꯄꯤ ꯑꯣꯏꯔꯕꯁꯨ ꯅꯤꯄꯤ ꯗꯥꯏꯔꯦꯛ ꯑꯣꯏꯔꯣ ꯍꯥꯏꯕꯁꯨ ꯑꯣꯏꯗꯕ, ꯅꯤꯄꯥꯃꯛ ꯑꯣꯏꯅ ꯄꯣꯛꯂꯣ ꯍꯥꯏꯕꯁꯨ ꯄꯣꯛꯇ꯭ꯔꯦ꯫ ꯍꯣ, ꯅꯣꯡꯉꯥꯟꯕ ꯍꯥꯟꯈꯤꯗꯅꯅꯦ ꯅꯨꯄꯤ ꯑꯣꯏꯅ ꯄꯣꯛꯂꯛꯏꯗꯅ ꯅꯆꯥꯅꯨꯄꯤꯁꯦ꯫ ꯑꯩꯅꯗꯤ ꯃꯇꯝꯗꯨꯗ ꯏꯆꯥ ꯅꯤꯄꯥ ꯄꯥꯝꯖꯈꯤꯕꯅꯤ꯫" ꯂꯥꯛꯄꯅ, "ꯃꯃꯥ, ꯈꯔ ꯉꯥꯡꯂꯕꯗꯤ ꯌꯥꯔꯦ, ꯀꯩꯗꯧꯔꯕꯒꯦ? ꯅꯥꯀꯣꯡ ꯑꯁꯤ ꯏ ꯇꯥꯔꯛꯀꯗꯧꯔꯦꯅꯦ ꯅꯪꯕꯣ꯫ ꯑꯩꯅ ꯁꯥꯎꯅꯤꯡꯂꯛꯇꯅꯅꯦ, ꯅꯆꯤꯟ ꯄꯦꯇ꯭ꯔꯧ ꯄꯦꯇ꯭ꯔꯧ ꯁꯣꯜꯂꯤꯕꯗꯨꯗ ꯈꯨꯠꯆꯥꯎ ꯑꯁꯤꯅ ꯕꯧ ꯊꯥꯖꯤꯜꯂꯛꯂꯕꯗꯤ ꯇꯨꯃꯤꯟꯅ ꯂꯩꯅꯤ, ꯍꯅꯨꯃꯥꯟ ꯁꯥꯒꯩ ꯅꯆꯤꯟꯗꯨ ꯄꯣꯝꯅꯤꯗꯣ꯫ ꯆꯠꯂꯨ, ꯌꯦꯡꯅꯤꯡꯗ ꯆꯠꯂꯨ, ꯁ꯭ꯋꯥꯏ ꯂꯩꯁꯨ ꯆꯠꯂꯨ꯫ ꯅꯪ ꯍꯧꯗꯣꯛꯀꯦ ꯍꯥꯏꯔꯒꯅꯅꯦ, ꯃꯁꯥꯒꯤ ꯀꯥꯗ ꯀꯥꯈꯠꯂꯒ ꯍꯧꯗꯣꯛꯂꯨꯁꯨ꯫ ꯁꯣꯉꯥ ꯊꯤ ꯆꯥꯕꯤꯒꯨꯝꯅ ꯁ꯭ꯋꯥꯏꯗ ꯄꯦꯗ꯭ꯔꯣꯡ ꯄꯦꯗ꯭ꯔꯣꯡ ꯉꯥꯡꯒꯅꯨ, ꯇꯥꯅꯤꯡꯗꯦ꯫ ꯆꯠꯂꯨ!" ꯇꯥꯟꯈꯤꯕꯒ ꯏꯔꯣꯏꯅꯅ ꯃꯍꯥꯛꯀꯤ ꯂꯣꯏꯅꯕꯤ ꯑꯗꯨꯁꯨ "ꯍꯨꯝ" ꯍꯥꯏꯗꯨꯅ ꯐꯦꯠ ꯂꯥꯎꯔꯝꯂꯒ ꯃꯆꯥꯅꯨꯄꯤꯒꯤ ꯀꯥ ꯂꯩꯔꯤꯕꯗꯨꯗ ꯀꯥꯈꯠꯈ꯭ꯔꯦ꯫ "ꯏꯕꯦꯝꯃ, ꯏꯕꯦꯝꯃ" ꯍꯥꯏꯗꯨꯅ ꯊꯣꯡꯗꯣ ꯍꯥꯡꯇꯣꯛꯂꯒ ꯆꯪꯉꯛꯏ꯫ "ꯊꯣꯡꯁꯤꯁꯨ ꯏꯔꯦꯟꯖꯅꯒ ꯂꯣꯟꯁꯤꯜꯂꯝꯕ ꯅꯠꯇꯦ, ꯉꯥꯁꯦꯜꯂꯒꯅꯤꯅꯦ ꯊꯝꯂꯝꯂꯤꯕꯁꯦ꯫ ꯏꯃꯥꯒꯤ ꯏꯕꯦꯝꯃ, ꯅꯪꯕꯨ ꯍꯧꯒꯠꯂꯣꯅꯦ꯫ ꯃꯇꯝꯁꯤ ꯑꯥ ꯌꯧꯈꯤꯕꯅ ꯍꯥꯟꯕ ꯇꯥꯔꯦ, ꯍꯧꯒꯠꯂꯣꯅꯦ ꯅꯪꯕꯣ!" ꯂꯥꯎ ꯈꯣꯡꯂꯤ ꯃꯆꯤꯜ ꯑꯗꯨꯗꯁꯨ ꯉꯥꯡꯗꯅ꯫ ꯑꯗꯨꯕꯨ ꯇꯥꯗꯦ, ꯐꯩꯖꯨꯞꯅ ꯀꯣꯛꯇꯣꯜ ꯐꯥꯎꯕ ꯆꯤꯡꯈꯠꯇꯨꯅ ꯇꯨꯝꯂꯒ ꯂꯩꯔꯝꯂꯤ꯫ ꯄ꯭ꯔꯕꯞ ꯆꯪꯁꯤꯜꯂꯒ ꯐꯩꯖꯨꯞ ꯑꯗꯨ ꯍꯥꯡꯗꯣꯛꯏ꯫ ꯃꯁꯝ ꯃꯔꯨꯒꯤ ꯏꯄꯥ ꯐꯪꯉꯩ ꯃꯌꯥꯒ ꯀꯥꯊꯣꯛꯇꯅ ꯈ꯭ꯔꯣꯛ ꯈ꯭ꯔꯣꯛ ꯅꯥꯀꯣꯛꯅ ꯇꯨꯝꯃ ꯂꯩꯔꯝꯃꯤ꯫ "ꯏꯃꯥꯒꯤ ꯏꯕꯦꯝꯃ ꯔꯥꯅꯤ!" ꯂꯥꯛ ꯂꯥꯛꯇꯅ ꯀꯧꯏ꯫ ꯍꯟꯗꯛꯃꯨꯛꯇꯤ ꯈꯪꯕꯣꯏ ꯀꯩꯕꯣꯏ "ꯏꯃꯥ" ꯍꯥꯏꯗꯅ ꯃꯆꯥꯅꯨꯄꯤ ꯑꯗꯨ ꯍꯧꯒꯠꯂꯛꯂꯤ꯫ "ꯀꯔꯤꯅꯣ ꯏꯃꯥ? ꯉꯥꯏꯍꯥꯛꯇꯪ ꯇꯨꯝꯕꯁꯤꯗ ꯅꯣꯡꯐꯥꯎ ꯃꯄꯨꯡ ꯐꯥꯅ ꯉꯥꯟꯗ꯭ꯔꯤ, ꯑꯩꯕꯨ ꯍꯧꯗꯣꯛꯇꯅ ꯑꯗꯨꯝ ꯇꯧꯔꯒ ꯂꯩ ꯍꯥꯏꯕꯅꯤ꯫ ꯅꯣꯡꯉꯥꯟꯕꯅ ꯍꯥꯟꯈꯤꯗꯅ ꯍꯩ ꯃꯔꯨꯝ ꯃꯆꯦꯠ ꯀꯥꯏꯈꯤꯕꯤ꯫ ꯍꯧꯒꯠꯂꯣꯅꯦ ꯅꯪꯕꯣ꯫ ꯌꯦꯔꯨꯝꯗ ꯍꯥꯏꯔꯒꯅ ꯃꯄꯨꯡ ꯐꯥꯅ ꯌꯦꯔꯨꯝꯒ ꯊꯨꯒꯥꯏ ꯉꯝꯗꯕꯤꯗ ꯃꯈꯣꯡ ꯈꯛꯇꯃꯛ ꯊꯤꯟꯗꯣꯛꯂꯒ ꯈꯣꯡꯗꯅ ꯂꯩꯕ ꯌꯦꯟꯅꯥꯎꯗꯨꯅꯤ ꯅꯪꯗꯤ꯫" "ꯑꯁ ꯏꯃꯥ, ꯑꯩ ꯉꯥꯏꯍꯥꯛꯇ ꯇꯨꯝꯈꯤꯒꯦꯕꯅꯦ꯫ ꯍꯩ, ꯅꯨꯃꯤꯠꯅ ꯀꯔꯣꯡꯆꯥꯛ ꯌꯨꯡꯂꯕꯅꯤ꯫ ꯄꯨꯡꯁꯦ 8 ꯇꯥꯁꯤꯟꯈ꯭ꯔꯕꯅꯤꯅꯦ꯫ ꯍꯧꯒꯠꯂꯣꯅꯦ ꯅꯪꯕꯣ꯫" "ꯑꯗꯨꯗꯤ ꯏꯃꯥ, ꯄꯨꯡꯈꯥꯏꯃꯨꯛ ꯋꯥꯠꯂꯤꯌꯦ꯫" ꯍꯟꯗꯛꯃꯨꯛꯇꯤ ꯈꯪꯍꯧꯗ ꯃꯃꯥꯅ ꯃꯔꯦꯡꯕꯟ ꯄꯥꯏꯔꯒ ꯈꯪꯆꯤꯡ ꯆꯤꯡꯈꯠꯂꯤ꯫ "ꯅꯪ ꯍꯧꯒꯠꯀꯦꯔꯥ ꯍꯧꯒꯠꯂꯣꯏꯔꯥ, ꯍꯥ? ꯅꯨꯄꯤ ꯃꯆꯥ ꯑꯃ ꯑꯣꯏꯕꯒꯤ ꯂꯤꯔꯤ ꯈꯣꯏꯔꯤꯗꯅ ꯌꯨꯝꯁꯤꯒꯤ ꯊꯕꯛ ꯏꯪꯈꯥꯡ ꯈꯔ ꯇꯝꯁꯤꯟꯒꯗ꯭ꯔꯥ ꯍꯥꯏꯔꯒ ꯅꯪꯅ ꯅꯤꯄꯥ ꯃꯔꯥꯏ ꯑꯃ ꯍꯦꯟꯈꯩ ꯑꯗꯨꯃꯛ ꯇꯧꯗꯨꯅ ꯂꯩꯔꯤꯕꯁꯤꯕꯨ ꯀꯝꯗꯧꯅꯅꯣ ꯍꯥꯏꯕꯅꯤꯗ꯫ ꯌꯥꯔꯣꯏꯀꯣ, ꯍꯌꯦꯡ ꯅꯌꯨꯝꯒ ꯄꯥꯜꯂꯕꯁꯨ ꯆꯟꯅꯔꯣꯏ ꯅꯪ꯫" ꯃꯃꯥꯅ ꯉꯥꯡꯂꯤꯕ ꯀꯥꯗꯣ ꯃꯊꯨꯟ ꯃꯅꯥꯗ ꯍꯥꯞꯇꯦ꯫ "ꯑꯁ ꯏꯃꯥ, ꯅꯪ ꯁꯤꯗꯤ ꯇꯜꯂꯦꯍꯦ ꯑꯣꯟꯊꯣꯛꯅ꯫ ꯉꯥꯏꯍꯥꯛꯇꯪ ꯏꯅꯤꯡꯇꯝꯅ ꯑꯩꯗꯗꯤ ꯍꯧꯒꯠꯆꯔꯒꯦꯗ꯫" ꯐꯨꯛ ꯂꯥꯎꯅ ꯍꯧꯒꯠꯈ꯭ꯔꯦ ꯔꯥꯅꯤ꯫ ꯅꯤꯄꯥꯁꯨ ꯅꯨꯄꯤꯁꯨ ꯃꯍꯥꯛ ꯃꯊꯟꯗꯅꯤ ꯃꯆꯤ ꯃꯅꯥꯎꯗ, ꯑꯇꯩ ꯀꯅꯥ ꯂꯩꯔꯗ꯭ꯔꯦ ꯃꯊꯛ ꯃꯈꯥ ꯑꯃꯠꯇ꯫ ꯃꯗꯨꯃꯛꯅꯅꯤ ꯌꯥꯝꯅ ꯀꯦꯅ ꯃꯧꯅ ꯔꯥꯅꯤ ꯄꯤꯛꯂꯤꯉꯩ ꯃꯇꯝꯗꯒꯤ ꯃꯃꯥ ꯃꯄꯥ ꯑꯣꯏꯕ ꯑꯅꯤ ꯑꯁꯤꯅ ꯌꯣꯛꯆꯔꯛꯄꯅꯤ꯫ ꯃꯗꯨꯃꯛꯅ ꯉꯁꯤꯁꯨ ꯃꯀꯦ ꯊꯣꯛꯅ ꯀꯦꯊꯣꯛꯅ ꯑꯉꯥꯡ ꯃꯆꯥ ꯑꯃꯒꯨꯝꯅ ꯅꯥꯎꯊꯤ ꯁꯥꯗꯨꯅ ꯂꯩꯖꯔꯤ꯫ ꯅꯨꯃꯤꯠ ꯑꯁꯤꯃꯛꯀꯤ ꯌꯥꯆꯪꯂꯛꯄ ꯃꯇꯝꯅꯤ꯫ ꯅꯥꯀꯜ ꯑꯃꯔꯣꯝꯗꯅ ꯀꯝꯗꯧꯔꯤ? ꯏꯪ ꯆꯤꯛꯂꯕ ꯁꯍꯔꯗꯒꯤ ꯇꯥꯝꯊꯈ꯭ꯔꯕ ꯃꯈꯥꯔꯣꯝ ꯍꯥꯏꯊꯕ ꯈꯨꯡꯒꯪ ꯑꯃꯗꯅꯤ꯫ ꯃꯐꯝ ꯑꯁꯤꯗ ꯍꯋꯥ ꯒꯥꯔꯤꯒꯤ ꯃꯈꯣꯜ ꯇꯥꯕꯗꯤ ꯂꯥꯏꯔꯗꯅ ꯎꯕ ꯍꯥꯏꯕꯁꯤ ꯐꯥꯎꯕ ꯌꯥꯝꯅ ꯇꯥꯡꯅ ꯊꯣꯛꯄ ꯃꯐꯝꯅꯤ꯫ ꯈꯨꯜ ꯑꯁꯤꯒꯤ ꯃꯃꯤꯡꯅ ꯑꯆꯧ ꯈꯨꯂꯦꯟ ꯍꯥꯏꯗꯨꯅ ꯀꯧꯏ꯫ ꯈꯨꯜ ꯑꯁꯤꯒꯤ ꯃꯌꯥꯏ ꯋꯥꯏꯔꯞ ꯑꯣꯏꯕ ꯌꯨꯝꯂꯦꯟ ꯆꯥꯎꯔꯕ ꯑꯃꯗ ꯃꯆꯤꯜ ꯃꯧꯄ꯭ꯋꯥꯈꯛ ꯇꯔꯛ ꯇꯔꯛ ꯀꯅꯥꯒꯤ ꯃꯐꯝꯗꯁꯨ ꯌꯦꯠꯇꯅ ꯂꯩꯖꯔꯛꯈꯤꯕꯅꯤ꯫ "ꯏꯕꯨꯡꯉꯣ, ꯏꯕꯨꯡꯉꯣ ꯏꯇꯣꯝꯕ, ꯅꯪꯕꯨ ꯀꯩꯗꯧꯔꯤꯕꯒꯤꯅꯦ? ꯁꯦ, ꯏꯆꯦꯅꯅꯦ, ꯆꯥꯛꯁꯦ ꯊꯤꯔꯦ, ꯆꯥꯛꯁꯦ ꯁꯥꯔꯤꯉꯩꯁꯤꯗ ꯆꯥꯊꯣꯛꯁꯤ ꯂꯥꯛꯑꯣ꯫" "ꯏꯆꯦ, ꯑꯩ ꯉꯥꯏꯍꯥꯛꯇꯪ ꯂꯩꯔꯒ ꯆꯥꯒꯦ꯫ ꯁꯨꯝꯂꯥꯛ ꯁꯤꯝꯇꯪ ꯐꯥꯗꯣꯔꯛꯈꯤꯒꯦ, ꯏꯆꯦ꯫" "ꯏꯇꯣꯝꯕ, ꯏꯆꯦꯗꯤ ꯑꯁꯣꯝꯗ ꯆꯥꯛ ꯂꯥꯝꯕꯅ ꯆꯔꯤ ꯇꯠꯂꯦꯅꯦ ꯅꯪꯕꯣ꯫ ꯁꯥꯔꯤꯉꯩꯁꯤꯗ ꯆꯥꯍꯧꯁꯤ ꯂꯥꯛꯑꯣ꯫" "ꯍꯣꯏ ꯏꯆꯦ, ꯑꯗꯨꯗꯤ꯫" ꯂꯥꯏꯔꯤꯛꯇꯣ ꯊꯛ ꯂꯥꯎꯅ ꯃꯃꯥꯏ ꯎꯞꯁꯤꯜꯂꯝꯂꯒ ꯍꯧꯒꯠꯂꯛꯏ꯫ ꯏꯇꯣꯝꯕ ꯃꯆꯦ ꯑꯁꯤ ꯈꯛꯇꯒꯤꯅꯤ ꯃꯍꯥꯛꯀꯤ ꯍꯥꯏꯗꯨꯅ ꯈꯨꯡꯒꯪ ꯑꯁꯤꯗ ꯂꯩꯖꯔꯤꯕꯁꯤ꯫ ꯑꯇꯩ ꯀꯅꯥ ꯂꯩꯔꯗ꯭ꯔꯤ꯫ ꯃꯃꯥ ꯃꯄꯥ ꯑꯃ ꯂꯩꯗꯅ ꯅꯥꯎꯊꯤ ꯁꯥꯖꯒꯅꯤꯁꯨ ꯍꯥꯏꯕ ꯅꯠꯇꯦ꯫ ꯃꯃꯥꯡꯒꯤ ꯃꯇꯝꯗ ꯂꯥꯏꯅꯥ ꯂꯥꯏꯑꯣꯡ ꯈꯪꯗꯕ ꯀꯌꯥ ꯂꯥꯛꯂꯗꯨꯅ ꯈꯨꯜ ꯑꯁꯤꯗ ꯅꯥꯅꯔꯛꯄꯗꯒꯤ ꯃꯃꯥ ꯃꯄꯥ ꯑꯅꯤꯃꯛ ꯀꯟꯕ ꯉꯝꯗꯅ ꯑꯗꯨꯃꯛ ꯃꯤꯁꯤ ꯐꯤꯕꯝ ꯆꯥꯗꯅ ꯁꯤꯈ꯭ꯔꯕꯅꯤ꯫ ꯆꯍꯤ ꯑꯃꯃꯨꯛꯇꯤ ꯐꯥꯖꯤꯜꯂꯛꯂꯦ ꯃꯆꯤꯜ ꯃꯅꯥꯎ ꯈꯛꯇꯅ ꯃꯃꯥ ꯃꯄꯥ ꯌꯥꯎꯗꯅ ꯍꯤꯡꯖꯔꯛꯂꯤꯕꯁꯤ꯫ ꯃꯆꯤꯜ ꯃꯧꯄ꯭ꯋꯥ ꯑꯅꯤꯃꯛꯇꯣ ꯆꯥꯛ ꯑꯗꯨꯗꯤ ꯏꯌꯥꯝ ꯌꯥꯝꯗꯈꯩ ꯄꯨꯈꯝ ꯑꯗꯨ ꯁꯤꯟꯕ ꯊꯨꯡꯅ ꯆꯥꯏꯊꯣꯛꯂꯤ ꯏꯪꯅꯅꯕꯅꯤ ꯍꯥꯏꯗꯨꯅ꯫ ꯊꯨꯝ ꯆꯐꯨꯗꯒꯤ ꯊꯨꯝ ꯈꯔ ꯂꯧꯔꯦ ꯍꯥꯏꯔꯒ ꯋꯥꯎꯔꯞ ꯋꯥꯎꯔꯞ ꯆꯥꯏꯔꯒ ꯃꯣꯔꯣꯛ ꯑꯀꯪꯕ ꯑꯃꯅꯤꯒ ꯇꯧꯔꯒ ꯆꯥꯔꯤ ꯍꯥꯎꯅ꯫ ꯁꯤ ꯁꯥ, ꯁꯤ ꯁꯥ ꯍꯥꯏꯗꯨꯅ ꯀꯥꯝꯃꯤ꯫ "ꯏꯆꯦ, ꯃꯣꯔꯣꯛ ꯌꯥꯝ ꯁꯥꯏꯌꯦ꯫ ꯏꯆꯦ, ꯏꯁꯤꯡ ꯈꯤꯇ ꯊꯛꯀꯦ꯫" "ꯁꯦ, ꯁꯦ, ꯁꯦ, ꯊꯛꯎꯁꯦ꯫ ꯏꯇꯣꯝꯕ, ꯅꯪꯅꯅꯦ, ꯅꯕꯨꯛꯁꯦ ꯊꯟꯉꯩ ꯆꯥꯔꯕꯁꯨꯅꯦ, ꯏꯆꯦꯒꯤꯗꯤ ꯀꯩꯝꯇ ꯈꯜꯂꯨꯅꯨ꯫ ꯏꯆꯦꯒꯤꯗꯤ ꯆꯥꯛ ꯃꯌꯥꯝ ꯆꯐꯨꯗ ꯂꯩꯍꯧꯔꯤꯌꯦ꯫" "ꯑꯁꯦꯡꯕꯒꯤꯔꯅꯤ ꯏꯆꯦ? ꯑꯗꯨꯗꯤ ꯑꯩ ꯆꯥꯛ ꯑꯣꯛꯇ꯭ꯔꯤꯌꯦ, ꯈꯔꯒ ꯆꯥꯈꯤꯒꯦꯀꯣ꯫" "ꯆꯥꯔꯣ, ꯆꯥꯔꯣ, ꯇꯨ, ꯁꯦ, ꯁꯤ ꯅꯪꯒꯤ ꯉꯥꯛꯇꯅꯤ꯫" ꯄꯨꯈꯝ ꯃꯆꯥꯗꯨꯗ ꯆꯥꯏꯈꯥꯏꯔꯤꯕ ꯆꯥꯛꯇꯣ ꯃꯅꯥꯎ ꯅꯤꯄꯥꯗ ꯂꯣꯏꯅꯃꯛ ꯈꯣꯞꯆꯤꯟꯈ꯭ꯔꯦ꯫ ꯃꯍꯥꯛꯅ ꯆꯥꯛꯈꯨꯝ ꯃꯔꯤ ꯃꯉꯥꯃꯨꯛꯇꯒꯤ ꯆꯥꯡꯗ ꯊꯝꯂꯒ ꯁꯤꯛ ꯁꯤꯛꯇꯅ ꯆꯥꯔꯤ꯫ "ꯏꯆꯦ, ꯑꯩ ꯉꯁꯤꯗꯤ ꯆꯥꯛ ꯌꯥꯝ ꯂꯥꯝꯃꯦꯕꯀꯣ꯫ ꯉꯁꯥꯏ ꯃꯍꯩ ꯇꯝꯐꯝ ꯁꯪꯗꯁꯨꯅꯦ, ꯑꯣꯖꯥꯅ ꯑꯩꯗꯤ ꯄꯔꯥ ꯌꯥꯝꯅ ꯍꯩ ꯍꯥꯏꯗꯅꯅꯦ, ꯑꯣꯖꯥꯅ ꯑꯩꯉꯣꯟꯗ ꯃꯤꯊꯥꯏ ꯑꯃꯁꯨ ꯄꯤꯌꯦ, ꯑꯗꯨꯒꯅꯦ, ꯕꯣꯏ ꯑꯃꯁꯨ ꯄꯤꯕꯤꯔꯦꯕ꯫ ꯑꯗꯣ ꯏꯆꯦ, ꯍꯜꯂꯛꯄꯗ ꯑꯩꯗꯤ ꯏꯊꯟꯅꯇ ꯂꯧꯕꯨꯛ ꯐꯥꯎꯔ ꯐꯥꯎꯔꯒ ꯂꯥꯛꯄꯅꯤꯅꯅꯦ, ꯄꯨꯛꯁꯤ ꯌꯥꯝꯅ ꯂꯥꯝꯃꯦꯕ꯫ ꯆꯔꯥ ꯋꯥꯟꯒꯗꯕꯁꯨ ꯃꯤꯒꯤꯗꯤ ꯃꯍꯩ ꯇꯝꯐꯝ ꯁꯪꯗꯒꯤ ꯍꯜꯂꯛꯄꯗ ꯋꯥꯅꯩ, ꯑꯩꯒꯤꯗꯤ ꯑꯗꯨꯁꯨ ꯅꯠꯇꯦ꯫ ꯑꯗꯣ ꯏꯆꯦ, ꯑꯩ ꯆꯥꯛ ꯃꯌꯥꯝ ꯆꯥꯒꯦꯀꯣ ꯉꯁꯤꯗꯤ꯫" ꯃꯅꯥꯎ ꯅꯤꯄꯥꯅ ꯏꯄꯪ ꯄꯪꯈꯩ ꯀꯦꯖꯔꯤꯕꯗꯨꯗ ꯅꯨꯡꯁꯤꯔꯗꯨꯅ ꯃꯥ ꯅꯨꯡꯁꯤꯅ ꯈꯖꯥꯏꯗꯨ ꯁꯤꯛꯄꯤꯗꯨꯅ "ꯆꯥꯔꯣ, ꯆꯥꯔꯣ" ꯍꯥꯏꯗꯨꯅ ꯆꯥꯔꯤ꯫ ꯏꯇꯣꯝꯕ ꯁꯨꯞꯅꯇꯪꯒꯤ ꯆꯍꯤ 6-7 ꯈꯛꯇꯃꯛ ꯉꯥꯏꯔꯤꯕ ꯅꯤꯄꯥ ꯃꯆꯥꯅꯤ꯫ ꯃꯍꯥꯛꯀꯤ ꯃꯆꯦ ꯑꯣꯏꯔꯤꯕꯤ ꯁꯟꯙ꯭ꯌꯥ, ꯆꯍꯤ 16 ꯁꯨꯔꯕꯤ, ꯂꯩꯁꯥ ꯃꯄꯨꯡ ꯐꯥꯒꯠꯂꯛꯂꯤꯕꯤ ꯅꯨꯄꯤ ꯃꯆꯥꯅꯤ꯫ ꯃꯧꯄ꯭ꯋꯥ ꯅꯤꯄꯥ ꯑꯁꯤꯒꯤꯗꯃꯛ ꯃꯍꯥꯛꯅ ꯍꯣꯠꯅꯔꯛꯄꯗ ꯅꯣꯡꯃꯇ ꯐꯥꯎꯕ ꯆꯥꯛ ꯃꯕꯨꯛ ꯊꯟꯅ ꯆꯥꯕ ꯐꯪꯖꯔꯛꯇ꯭ꯔꯕꯅꯤ꯫ ꯍꯣꯔꯦꯟ ꯅꯨꯃꯤꯗꯥꯡꯒꯤ ꯆꯥꯛꯂꯦꯟ ꯆꯥꯅꯕ ꯆꯦꯡꯁꯤꯅ ꯀꯔꯝꯅ ꯋꯥꯟꯁꯤꯒꯦ, ꯀꯔꯝꯅ ꯁꯦꯜ ꯇꯥꯟꯁꯤꯒꯦꯗꯅ ꯈꯟꯗꯨꯅꯇ ꯂꯩꯔꯛꯄꯤ ꯂꯩꯁꯥ ꯃꯆꯥꯅꯤ꯫ ꯃꯁꯛ ꯃꯇꯧꯁꯨ ꯌꯦꯡꯕꯗ ꯑꯗꯨꯃꯛ ꯆꯪꯈꯣꯟꯕꯤ, ꯃꯤꯅ ꯍꯦꯛ ꯌꯦꯡꯕꯗ ꯅꯨꯡꯁꯤꯕ ꯃꯩꯗꯥ ꯇꯥꯕ ꯅꯨꯄꯤ ꯃꯆꯥ ꯑꯃꯈꯛꯅꯤ꯫ ꯂꯩꯀꯥꯏ ꯈꯨꯜ ꯑꯁꯤꯒꯤ ꯃꯤꯅ ꯅꯨꯡꯁꯤꯕꯤꯗꯨꯅ ꯅꯣꯡ ꯐꯥꯗꯣꯛ ꯏꯃꯨꯡꯒꯤ ꯀꯨꯞꯅꯣꯝ ꯈꯔ ꯃꯇꯦꯡ ꯄꯥꯡꯕꯤꯔꯒ ꯆꯦꯡ ꯆꯔꯥ ꯑꯃꯅꯤ ꯄꯤꯕꯤꯔꯛꯇꯨꯅ ꯍꯦꯛ ꯃꯇꯦꯡ ꯄꯥꯡꯕꯤꯕꯁꯨ ꯃꯌꯥꯎꯏ꯫ ꯑꯗꯨꯕꯨ ꯃꯗꯨꯗꯤ ꯅꯨꯡꯇꯤ ꯆꯥꯒꯤ ꯀꯔꯝꯅ ꯇꯧꯕꯗꯤ ꯐꯪꯒꯅꯤ? ꯃꯧꯄ꯭ꯋꯥ ꯅꯤꯄꯥꯗꯨ ꯃꯕꯨꯛ ꯊꯟꯅ ꯆꯥꯛ ꯄꯤꯖꯔꯦ ꯍꯥꯏꯔꯕ ꯀꯥꯟꯗ ꯃꯍꯥꯛ ꯆꯥꯛ ꯆꯥꯛꯈꯨꯝ ꯈꯔꯗꯨ ꯆꯥꯊꯣꯛꯂꯤ꯫ ꯆꯐꯨꯗꯨꯗꯗꯤ ꯁꯤꯠ ꯅꯥꯟꯉꯣꯏ ꯆꯥꯛ ꯆꯒ꯭ꯔꯤꯡ ꯑꯃꯗ ꯐꯥꯎꯕ ꯅꯞꯇ꯭ꯔꯕꯅꯤ꯫ ꯃꯧꯄ꯭ꯋꯥ ꯅꯤꯄꯥ ꯑꯁꯤꯒꯤꯗꯃꯛꯇ ꯃꯍꯥꯛ ꯄꯤꯖꯅꯅꯕꯒꯤꯗꯃꯛ ꯍꯣꯠꯅꯕꯗ ꯆꯐꯨꯗ ꯂꯩꯍꯧꯏ ꯍꯥꯏꯗꯨꯅ ꯃꯆꯤꯜ ꯊꯤꯖꯤꯜꯂꯤꯕꯅꯤ꯫ ꯆꯥꯛꯇꯣ ꯆꯥꯔꯦ ꯍꯥꯏꯔꯒ ꯃꯧꯄ꯭ꯋꯥ ꯅꯤꯄꯥꯗꯣ "ꯉꯁꯤꯒꯤꯗꯤ ꯂꯥꯏꯔꯤꯛ ꯄꯥꯔꯔꯣꯏꯒꯦ ꯏꯆꯦ, ꯇꯨꯝꯅꯤꯡꯉꯦ" ꯍꯥꯏꯗꯨꯅ ꯐꯃꯨꯡꯗ ꯐꯟ ꯆꯣꯡꯈꯠꯂꯒ ꯇꯨꯝꯈ꯭ꯔꯦꯗꯣ꯫ ꯍꯦ ꯇꯥꯏꯕꯪ ꯁꯦꯝꯕꯤꯕ ꯃꯄꯨ, ꯅꯁꯨ ꯑꯩꯗꯤ ꯋꯥꯔꯦꯗ꯫ ꯏꯄ꯭ꯋꯥꯁꯤꯕꯨ ꯆꯥꯎꯕ ꯉꯥꯏꯅꯕ ꯍꯣꯠꯅꯕꯗ ꯑꯩꯅ ꯀꯔꯤ ꯁꯤꯜ ꯁꯨꯗꯨꯅ ꯏꯄ꯭ꯋꯥ ꯅꯤꯄꯥꯁꯤꯕꯨ ꯃꯕꯨꯛ ꯊꯟꯅꯕ ꯅꯣꯡꯃꯒꯤ ꯄꯤꯖꯕ ꯉꯝꯒꯗꯧꯔꯤꯕꯅꯣ? ꯋꯥꯔꯦꯗ ꯑꯩꯗꯤ꯫ ꯁꯨ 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 ꯀꯞꯂꯤ꯫ ꯃꯄꯤ ꯑꯗꯨ ꯃꯍꯥꯛꯀꯤ ꯐꯤꯖꯤ ꯑꯗꯨꯅ ꯇꯩꯊꯣꯛꯂꯤ꯫ ꯆꯥꯛꯈꯨꯝꯗ ꯆꯥꯏꯔꯤꯕꯁꯤꯡ ꯑꯗꯨ ꯂꯣꯏꯁꯤꯜꯂꯦ ꯍꯥꯏꯔꯒ ꯃꯍꯥꯛꯁꯨ ꯇꯨꯝꯐꯝ ꯀꯥ ꯑꯗꯨꯗ ꯆꯪꯅ ꯅꯨꯡꯉꯥꯏꯅ ꯇꯨꯝꯂꯔꯤ꯫ ꯅꯥꯀꯜ ꯑꯃꯔꯣꯝꯗꯅ ꯅꯨꯃꯤꯗꯥꯡꯒꯤ ꯊꯦꯡꯂꯕ ꯄꯨꯡ 10ꯒ ꯇꯥꯁꯤꯜꯂꯛꯄ ꯃꯇꯝ ꯑꯁꯤꯗ ꯈꯤꯡꯕ, ꯅꯥꯎꯇꯤ, ꯕꯣꯏꯅꯥꯎ, ꯃꯍꯤꯛ ꯑꯃꯗꯤ ꯆꯤꯡꯂꯦꯟ, ꯃꯈꯣꯏ ꯄꯨꯟꯅ ꯃꯈꯣꯏ ꯃꯉꯥ ꯑꯁꯤ ꯌꯨ ꯀꯟꯅ ꯊꯛꯂꯤ꯫ ꯏꯇꯥꯎ ꯈꯤꯡꯕ, ꯑꯩꯈꯣꯏꯅ ꯎ ꯌꯥꯜꯂꯛꯂꯤꯕꯁꯦ ꯐꯅꯗꯤ ꯀꯨꯏꯔꯦ꯫ ꯑꯩꯈꯣꯏꯒꯤ ꯃꯍꯥꯖꯣꯟꯗꯨꯅꯕꯨ ꯎ ꯀꯌꯥꯝ ꯌꯥꯝꯅ ꯌꯥꯟꯈꯤꯅꯤ ꯍꯥꯏꯕꯒꯤꯅꯦ? ꯆꯤꯡꯁꯤꯒꯤ ꯈꯨꯂꯥꯛꯄꯗ ꯁꯦꯜ ꯀꯌꯥꯝ ꯌꯥꯝꯅ ꯄꯤꯈ꯭ꯔꯕꯖꯥꯠꯅꯣ? ꯑꯁ, ꯑꯩꯗꯤ ꯋꯥꯔꯦꯗ꯫ ꯌꯨꯝꯗ ꯏꯇꯨ ꯏꯆꯥꯁꯨ ꯂꯩꯍꯧꯔꯤꯕꯅꯤ꯫ ꯅꯣꯡꯃꯇ ꯏꯇꯨꯒ ꯑꯣꯏꯅꯖꯕꯁꯨ ꯐꯪꯗꯦ꯫ ꯊꯥ ꯀꯌꯥꯗꯤ ꯁꯨꯔꯛꯂꯦ ꯆꯤꯡꯁꯤꯗ ꯂꯩꯔꯛꯂꯤꯁꯦ꯫ ꯑꯩꯗꯤ ꯋꯥꯔꯦ꯫ ꯈꯤꯡꯕꯅ, "ꯑꯦꯔꯥ ꯏꯇꯥꯎ, ꯑꯗꯨꯕꯨ ꯋꯥꯅꯤꯅ꯫ ꯅꯣꯏꯗꯤ ꯐꯔꯤꯅꯦ꯫ ꯑꯩꯗꯤꯅꯦ, ꯄꯥꯈꯪ ꯑꯗꯨꯃꯛ ꯑꯣꯏꯔꯤꯕꯁꯤꯡ꯫ ꯅꯣꯏꯗꯤ ꯅꯇꯨ ꯅꯆꯥꯒ ꯂꯩꯔꯤ ꯐꯔꯤꯅꯦ꯫ ꯑꯩꯗꯤ ꯄꯥꯈꯪ ꯑꯣꯏꯗꯨꯅ ꯍꯧꯖꯤꯛꯐꯥꯎ ꯂꯦꯜꯂꯤꯕꯁꯤꯅꯤ ꯆꯨꯛ ꯁꯥꯗꯅ꯫ ꯅꯨꯄꯤ ꯊꯤꯅꯤꯡꯂꯕꯁꯨ ꯁꯦ, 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 ꯁꯦ ꯌꯥꯎꯗꯅ ꯌꯥꯗꯦ꯫ ꯑꯗꯨꯅ ꯍꯟꯗꯛꯀꯤ ꯎꯐꯝꯁꯦ ꯃꯁꯤꯃ ꯌꯥꯟꯕ ꯂꯣꯏꯔꯦ ꯍꯥꯏꯔꯒꯅꯦ, ꯈꯤꯇꯪ ꯐꯪꯂꯛꯄ ꯁꯦꯜꯗꯨꯅ ꯅꯨꯄꯤ ꯑꯃ ꯍꯦꯛ ꯇꯥ ꯐꯥꯔ ꯈꯪꯅꯁꯜꯂꯒ ꯆꯦꯟꯁꯜꯂꯗꯧꯅꯤ꯫ ꯅꯨꯄꯤ ꯊꯤꯅꯤꯡꯉꯕꯅꯤꯅꯦ꯫ ꯏꯃꯥ ꯄꯥꯕꯅꯁꯨ ꯃꯇꯟ ꯇꯜꯂꯤ, ꯃꯃꯥꯟ ꯃꯃꯥꯟꯅꯕꯅ ꯁꯦꯜ ꯇꯥꯜꯂ ꯅꯨꯄꯤ ꯊꯤ ꯉꯥꯡꯕꯗ ꯂꯣꯏꯔꯕꯅꯤ꯫ ꯌꯨꯝꯗꯒ ꯂꯩ ꯉꯝꯕ ꯅꯠꯇꯦ꯫ ꯊꯥ ꯈꯔ ꯑꯁꯤ ꯂꯩꯕꯁꯦ ꯁꯤꯅꯕꯨ ꯆꯤꯛꯏꯗ꯫" ꯃꯍꯤꯛꯅ ꯑꯃꯨꯛ ꯍꯥꯏꯔꯛꯏ, "ꯑꯣ, ꯅꯣꯏꯕꯨꯗꯤ ꯐꯔꯤꯌꯦ꯫ ꯑꯩꯒꯤꯗꯤ ꯅꯨꯄꯤ ꯑꯃ ꯂꯩꯔꯝꯕꯗꯨꯁꯨ ꯃꯍꯥꯛ ꯆꯤꯟꯗꯕꯨ ꯄꯥꯅꯤꯡꯗꯦ꯫ ꯃꯋꯥ ꯑꯇꯣꯞꯄ ꯄꯥꯝꯗꯨꯅ ꯆꯦꯟꯈ꯭ꯔꯦꯗꯅ, ꯁꯦꯟꯖꯥꯎ ꯄꯥꯏꯕ ꯄꯥꯝꯗꯅ꯫ ꯍꯧꯖꯤꯛꯇꯤ ꯑꯩꯁꯨ ꯅꯨꯄꯤ ꯑꯇꯣꯞꯄ ꯊꯤꯅꯤꯡꯉꯗꯨꯉꯥꯏ, ꯑꯩꯁꯨ ꯃꯅꯥꯁꯤ ꯌꯥꯎꯗꯗꯅ ꯌꯥꯗ꯭ꯔꯤꯕꯁꯤꯅꯤ, ꯆꯤꯡꯁꯤꯗ ꯂꯦꯜꯂꯦꯗꯣ꯫" ꯆꯤꯡꯂꯦꯟꯅ ꯅꯣꯛ ꯅꯣꯛꯇꯅ ꯍꯥꯏꯔꯛꯂꯤ, "ꯅꯈꯣꯏ ꯃꯔꯤꯗꯤ ꯅꯔꯥꯏꯕꯛ ꯑꯣꯟꯊꯣꯛꯅ ꯊꯤꯔꯤꯅꯦ ꯍꯥ? ꯍꯥ? ꯑꯩꯒꯤꯗꯤ ꯅꯨꯄꯤ ꯑꯅꯤꯅꯦ ꯍꯥ, ꯌꯨꯝꯗ ꯂꯩꯍꯧꯔꯤꯁꯦ꯫ ꯏꯆꯥꯁꯨ ꯇꯔꯨꯛꯅꯤ ꯄꯣꯛꯊꯣꯛꯂꯤꯁꯦ꯫ ꯂꯩꯇ ꯂꯥꯏꯔ ꯌꯦꯡꯗꯨꯅ ꯂꯥꯡꯄꯩꯁꯤꯗ ꯂꯥꯛꯂꯤꯕꯁꯤꯅꯤꯅꯦ꯫ ꯏꯇꯥꯎ ꯆꯤꯡꯂꯦꯟ, ꯅꯪꯅ ꯅꯔꯥꯏꯕꯛ ꯏꯐ ꯍꯦꯛ ꯐꯩ ꯍꯩ꯫ ꯅꯪꯅ ꯅꯔꯥꯏꯕꯛ ꯐꯔꯦꯀꯣ꯫" ꯃꯆꯤꯜ ꯑꯗꯨꯗ ꯉꯥꯡꯂꯗꯅ ꯍꯤꯗꯥꯛ ꯊꯛꯅ ꯊꯛꯅ ꯋꯥ ꯉꯥꯡꯅꯔꯤ, ꯋꯥꯔꯤ ꯁꯥꯟꯅꯔꯤ꯫ ꯍꯤꯗꯥꯛ ꯊꯛꯄ ꯍꯥꯏꯔꯦꯗꯅ, ꯑꯃꯅ ꯉꯥꯡꯕ, ꯑꯃꯅ ꯌꯩꯊꯠꯅ, ꯑꯃꯅ ꯉꯥꯡꯕ, ꯑꯃꯅ ꯃꯔꯩ ꯇꯧꯅ ꯑꯗꯨꯃꯛ ꯂꯩꯅꯕ ꯉꯥꯛꯇꯅꯤ꯫ ꯅꯨꯃꯤꯗꯥꯡꯒꯤ ꯊꯦꯡꯖꯤꯜꯂꯛꯂꯤꯕ ꯃꯈꯩ ꯃꯈꯣꯏꯅ ꯎ ꯌꯥꯜꯂꯤꯕ ꯎꯀꯣꯟ ꯑꯗꯨꯗ ꯑꯗꯨꯃꯛ ꯍꯤꯗꯥꯛꯇꯣ ꯊꯛꯅ ꯊꯛꯅ ꯃꯁꯤ ꯃꯁꯤꯗ ꯎꯏꯕꯣ ꯍꯤꯞꯄꯣ ꯂꯣꯡꯕ ꯇꯧꯔꯒ ꯄꯣꯊꯥꯅꯈ꯭ꯔꯦ꯫ ꯃꯊꯪꯒꯤ ꯑꯌꯨꯛ ꯌꯦꯟꯗꯥ ꯑꯉꯟꯕꯗꯅꯤ꯫ ꯅꯥꯀꯜ ꯑꯃꯔꯣꯝꯗꯅ ꯔꯥꯅꯤ ꯉꯁꯤꯗꯤ ꯃꯃꯥꯅ ꯍꯦꯛꯇ ꯂꯥꯛꯆꯤꯡ ꯆꯤꯡꯊꯣꯛꯇꯅ ꯄꯨꯡ 7:30ꯗ ꯍꯧꯒꯠꯂꯤ꯫ ꯉꯔꯥꯡ ꯅꯍꯥꯟꯗꯒꯤꯅꯤ ꯃꯃꯥꯅ ꯍꯟꯗꯛ ꯃꯔꯛ ꯉꯟꯅ ꯍꯧꯒꯠꯅꯕ ꯁꯞꯇ꯭ꯔ ꯇꯧꯔꯛꯂꯤꯕꯁꯤ꯫ ꯔꯥꯅꯤ ꯃꯃꯤꯠ ꯎꯏꯔꯨꯝ ꯎꯏꯔꯨꯝ ꯍꯧꯒꯠꯂꯛꯂꯦ ꯍꯥꯏꯔꯒ ꯃꯆꯤꯜ ꯃꯌꯥ ꯁꯦꯡꯗꯣꯛꯂꯦ꯫ ꯆꯨꯝꯅꯒ ꯍꯧꯒꯠꯂꯒ ꯊꯕꯛ ꯏꯪꯈꯥꯡꯒ ꯇꯧꯕ ꯅꯠꯇꯦꯀꯣ, ꯃꯪꯒꯣꯜ ꯃꯆꯤꯗ ꯊꯥꯔꯤꯕ ꯐꯤꯗꯥ ꯑꯃꯗ ꯐꯝꯂꯦ ꯍꯥꯏꯔꯒ ꯑꯃꯨꯛ ꯎꯏꯗꯨꯅꯇ ꯂꯩ꯫ ꯃꯃꯥꯅ ꯀꯦꯅꯅꯕ ꯃꯆꯥꯛꯁꯤꯡꯗꯨ ꯄꯨꯊꯣꯔꯛꯂꯒ "ꯏꯕꯦꯝꯃ" ꯍꯥꯏꯅ ꯈꯨꯄꯥꯛꯅ ꯊꯥꯔꯒ ꯃꯆꯥꯅꯨꯄꯤꯗꯨ ꯃꯃꯤꯠ ꯁꯤꯡꯍꯜꯂꯤ꯫ ꯑꯗꯨꯒ ꯃꯃꯥꯅ ꯀꯦꯔꯤ꯫ "ꯏꯃꯥ, ꯀꯔꯤꯒꯤꯅꯣ ꯏꯃꯥꯅ ꯍꯟꯗꯛ ꯇꯧꯔꯤꯕꯁꯤꯕꯣ? ꯑꯩꯕꯨ ꯌꯥꯝꯅ ꯀꯦꯍꯟꯅꯤꯡꯉꯤꯕꯁꯤ ꯀꯔꯤꯒꯤꯅꯣ ꯍꯥꯏꯕꯅꯤꯗ꯫ ꯁꯦ, ꯑꯩ ꯍꯩꯅꯗꯦ꯫ ꯅꯣꯏꯒꯤ ꯄꯥꯎꯗꯔꯗꯣ, ꯐꯥꯎꯟꯗꯦꯁꯟ ꯃꯅꯝꯗꯣ ꯌꯥꯝꯅ ꯅꯝꯊꯤꯁꯦ꯫ ꯑꯁ꯭ꯋꯥꯏꯗ ꯂꯪꯊꯣꯛꯀꯆꯣ꯫ ꯑꯩꯈꯣꯏꯗꯤ ꯀꯦꯔꯁꯨ ꯀꯦꯗ꯭ꯔꯁꯨ ꯐꯖꯔ ꯂꯩꯔꯕꯅꯤ, ꯏꯃꯥ꯫" "ꯍꯩ, ꯂꯨꯋꯥꯎꯕꯤ, ꯐꯨꯋꯥꯎꯅꯕꯤ! ꯃꯤꯒꯤ ꯀꯦꯅꯅꯕ ꯄꯥꯎꯗꯔ ꯃꯅꯝ, ꯐꯥꯎꯟꯗꯦꯁꯟ ꯃꯅꯝꯁꯤꯕꯨ ꯅꯝꯊꯤ ꯍꯥꯏꯅꯦ? ꯅꯪꯕꯨ ꯅꯌꯨꯝ ꯄꯥꯟ ꯈꯪꯉꯔꯣꯏꯅꯦ, ꯀꯩꯗꯧꯔꯒꯦ? ꯏꯕꯦꯝꯃ, ꯅꯪꯕꯨ ꯑꯐ꯭ꯔꯤꯀꯥꯗꯔ ꯀꯩꯅꯣ ꯄꯣꯛꯑꯝꯕ ꯌꯥꯗ꯭ꯔꯣ? ꯃꯤ ꯃꯃꯥꯟ ꯃꯃꯥꯟꯅꯕꯤꯁꯤꯡꯅ ꯅꯣꯡꯉꯥꯜꯂꯛꯄꯗꯒꯤ ꯀꯦꯗꯣꯏꯒꯤ, ꯑꯍꯤꯡ ꯍꯧꯒꯠꯂꯒ ꯀꯦꯗꯣꯏꯗ ꯇꯧꯅꯔꯒ ꯂꯩ꯫ ꯅꯪꯅꯀꯣ, ꯅꯪ ꯑꯃ ꯏꯆꯥꯅꯨꯄꯤ ꯑꯣꯏꯅ ꯐꯪꯖꯕꯁꯦ ꯑꯩꯗꯗꯤ, ꯑꯩꯗꯗꯤ" ꯍꯥꯏꯅ ꯃꯔꯥꯏꯕꯛꯇꯨꯅ ꯈꯨꯇꯨꯝꯅ ꯁꯨꯔꯤ꯫ ꯔꯥꯅꯤ ꯍꯥꯏꯁꯨ ꯍꯥꯏꯕꯅꯤ, ꯃꯍꯥꯛ ꯅꯣꯡꯃꯇ ꯀꯦꯕ ꯍꯥꯏꯕꯁꯤ ꯀꯔꯤꯅꯣ ꯈꯪꯖꯗꯦ꯫ ꯃꯁꯝꯗꯤ ꯐꯅꯌꯥꯝ ꯁꯥꯡꯉꯤ, ꯆꯞ ꯆꯞ ꯇꯤꯡꯉꯤ ꯃꯁꯝ꯫ ꯃꯁꯛꯁꯨ ꯀꯦꯗ꯭ꯔꯃꯛꯁꯨ ꯑꯗꯨꯃꯛ ꯃꯔꯥꯁꯤ ꯂꯩꯅ ꯐꯖꯕꯤ꯫ ꯑꯗꯨꯕꯨ ꯃꯃꯥꯅ ꯃꯌꯨꯝ ꯄꯥꯟꯕꯒꯤ ꯃꯇꯝꯗꯤ ꯌꯧꯁꯤꯜꯂꯛꯂꯦ, ꯅꯤꯄꯥ ꯅꯍꯥ ꯀꯣꯏꯒꯅꯤ ꯂꯥꯡꯒꯅꯤ ꯈꯪꯗ, ꯇꯨꯝꯗꯅꯇ ꯆꯥꯗꯅꯇ ꯌꯨꯝꯗꯒꯤ ꯍꯦꯟꯗꯣꯛꯇꯨꯅ ꯂꯩꯕꯁꯤꯗ ꯄꯥꯈꯠꯂꯗꯨꯅ ꯉꯁꯤꯗꯤ ꯀꯦꯔꯦ ꯍꯥꯏꯔꯒ ꯃꯅꯦꯍꯣꯏ ꯆꯠꯄꯗ ꯄꯨꯕꯤꯒꯦꯗꯅ ꯉꯁꯥꯏꯗꯒꯤ ꯃꯃꯥ ꯑꯁꯤꯅ ꯁꯞꯇ꯭ꯔ ꯇꯧꯔꯤꯕꯁꯤꯅꯤ꯫ ꯅꯝꯐꯨꯗ ꯃꯃꯥꯅ ꯉꯝꯗꯅ ꯐꯥꯎꯟꯗꯦꯁꯟꯒ ꯊꯥꯕꯤꯗꯅ ꯅꯨꯄꯤꯁꯤꯡꯒꯤ ꯍꯧꯅꯕꯤ ꯀꯦꯕꯤ ꯈꯣꯠꯄꯤꯗꯣ ꯄꯨꯡꯖꯥꯃꯨꯛꯀ ꯆꯪꯅ ꯍꯣꯠꯅꯕꯤꯔꯤꯗꯣ꯫ ꯄꯨꯡꯂꯣꯏ ꯂꯣꯏꯕꯒ, "ꯁꯦ, ꯃꯤꯡꯁꯦꯜꯁꯤ ꯌꯦꯡꯉꯨ" ꯍꯥꯏꯗꯅ ꯃꯤꯡꯁꯦꯜ ꯄꯤꯁꯟꯕꯒ, "ꯏꯃꯥ" ꯍꯥꯏꯗꯅ ꯃꯍꯥꯛꯇꯤ ꯈꯪꯕꯣꯏ ꯀꯩꯕꯣꯏ ꯃꯤꯡꯁꯦꯜ ꯄꯣꯞ ꯂꯥꯎꯅ ꯂꯩꯃꯥꯏꯗ ꯊꯥꯗꯔꯒ ꯀꯥꯏꯔꯦꯗꯣ꯫ ꯃꯁꯤꯒꯤ ꯑꯉꯥꯡꯁꯤ ꯃꯉꯥꯡꯅꯅꯕ ꯍꯣꯠꯅꯕꯗ ꯑꯩꯗꯤꯀꯣ, ꯑꯩꯗꯤ ꯍꯥꯏꯔꯤꯕꯁꯤꯅꯤ, ꯅꯣꯡꯃꯇ ꯐꯥꯎꯕꯁꯦ ꯃꯄꯨꯟꯁꯤꯗ ꯀꯦꯕ ꯍꯥꯏꯕꯁꯦ ꯈꯪꯗ꯭ꯔꯕꯅꯤ ꯍꯥꯏꯕꯅꯤ, ꯅꯨꯄꯤ ꯑꯃ ꯑꯣꯏꯕꯒꯤ ꯀꯦꯅꯝ ꯅꯝꯅꯤꯒ ꯈꯪꯗ꯭ꯔꯕꯅꯤ ꯍꯥꯏꯕꯅꯤ ꯃꯁꯤ" ꯍꯥꯏꯗꯨꯅ ꯃꯃꯥꯗꯨꯅ ꯁꯞꯇ ꯇꯧꯔꯤ, ꯃꯅꯥꯗꯣ ꯄꯥꯏꯔꯤ꯫ ꯔꯥꯅꯤꯅ, "ꯉꯥꯏꯈꯣ ꯏꯃꯥ꯫" "ꯀꯩꯗꯧꯔꯦ? ꯑꯃꯨꯛ ꯇꯞꯊꯔꯛꯑꯗꯤ? ꯃꯤꯡꯁꯦꯜ ꯊꯨꯡꯉꯩ ꯊꯨꯒꯥꯏꯔꯒ꯫ ꯃꯤꯡꯁꯦꯜ ꯀꯌꯥꯗꯤ ꯁꯨꯔꯦ, ꯅꯄꯥꯅ ꯑꯃꯨꯛ ꯊꯨꯒꯥꯏ, ꯅꯪꯅ ꯑꯃꯨꯛ ꯊꯨꯒꯥꯏ ꯇꯧꯔꯤꯕꯁꯦ?" "ꯏꯃꯥ, ꯉꯥꯏꯈꯨꯑꯣ꯫ ꯁꯤꯕꯨ ꯑꯩꯅ ꯊꯨꯒꯥꯏꯒꯦꯅ ꯊꯨꯒꯥꯏꯕ꯭ꯔꯣ?" ꯇꯥꯔꯒ ꯀꯥꯏꯔꯤꯕ ꯃꯤꯡꯁꯦꯜ ꯃꯆꯦꯠ ꯑꯃ ꯂꯧꯈꯠꯂꯦ ꯍꯥꯏꯔꯒ ꯌꯦꯡꯂꯤ꯫ "ꯋꯥ, ꯋꯥꯎ, ꯏꯃꯥ, ꯑꯩꯕꯨ ꯑꯁꯨꯝꯅ ꯍꯦꯛ ꯐꯖꯕ꯭ꯔꯅꯤ?" "ꯇꯧꯔꯤꯁꯤ ꯌꯦꯡꯉꯨꯅꯦ, ꯍꯩ ꯁꯛꯇꯥ ꯊꯤ꯫ ꯑꯗꯨꯃꯛ ꯇꯥꯅꯕ ꯅꯠꯇ꯭ꯔ ꯉꯁꯥꯏꯗꯒꯤ ꯑꯩꯅ ꯂꯥꯛꯅꯗꯅ ꯉꯥꯡꯅꯔꯤꯕꯁꯦ? ꯅꯁꯛ ꯐꯖꯅꯕ ꯀꯦꯌꯨ ꯍꯥꯏꯔꯕꯁꯨ ꯅꯝꯐꯨꯗ ꯆꯤꯡꯊꯣꯛꯍꯜꯂꯤ꯫ ꯑꯁ, ꯏꯃꯥ, ꯀꯃꯥꯏꯅ ꯇꯧꯅꯤ ꯁꯤꯗꯤ? ꯌꯥꯝ ꯐꯖꯩꯌꯦ ꯁꯤꯗꯤ, ꯏꯃꯥ꯫ ꯑꯁꯤꯕꯨ ꯑꯩꯔꯅꯦ ꯑꯁꯦꯡꯕ?" ꯃꯃꯥꯏꯗꯣ ꯃꯤꯡꯁꯦꯜ ꯃꯆꯦꯠ ꯑꯗꯨꯗ ꯍꯥꯏ ꯍꯥꯏꯗꯅ ꯌꯦꯡꯉꯤ꯫ ꯃꯗꯨꯗꯒꯤ ꯃꯃꯥꯅ ꯈꯨꯗꯛꯇ ꯃꯐꯤ ꯍꯣꯡꯗꯣꯛꯍꯜꯂꯒ ꯃꯅꯦꯍꯣꯏꯗ ꯄꯨꯗꯨꯅ ꯆꯠꯈ꯭ꯔꯦ꯫ ꯅꯥꯀꯜ ꯑꯃꯔꯣꯝꯗꯅ ꯀꯝꯗꯧꯔꯤꯕ? ꯑꯌꯨꯛꯀꯤ ꯅꯨꯡꯁꯥꯅꯒ ꯁꯥꯒꯠꯂꯛꯂꯕ ꯄꯨꯡ 9ꯒ ꯇꯥꯁꯤꯜꯂꯛꯂꯕ ꯃꯇꯝ ꯑꯁꯤꯗ ꯁꯟꯙ꯭ꯌꯥ ꯃꯀꯣꯛ ꯏꯆꯥꯎ ꯆꯥꯎꯈꯩ ꯃꯪꯒꯣꯜ ꯎꯈꯣꯛꯇꯦꯅ ꯉꯥꯔꯒ ꯂꯩ꯫ ꯏꯟꯈꯠꯂꯛꯂꯤꯕꯤ ꯂꯩꯁꯥ ꯃꯆꯥ ꯃꯍꯥꯛꯅ ꯑꯍꯜ ꯍꯅꯨ ꯍꯅꯥꯒꯨꯝꯅ ꯃꯊꯥ ꯁꯥꯗꯨꯅꯇ ꯂꯩꯔꯤ꯫ ꯃꯧꯄꯥ ꯅꯤꯄꯥꯗꯨꯅ, "ꯏꯆꯦ, ꯏꯆꯦ꯫" "ꯏꯇꯣꯝꯕ, ꯀꯩꯗꯧꯔꯦ?" ꯃꯧꯄꯥ ꯅꯤꯄꯥꯅ ꯆꯥꯛ ꯆꯥꯅꯤꯡꯉꯦ, ꯆꯥꯛ ꯂꯥꯝꯃꯦ ꯍꯥꯏꯔꯛꯀꯅꯤ ꯈꯟꯕꯗ ꯃꯍꯥꯛꯇꯤ ꯄꯥꯈꯠꯂꯕꯅꯤ꯫ "ꯏꯆꯦ, ꯍꯧꯖꯤꯛꯀꯤꯗꯤꯅꯦ, ꯑꯩ ꯏꯁꯤꯡꯗꯣ ꯆꯥꯏꯁꯦꯟ ꯑꯃ ꯄꯤꯛ ꯊꯟꯅ ꯊꯛꯑꯦ ꯇꯨ, ꯑꯩ ꯄꯨꯛꯁꯤ ꯌꯦꯡꯉꯨ꯫" ꯐꯨꯔꯤꯠꯇꯣ ꯍꯥꯏꯒꯠꯂꯒ ꯃꯕꯨꯛ ꯏꯀꯪ ꯀꯪꯂꯤꯕꯗꯣ ꯌꯦꯡꯍꯜꯂꯤ ꯃꯕꯨꯛꯀ ꯅꯥꯟꯅ꯫ ꯁꯟꯙ꯭ꯌꯥꯅ ꯃꯧꯄꯥ ꯅꯤꯄꯥꯒꯤ ꯃꯕꯨꯛꯇꯣ ꯄꯥꯏꯔꯒ, "ꯏꯇꯣꯝꯕ, ꯅꯪꯗꯤ ꯀꯔꯤꯒꯤ ꯏꯁꯤꯡ ꯑꯗꯨꯛ ꯌꯥꯝꯅ ꯊꯛꯆꯤꯜꯂꯤꯕꯗꯤ?" "ꯏꯆꯦ, ꯑꯩ ꯆꯥꯛ ꯌꯥꯝꯅ ꯂꯥꯝꯃꯤ, ꯑꯗꯣ ꯏꯆꯦꯅ ꯆꯥꯛꯇꯤ ꯊꯣꯡꯕꯤꯗꯦ꯫ ꯑꯩ ꯏꯆꯦꯗ ꯆꯥꯛ ꯊꯣꯡꯉꯨ ꯍꯥꯏꯕꯗꯣ ꯏꯆꯦꯅ ꯐꯨꯕꯤꯔꯛꯀꯗ꯭ꯔꯥ ꯆꯩꯕꯤꯔꯛꯀꯗ꯭ꯔꯥ ꯄꯥꯈꯠꯂꯤ꯫ ꯑꯗꯣ ꯏꯆꯦ, ꯑꯩ ꯃꯍꯩ ꯇꯝꯐꯝ ꯁꯪꯗ ꯆꯠꯂꯒꯦ꯫ ꯍꯣꯔꯦꯟ ꯍꯜꯂꯛꯄꯗꯅꯦ ꯏꯆꯦ, ꯑꯩꯒꯤ ꯆꯥꯛ ꯁꯔꯨꯛ ꯈꯥꯛꯑꯝꯃꯨꯀꯣ꯫ ꯑꯩ ꯉꯟꯇꯥꯅ ꯍꯜꯂꯛꯇꯣꯏꯅꯤ꯫ ꯍꯧ ꯊꯥꯗꯅ ꯆꯦꯜꯂꯛꯇꯣꯏꯅꯤ ꯃꯌꯥꯝ ꯃꯃꯥꯡ ꯊꯪꯅ꯫" ꯃꯃꯤꯠꯇꯒꯤ ꯃꯄꯤ ꯇꯥꯒꯗꯕ ꯈꯛꯇ ꯉꯥꯏ꯫ ꯃꯃꯥꯏ ꯐꯠ ꯂꯩꯊꯣꯛꯂꯒ ꯃꯄꯤꯗꯨ ꯇꯩꯊꯣꯛꯆꯔꯤ ꯁꯟꯙ꯭ꯌꯥ꯫ "ꯏꯕꯨꯡꯉꯣ, ꯏꯆꯦꯅꯦ, ꯅꯪꯒꯤ ꯍꯣꯔꯦꯟ ꯁꯣꯏꯗꯅ ꯆꯥꯛ ꯁꯔꯨꯛ ꯊꯝꯃꯝꯒꯦ꯫ ꯆꯠꯂꯣꯀꯣ ꯏꯕꯨꯡꯉꯣ꯫" "ꯍꯣꯏ ꯏꯆꯦ, ꯑꯩ ꯆꯠꯂꯒꯦ꯫ ꯑꯁ, ꯃꯤ ꯂꯣꯏ ꯆꯠꯅꯔꯝꯂꯅꯤ ꯇꯧꯔꯤꯁꯦ꯫ ꯑꯩꯗꯤ ꯂꯧꯕꯨꯛ ꯐꯥꯎꯔꯒ ꯆꯦꯟꯈ꯭ꯔꯒꯦ꯫" ꯄꯔꯞ ꯄꯔꯞ ꯈꯣꯡꯒ꯭ꯔꯥꯎ ꯑꯄꯩꯕ ꯃꯊꯨꯟꯒꯤ ꯏꯍꯣ ꯍꯣꯗꯨꯃ ꯁꯦꯠꯂꯤ ꯍꯥꯏꯔꯒ ꯐꯦꯅꯥꯠꯇꯨꯁꯨ ꯆꯍꯤ ꯀꯨꯝ ꯆꯨꯞꯄ ꯇꯣꯡꯕꯒꯤ ꯄꯨꯡꯂꯣꯏ ꯂꯣꯏꯔꯕꯅꯤ꯫ ꯃꯅꯞꯀ ꯊꯨꯠ ꯊꯨꯠ ꯆꯤꯡꯈꯠꯄ ꯃꯈꯩ ꯐꯨꯔꯤꯠ ꯑꯀꯧꯕ ꯈꯨꯗꯥꯡ ꯀꯛꯄꯤꯗꯨꯝ ꯂꯤꯠꯂꯒ ꯃꯕꯨꯛꯀ ꯇꯍꯤ ꯇꯍꯤ ꯏꯁꯤꯡ ꯃꯌꯥꯝꯗꯨꯅ ꯂꯩꯊꯣꯛꯅ ꯆꯠꯈ꯭ꯔꯦꯗꯣ ꯑꯉꯥꯡ ꯏꯇꯣꯝꯕ꯫ ꯁꯟꯙ꯭ꯌꯥ ꯋꯥꯈꯜꯅ ꯃꯪꯗꯨꯅ ꯂꯩꯔꯤ꯫ "ꯑꯩꯕꯨ ꯀꯔꯤꯅꯣ ꯇꯧꯗꯣꯏꯁꯤꯕꯣ? ꯏꯄ꯭ꯋꯥ ꯅꯤꯄꯥꯁꯤꯒꯤꯗꯃꯛꯇ ꯆꯔꯥ ꯅꯣꯡꯗꯝꯒꯗꯕꯁꯨ ꯈꯨꯠꯇ ꯁꯦꯜ ꯑꯃꯠꯇꯁꯨ ꯂꯩꯇꯦ꯫ ꯁꯦꯡꯐꯨꯗꯁꯨ ꯆꯦꯡ ꯃꯔꯨ ꯑꯃꯠꯇ ꯄꯛꯍꯧꯗ꯭ꯔꯦ꯫ ꯑꯋꯥꯡꯒꯤ ꯏꯅꯦ ꯍꯣꯏ, ꯃꯈꯥꯒꯤ ꯏꯗꯣꯝꯆꯥ ꯍꯣꯏꯗ ꯍꯪꯂꯕꯁꯨ ꯊꯕꯛ ꯏꯪꯈꯥꯡ ꯑꯃꯠꯇ ꯂꯩꯇ꯭ꯔꯦ ꯍꯥꯏ꯫ ꯆꯦꯡ ꯄꯨꯒꯦꯗꯅ ꯍꯥꯏꯔꯕꯁꯨ ꯆꯦꯡ ꯂꯩꯇꯦ ꯍꯥꯏꯗꯅ ꯇꯥꯊꯤ ꯇꯥꯊꯤ ꯆꯩꯕꯤꯔꯛꯏ꯫ ꯀꯅꯥꯒꯨꯝꯕ ꯃꯤꯑꯣꯏ ꯑꯃꯅ ꯄꯨꯛꯆꯦꯜ ꯆꯥꯎꯔꯦ ꯍꯥꯏꯗꯨꯅ ꯅꯣꯡ ꯐꯥꯗꯣꯛ ꯃꯇꯦꯡ ꯄꯥꯡꯕꯗꯤ ꯍꯧꯅꯁꯥꯅꯤ꯫ ꯅꯨꯡꯇꯤ ꯆꯥꯒꯤ ꯄꯨꯛꯆꯥꯛ ꯊꯥꯛꯎ, ꯄꯨꯛꯆꯥꯛ ꯇꯥꯟꯕꯤꯌꯨ ꯍꯥꯏꯔꯕꯗꯤ ꯏꯃꯥ ꯏꯄꯥ ꯅꯠꯇꯅ ꯀꯅꯥꯅꯕꯨ ꯌꯥꯕꯤꯒꯅꯤ? ꯑꯩ ꯏꯄꯥ ꯅꯤꯄꯥꯁꯤꯕꯨ ꯍꯣꯔꯦꯟ ꯀꯔꯤ ꯄꯤꯖꯒꯗꯧꯔꯤꯕꯅꯣ?" ꯅꯣꯟꯊꯔꯒ ꯍꯤꯛꯅ ꯍꯤꯛꯅ ꯀꯞꯂꯤ ꯁꯟꯙ꯭ꯌꯥ꯫ ꯉꯥꯏꯍꯥꯛꯀꯤ ꯃꯤꯀꯨꯞꯇ ꯃꯅꯥꯀꯣꯡꯗ ꯀꯔꯤꯒꯨꯝꯕ ꯑꯃ ꯇꯥꯔꯛꯏ꯫ ꯁꯟꯒꯤ ꯃꯉꯛꯁꯝꯗ ꯁꯤꯕ ꯁꯔꯤꯛ ꯀ꯭ꯔꯣꯡ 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 ꯍꯥꯏꯗꯨꯅ ꯂꯥꯎꯔꯒ ꯃꯈꯣꯏꯒꯤ ꯊꯣꯡꯒꯥꯜ ꯃꯄꯥꯗꯨ ꯂꯥꯟꯅ ꯃꯈꯥ ꯊꯪꯕꯗ ꯁꯟ ꯀꯥꯡꯄꯣꯠꯁꯤꯡꯅ ꯍꯣꯏꯔꯒ ꯆꯠꯈ꯭ꯔꯤꯕꯗꯨ ꯎꯏ꯫ ꯃꯈꯥ ꯊꯪꯕꯗ ꯁꯟ ꯒꯥꯔꯤꯁꯤꯡꯅ ꯍꯣꯏꯔꯒ ꯅꯤꯄꯥ ꯑꯃꯅ ꯆꯠꯈ꯭ꯔꯤꯕꯗꯨ ꯎꯏ꯫ ꯐꯠ ꯂꯥꯎꯅ ꯌꯦꯡꯈꯠꯄꯗ ꯎꯔꯤ, ꯁꯟ ꯒꯥꯔꯤꯗꯨꯒꯤ ꯃꯊꯛꯇ ꯁꯤꯡꯖꯥ ꯁꯤꯡꯒꯪ ꯀꯌꯥ ꯄꯨꯔꯒ ꯆꯠꯈ꯭ꯔꯤꯕꯗꯣ꯫ ꯁꯟꯙ꯭ꯌꯥ ꯋꯥꯈꯜ ꯑꯃ ꯈꯪꯂꯥꯛ ꯂꯥꯛꯏ꯫ ꯆꯨꯝꯃꯤ, ꯑꯩꯗꯤ ꯅꯍꯥꯟ ꯃꯈꯩ ꯋꯥꯈꯜꯕꯨ ꯑꯣꯏꯔꯨꯗꯦ꯫ ꯑꯩꯈꯣꯏꯒꯤ ꯃꯅꯤꯡꯁꯤꯡ ꯑꯁꯤꯗ ꯁꯤꯡ ꯆꯜꯂꯦ ꯍꯥꯏꯔꯒ ꯁꯤꯡ ꯌꯣꯜꯂꯒꯦ꯫ ꯁꯤꯡ ꯌꯣꯜꯂꯕꯗꯤ ꯁꯨꯡꯁꯣꯏ ꯁꯣꯏꯗꯅ ꯁꯤꯡ ꯆꯔꯥ ꯋꯥꯟꯕ ꯐꯪꯂꯒꯅꯤ꯫ ꯑꯩꯁꯦ ꯀꯌꯥꯗ ꯄꯪꯂꯨꯔꯤꯕꯅꯣ? ꯅꯨꯡꯇꯤ ꯆꯥꯒꯤ ꯁꯤꯡ ꯌꯣꯜꯂꯒ ꯁꯦꯜ ꯇꯥꯜꯂꯒꯦ꯫ ꯏꯄꯥ ꯅꯤꯄꯥꯒꯤ ꯄꯨꯛ ꯅꯨꯡꯇꯤ ꯆꯥꯒꯤ ꯊꯜꯍꯟꯕ ꯑꯩ ꯉꯝꯂꯒꯅꯤ꯫ ꯃꯄꯤꯗꯨ ꯐꯠ ꯇꯩꯊꯣꯛꯂꯤ ꯍꯥꯏꯔꯒ ꯆꯥꯛꯈꯨꯝꯗ ꯆꯪꯁꯤꯜꯂꯒ ꯃꯍꯥꯛꯁꯨ ꯏꯁꯤꯡ ꯈꯔ ꯑꯔꯥꯝ ꯈꯧꯔꯥꯡꯕꯗꯨ ꯀꯣꯛꯅꯕꯒꯤꯗꯃꯛꯇ ꯊꯛꯆꯟꯈ꯭ꯔꯦ꯫ ꯃꯃꯥꯅ ꯊꯝꯕꯤꯔꯝꯕ ꯐꯅꯦꯛ ꯈꯣꯡꯒ꯭ꯔꯥꯏꯗꯨꯃ ꯁꯦꯠꯂꯤ꯫ ꯃꯄꯥꯅ ꯊꯝꯕꯤꯔꯝꯕ ꯈꯨꯗꯩ ꯏꯄꯠ ꯄꯠꯂꯕ ꯑꯃꯝꯕꯗꯨꯃ ꯈ꯭ꯋꯥꯡꯁꯦꯠ ꯑꯣꯏꯅ ꯁꯦꯠꯆꯤꯟꯈ꯭ꯔꯦ꯫ ꯑꯗꯨꯒ ꯃꯍꯥꯛ ꯃꯈ꯭ꯋꯥꯡꯗ ꯊꯥꯡ ꯀꯝꯊꯤ ꯃꯆꯥ ꯑꯃ ꯌꯦꯞꯂꯦ ꯍꯥꯏꯔꯒ ꯆꯤꯡ ꯃꯥꯏꯀꯩ ꯇꯝꯈꯤꯔꯝꯃꯤ꯫ ꯃꯈꯣꯡꯗ ꯐꯤꯅꯥꯠ ꯑꯃꯠꯇ ꯂꯣꯏꯅꯕ ꯅꯠꯇꯦꯗꯣ ꯁꯟꯙ꯭ꯌꯥ꯫ ꯅꯥꯀꯜ ꯑꯃꯔꯣꯝꯗꯅ ꯀꯝꯗꯧꯔꯤ? ꯆꯤꯡ ꯑꯗꯨꯗꯅ ꯈꯤꯡꯕ ꯅꯥꯎꯇꯦ ꯕꯣꯏꯅꯥꯎ, ꯃꯍꯤꯛ, ꯆꯤꯡꯂꯦꯟ ꯃꯈꯣꯏ ꯃꯉꯥ ꯑꯗꯨꯗꯤ ꯁꯤꯡ ꯌꯥꯟꯗꯨꯅ ꯂꯥꯎꯅ ꯂꯥꯎꯅꯗꯨꯅ ꯋꯥꯔꯤ ꯁꯥꯔꯒ ꯂꯩꯔꯤ꯫ ꯕꯣꯏꯅꯥꯎ, ꯅꯪ ꯑꯗꯨꯒꯤ ꯎꯗꯣ ꯀꯌꯥꯝ ꯋꯥꯠꯂꯤꯒꯦꯅꯦ ꯇꯨꯞꯀꯗꯕ? ꯑꯩꯒꯤ ꯁꯤꯒꯤꯗꯤ ꯑꯥ ꯃꯇꯣꯟꯗ ꯂꯧꯁꯤꯟꯅꯔꯒ ꯂꯩꯔꯤ꯫ ꯏꯊꯟꯇ ꯌꯥꯟꯕꯁꯤ ꯌꯥꯔꯣꯏꯗꯧꯔꯤꯅꯦ꯫ ꯑꯣ, ꯁꯤ ꯂꯣꯏꯔꯒ ꯂꯥꯛꯂꯒꯦ, ꯄꯨꯟꯅ ꯌꯥꯟꯃꯤꯟꯅꯁꯦ꯫ ꯉꯁꯤꯒꯤꯗꯤ ꯃꯈꯣꯏꯒꯤ ꯎ ꯂꯧꯕ ꯂꯥꯛꯀꯗꯕꯗꯣ ꯍꯣꯔꯦꯟ ꯈꯔ ꯊꯦꯡꯂꯛꯀꯅꯤ ꯍꯥꯏꯕꯅꯤꯅꯦ꯫ ꯌꯥꯆꯪꯂꯛꯄ ꯑꯗꯨꯋꯥꯏꯗ ꯇꯥꯒꯅꯤ ꯍꯥꯏꯕꯅꯤ꯫ ꯑꯗꯨꯅ ꯈꯔ ꯇꯞꯅ ꯇꯞꯅ ꯌꯥꯜꯂꯁꯨ ꯌꯥꯅꯤꯗ꯫ ꯑꯗꯨꯒꯤꯗꯤ ꯀꯔꯤꯁꯨ ꯈꯜꯂꯨꯅꯨꯗ꯫ ꯑꯗꯨꯕꯨꯗꯤ ꯆꯨꯝꯕ꯫ ꯑꯗꯣ ꯏꯇꯥꯎ ꯕꯣꯏꯅꯥꯎ, ꯁꯤꯡꯁꯦ, ꯎꯁꯦ ꯌꯥꯜꯂꯦ ꯍꯥꯏꯔꯒ ꯁꯍꯔ ꯇꯝꯅ ꯃꯈꯣꯏꯒꯤ ꯆꯥꯎꯔꯕ ꯒꯥꯔꯤꯗꯨꯗ ꯆꯤꯡꯂꯒ ꯄꯨꯔꯒ ꯆꯠꯈꯤꯗꯧꯔꯤꯕꯅꯤꯗꯣ꯫ ꯈꯨꯜ ꯑꯁꯤꯒꯤ ꯑꯣꯏꯖꯒꯗꯧꯕ ꯑꯃꯠꯇ ꯅꯠꯇꯦ ꯍꯥꯏꯔꯤꯕ꯫ ꯑꯣ, ꯑꯗꯨꯕꯨꯗꯤ ꯑꯩꯈꯣꯏꯁꯨ ꯈꯨꯠꯁꯨꯃꯟ ꯐꯪꯂꯤꯕꯗꯨꯗꯤ꯫ ꯂꯥꯎꯅ ꯂꯥꯎꯅꯗꯅ ꯃꯈꯣꯏ ꯃꯁꯦꯟ ꯉꯥꯡꯅꯔꯤ, ꯂꯥꯎꯅꯔꯤ꯫ ꯁꯟꯙ꯭ꯌꯥꯁꯨ ꯃꯍꯥꯛ ꯁꯤꯡ ꯆꯟꯕ ꯂꯥꯛꯂꯤꯕꯗꯣ ꯅꯤꯄꯥ ꯅꯍꯥꯁꯤꯡꯅ ꯂꯥꯎꯅ ꯂꯥꯎꯅ ꯉꯥꯡꯕ ꯃꯈꯣꯜꯗꯣ ꯃꯍꯥꯛ ꯇꯥꯔꯤ꯫ ꯈꯣꯟꯖꯦꯜ ꯑꯗꯨ ꯇꯥꯕꯗ ꯃꯁꯥꯗ ꯇꯨ ꯆꯨꯡꯏ꯫ ꯀꯔꯤꯒꯤꯗꯃꯛ ꯇꯨ ꯆꯨꯡꯂꯤꯕ? ꯀꯅꯥꯅꯗꯤ ꯆꯨꯡꯂꯣꯏ꯫ ꯀꯅꯥꯁꯨ ꯎꯗ꯭ꯔꯕ, ꯀꯅꯥꯁꯨ ꯇꯥꯗ꯭ꯔꯕ ꯃꯐꯝꯁꯤꯡ ꯑꯁꯤꯗ ꯅꯨꯄꯤꯖꯥ ꯅꯥꯏꯇꯣꯝ ꯃꯊꯟꯇꯅꯤ, ꯅꯨꯄꯤꯅꯤ ꯍꯥꯏꯕ ꯀꯥꯎꯊꯣꯛꯄ ꯃꯈꯩ ꯂꯩꯇ ꯂꯥꯏꯔ ꯑꯗꯣꯟ ꯇꯝꯅ ꯇꯥꯟꯕ ꯂꯥꯛꯂꯤꯕꯁꯤ꯫ ꯑꯗꯨꯕꯨ ꯁꯤꯡꯁꯤꯗ ꯅꯤꯄꯥ ꯀꯌꯥ ꯂꯩꯔꯝꯕꯁꯤ ꯎꯕꯗ ꯇꯨ ꯆꯨꯡꯅ ꯈꯧꯇꯛ ꯆꯥꯔꯤ, ꯁꯤꯡ ꯆꯟꯒꯅꯤ ꯈꯟꯕꯗ꯫ ꯑꯗꯨꯕꯨ ꯁꯟꯙ꯭ꯌꯥ, ꯅꯤꯄꯥꯁꯤꯡ ꯑꯁꯤꯅ ꯂꯩꯔꯤꯕ ꯃꯐꯝ ꯑꯁꯣꯝꯗ ꯆꯪꯕꯤꯗ꯭ꯔꯒ ꯑꯁ꯭ꯋꯥꯏꯗ ꯇꯥꯕ ꯁꯤꯡꯖꯥ ꯈꯔ ꯂꯧꯔꯦ ꯍꯥꯏꯔꯒ ꯃꯌꯨꯝꯗ ꯀꯣꯛꯊꯣꯡ ꯁꯥꯅ ꯄꯨꯔꯒꯦ ꯈꯜꯂꯔꯗꯨꯅ ꯁꯤꯡ ꯆꯟꯕ ꯍꯧꯔꯝꯃꯤ꯫ ꯃꯔꯥꯏꯕꯛ ꯐꯕꯅ ꯉꯁꯤꯗꯤ ꯅꯤꯄꯥ ꯅꯍꯥꯁꯤꯡ ꯑꯗꯨꯅꯁꯨ ꯑꯃꯠꯇ ꯎꯈꯤꯗ꯭ꯔꯦ꯫ ꯀꯔꯤꯒꯤꯗꯃꯛꯅꯅꯣ ꯃꯍꯥꯛꯅ ꯅꯤꯄꯥ ꯅꯍꯥꯁꯤꯡ ꯎꯕ ꯃꯐꯝꯗ ꯆꯪꯅꯤꯡꯗ꯭ꯔꯤꯕ? ꯃꯁꯤꯁꯨ ꯅꯨꯄꯤ ꯈꯛꯇꯅ ꯈꯪꯒꯅꯤ꯫ ꯆꯤꯡꯃꯥꯟ ꯍꯥꯏꯕꯁꯤꯗꯕꯨ ꯀꯅꯥꯅ ꯎꯔꯣꯏꯗꯕ, ꯀꯅꯥꯅ ꯇꯥꯔꯣꯏꯗꯕ ꯃꯐꯝ꯫ ꯁꯤꯡꯎꯕ ꯃꯆꯥ ꯑꯃ ꯆꯜꯂꯦ ꯍꯥꯏꯔꯒ ꯀꯐꯩ ꯀꯐꯩ ꯃꯌꯨꯝ ꯇꯝꯅ ꯁꯟꯙ꯭ꯌꯥ ꯀꯥꯈ꯭ꯔꯦꯗꯣ꯫ ꯅꯨꯃꯤꯠꯁꯤꯒꯤ ꯅꯨꯃꯤꯗꯥꯡꯒꯤ ꯃꯇꯝꯅꯤ꯫ ꯔꯥꯅꯤ ꯆꯥꯛ ꯃꯕꯨꯛ ꯊꯟꯅ ꯆꯥꯔꯦ ꯍꯥꯏꯔꯒ ꯈ꯭ꯔꯣꯛ ꯈ꯭ꯔꯣꯛ ꯅꯥꯀꯣꯡ ꯃꯈꯩ ꯃꯌꯨꯝ ꯑꯗꯨꯗ ꯇꯨꯝꯂꯤ꯫ ꯉꯁꯤ ꯃꯍꯥꯛꯅ ꯇꯨꯝꯕ ꯃꯇꯝ ꯑꯁꯤꯗ ꯅꯍꯥꯟ ꯃꯈꯩ ꯃꯪꯕ ꯈꯣꯝꯂꯦꯟ ꯃꯪꯂꯥꯟ ꯆꯥꯒ ꯏꯃꯥꯟ ꯃꯥꯟꯅꯗꯕ ꯃꯪꯂꯥꯟ ꯑꯃꯈꯛ ꯃꯪꯂꯤ꯫ ꯃꯪ ꯑꯁꯤꯗ ꯃꯍꯥꯛꯅ ꯎꯔꯤꯕꯁꯤ ꯀꯔꯤꯅꯣ ꯍꯥꯏꯗꯅ ꯃꯁꯥꯃꯛꯅ ꯍꯦꯛ ꯈꯪꯕꯁꯨ ꯉꯝꯖꯗꯦ꯫ ꯃꯤꯑꯣꯏ ꯑꯃ ꯎꯔꯥꯎ ꯊꯔꯥꯎꯅ ꯂꯥꯎꯗꯨꯅ ꯀꯞꯄꯒꯤ, "ꯀꯟꯕꯤꯌꯣ, ꯀꯟꯕꯤꯌꯣ" ꯍꯥꯏꯗꯅ ꯀꯅꯥꯒꯨꯝꯕ ꯑꯃꯅ ꯃꯇꯦꯡ ꯄꯥꯡꯕ ꯂꯥꯛꯀꯅꯤ ꯍꯥꯏꯕꯒꯤ ꯃꯇꯥꯒꯨꯝ ꯑꯁꯦꯡꯕ ꯇꯥꯟꯖꯥꯗꯨꯗ ꯉꯥꯏꯅ ꯂꯥꯎꯕꯒꯤ ꯃꯈꯣꯜꯅꯤ ꯔꯥꯅꯤꯅ ꯇꯥꯔꯤꯕ꯫ ꯐꯨꯛ ꯂꯥꯎꯅ ꯍꯧꯒꯠꯂꯤ꯫ ꯃꯃꯥꯁꯨ ꯃꯥꯒꯤ ꯀꯥꯗ ꯆꯪꯂꯛꯄꯒ ꯃꯄꯥ ꯆꯥꯅꯩ꯫ "ꯀꯩꯗꯧꯔꯦ ꯏꯕꯦꯝꯃ? ꯂꯥꯛꯑꯣꯗꯅ꯫" "ꯀꯩꯅꯣ ꯏꯃꯥ?" "ꯉꯥꯏꯈꯣꯅꯦ, ꯅꯪꯕꯨ ꯉꯁꯥꯏ ꯐꯤꯂꯝ ꯌꯦꯡꯅꯤ ꯍꯥꯏꯔꯝꯕꯗꯥꯏꯅꯦ? ꯆꯥꯛ ꯉꯟꯇꯥꯅ ꯆꯥꯊꯣꯛꯂꯒ ꯅꯪꯗꯤ ꯇꯨꯝꯂꯒ ꯂꯩꯔꯝꯂꯤꯕꯁꯤꯅ ꯀꯔꯤꯒꯤꯅꯣ? ꯂꯥꯛꯑꯣ, ꯐꯤꯂꯝ ꯐꯖꯕꯅꯤ ꯌꯦꯡꯗꯣꯏꯁꯦ, ꯂꯥꯛꯑꯣ꯫ ꯀꯦꯁꯦꯠꯇꯣ ꯅꯄꯥꯅ ꯊꯕꯛ ꯍꯜꯂꯛꯄꯗ ꯂꯩꯔꯛꯄꯅꯤ, ꯂꯥꯛꯑꯣ꯫ ꯑꯩꯈꯣꯏ ꯍꯥꯟꯅ ꯌꯦꯡꯉꯨꯔꯁꯤ, ꯂꯥꯛꯑꯣ꯫" "ꯀꯔꯤ ꯐꯤꯂꯝꯅꯣ ꯏꯃꯥ?" "ꯑꯁ, ꯂꯥꯛꯑꯣꯅꯦ, ꯌꯦꯡꯉꯒ ꯈꯪꯅꯤꯅꯦ꯫" ꯃꯃꯥꯅ ꯃꯈꯨꯠ ꯄꯥꯏꯔꯒ ꯆꯤꯡꯊꯣꯛꯏ꯫ ꯑꯗꯨꯕꯨ ꯔꯥꯅꯤ ꯉꯁꯤꯗꯤ ꯃꯍꯥꯛꯅ ꯃꯪꯈ꯭ꯔꯤꯕ ꯃꯪꯂꯥꯟꯗꯨꯕꯨ ꯀꯔꯤꯅꯣ, ꯎꯈ꯭ꯔꯤꯕꯗꯨꯁꯨ ꯃꯁꯦꯛ ꯃꯉꯥꯜ ꯑꯣꯏ ꯃꯦꯟ ꯃꯥꯟ ꯇꯥꯈꯤꯗꯕꯅꯤ꯫ ꯀꯔꯤꯅꯣ ꯍꯥꯏꯗꯅ ꯅꯤꯡꯁꯤꯡꯖꯔꯤ꯫ ꯅꯨꯃꯤꯗꯥꯡ ꯑꯗꯨꯗ ꯌꯦꯡꯂꯤꯕ ꯐꯖꯔꯕ ꯐꯤꯂꯝ ꯑꯗꯨ ꯂꯧꯁꯤꯟꯐꯝ ꯈꯪꯂꯝꯗꯦ꯫ ꯋꯥꯈꯜ ꯑꯗꯨꯗ ꯃꯨꯟꯗꯨꯅꯇ ꯈꯜꯂꯒ ꯂꯩꯔꯕꯗ꯫ ꯅꯥꯀꯜ ꯑꯃꯔꯣꯝꯗꯅ ꯀꯝꯗꯧꯔꯤ? ꯅꯨꯃꯤꯗꯥꯡꯒꯤ ꯊꯦꯡꯂꯔꯕ ꯃꯇꯝ ꯑꯁꯤꯗ ꯆꯥꯛ ꯂꯣꯏꯕꯇ ꯃꯉꯥꯏ꯫ "ꯏꯕꯨꯡꯉꯣ! ꯏꯇꯣꯝꯕ! ꯏꯕꯨꯡꯉꯣ!" ꯍꯟꯖꯤꯟ ꯍꯟꯖꯤꯟ ꯀꯧꯏ, ꯇꯥꯗꯦ꯫ ꯄꯔꯞ ꯄꯔꯞ ꯃꯌꯥꯏ ꯀꯥꯗꯨꯅ ꯊꯣꯛꯂꯛꯏ ꯆꯥꯛꯈꯨꯝꯗꯒꯤ꯫ ꯎꯄꯥ ꯅꯤꯄꯥꯗꯨꯅ ꯀꯧꯅꯥ ꯐꯛ ꯏꯁꯦ ꯁꯦꯒꯥꯏꯔꯕ ꯃꯟꯖꯨꯅꯔꯕ ꯃꯊꯛ ꯑꯗꯨꯗ ꯂꯥꯏꯔꯤꯛ ꯄꯥꯔꯝꯕꯗꯒꯤ ꯎꯏꯅ ꯎꯏꯅ ꯂꯥꯏꯔꯤꯛꯇꯨ ꯎꯞꯁꯜꯂꯒ ꯃꯍꯥꯛꯇꯤ ꯇꯨꯝꯂꯕ ꯑꯣꯏꯔꯦ꯫ "ꯏꯇꯣꯝꯕ, ꯏꯇꯣꯝꯕ" ꯍꯥꯏꯗꯨꯅ ꯆꯪꯂꯒ ꯀꯧꯔꯦ꯫ ꯃꯗꯨꯗꯒꯤ ꯏꯇꯣꯝꯕꯗꯣ ꯐꯖꯅ ꯍꯧꯗꯣꯛꯄꯤꯔꯦ ꯍꯥꯏꯔꯒ ꯆꯥꯛꯃꯥꯡꯗ ꯄꯨꯁꯜꯂꯒ ꯈꯣꯡꯒ꯭ꯔꯥꯏ ꯆꯟꯅ ꯐꯝꯍꯜꯂꯤ꯫ "ꯇꯣꯝꯕ, ꯁꯦ, ꯅꯪꯕꯨ ꯅꯃꯤꯠ ꯁꯤꯡꯉꯨ, ꯀꯩꯗꯧꯔꯒꯦ?" "ꯆꯦ, ꯆꯥꯛ ꯂꯥꯝꯃꯦ, ꯆꯥꯛ ꯂꯥꯝꯃꯦ꯫" ꯃꯃꯤꯠꯇꯤ ꯃꯄꯨꯡ ꯐꯥꯅ ꯁꯤꯡꯗ꯭ꯔꯤ꯫ ꯆꯥꯛꯆꯥ ꯃꯥꯡꯗ ꯇꯨꯝꯂꯨꯕꯒꯤ ꯏꯅꯝ ꯅꯝꯈꯩ ꯇꯁꯦꯡꯅ ꯆꯥꯛ ꯂꯥꯝꯕꯗꯣ ꯃꯆꯤꯜꯗ ꯁꯣꯜꯂꯛꯂꯤꯕꯅꯤ꯫ "ꯁꯦ, ꯃꯅꯝꯁꯦ ꯌꯦꯡꯉꯨ꯫" ꯇꯦꯡꯀꯣꯠꯇꯣ ꯊꯥꯡꯒꯠꯂꯒ ꯃꯧꯄꯥ ꯅꯤꯄꯥꯒꯤ ꯃꯅꯥꯇꯣꯟ ꯃꯌꯥꯗ ꯊꯝꯃꯤ꯫ ꯃꯅꯝꯗꯨ ꯇꯥꯕꯗ ꯃꯃꯤꯠ ꯈꯪꯁꯤꯡ ꯁꯤꯡꯉꯒ "ꯁꯦ" ꯍꯥꯏꯗꯨꯅ ꯌꯦꯡꯊꯣꯔꯛꯏ꯫ ꯎꯔꯦ, ꯉꯥ ꯃꯇꯣꯡ ꯈꯔ ꯇꯦꯡꯀꯣꯠ ꯑꯗꯨꯗ ꯌꯥꯎꯔꯒ ꯑꯂꯨ ꯈꯔꯒ ꯃꯍꯤ ꯁꯤꯔꯤ ꯁꯤꯔꯤ ꯂꯩꯔꯝꯂꯤꯕꯗꯣ꯫ "ꯑꯦ, ꯁꯦ, ꯀꯩꯅꯣ? ꯉꯥ ꯊꯣꯡꯕ꯭ꯔꯣ?" "ꯎꯝ, ꯃꯥꯅꯦ꯫ ꯏꯆꯦꯅꯅꯦ, ꯉꯁꯤꯗꯤ ꯉꯥ ꯊꯣꯡꯕꯅꯤ ꯁꯦ꯫ ꯁꯦ, ꯆꯥꯔꯣ ꯂꯥꯛꯑꯣ꯫" "ꯑꯦ, ꯑꯩ ꯆꯥꯛ ꯂꯥꯝꯃꯦ꯫ ꯆꯦꯆꯦ, ꯑꯁꯤꯕꯨ ꯑꯁꯦꯡꯕꯒꯤꯔꯣ? ꯃꯪꯗꯤ ꯅꯠꯇꯦꯀꯣ?" ꯄꯤꯛꯈ꯭ꯔꯕ ꯑꯉꯥꯡ ꯃꯍꯥꯛꯅ ꯉꯥ ꯊꯣꯡꯕꯗꯨꯗ ꯃꯪ ꯑꯣꯏꯕꯣꯏ ꯅꯤꯡꯉꯤꯕꯅꯤ꯫ ꯁꯨꯡꯆꯥ ꯆꯥꯔꯛꯇꯕ ꯀꯨꯏꯈ꯭ꯔꯕꯗꯨꯗ꯫ "ꯅꯠꯇꯤꯌꯦ, ꯇꯨ, ꯅꯪꯅꯅꯦ ꯃꯌꯥꯝ ꯆꯥꯕ ꯌꯥꯅꯕ ꯆꯥꯛꯁꯨ ꯄꯨꯈꯝ ꯑꯁꯤꯗ ꯈꯤꯜꯂꯒ ꯂꯩꯔꯕꯅꯤ ꯇꯨ꯫" "ꯑꯦ, ꯆꯦ, ꯑꯁ, ꯑꯩ ꯆꯥꯔꯒꯦꯀꯣ꯫" ꯃꯈꯨꯠ ꯑꯅꯤꯃꯛꯇꯣ ꯍꯥꯝꯂꯦ ꯍꯥꯏꯔꯒ ꯍꯦꯛꯇ ꯁꯨꯔꯨ ꯁꯨꯔꯨ ꯅꯣꯏꯔ ꯍꯦꯟꯖꯥꯡꯗꯣ ꯍꯩꯖꯤꯜꯂꯒ ꯃꯈꯨꯠ ꯑꯅꯤ ꯆꯪꯗꯨꯅ ꯘꯤꯠ ꯘꯤꯠ ꯍꯥꯏꯗꯨꯅ ꯃꯈ꯭ꯌꯥꯗꯣ ꯐꯥꯛꯇꯣꯛꯑꯒ ꯅꯝꯖꯤꯟ꯫ ꯃꯧꯄꯥ ꯅꯤꯄꯥꯒꯤ ꯆꯥꯛ ꯈꯨꯆꯥꯗꯨ ꯎꯕꯗ, "ꯐꯨꯅꯤꯅꯤ ꯏꯕꯨꯡꯉꯣ, ꯅꯪꯕꯨ ꯇꯞꯅ ꯆꯥꯎꯅꯦ, ꯍꯥ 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 ꯍꯥ" ꯍꯥꯏꯗꯨꯅ ꯅꯣꯛꯂꯤ꯫ ꯉꯁꯥꯏ ꯉꯜꯂꯤꯉꯩ ꯃꯇꯝꯗ ꯁꯤꯡꯖꯥ ꯁꯤꯡꯕꯨꯜ ꯑꯃ ꯃꯍꯥꯛꯅ ꯆꯜꯂꯨꯔꯒ ꯍꯜꯂꯛꯄꯗ ꯂꯃꯈꯥꯡꯗ ꯁꯤꯡꯕꯨꯜ ꯑꯗꯨꯁꯨ ꯑꯗꯨꯃꯛ ꯂꯩꯍꯧꯔꯦ, ꯇꯔꯦꯠ ꯁꯦꯟꯖꯥ ꯈꯔ ꯄꯤꯔꯒ꯫ ꯑꯗꯨꯒ ꯃꯌꯨꯝꯗ ꯀꯥꯔꯛꯄ ꯃꯇꯝꯗ ꯃꯈꯣꯏꯒꯤ ꯑꯋꯥꯡꯒꯤ ꯃꯗꯣꯝꯆꯥ ꯑꯗꯨꯅꯁꯨ ꯊꯕꯛ ꯈꯔ ꯂꯩꯔꯦ ꯍꯥꯏꯗꯨꯅ ꯀꯧꯕ ꯂꯥꯛꯑꯝꯃꯒ ꯃꯄꯥ ꯆꯥꯅꯗꯨꯅ ꯊꯕꯛ ꯑꯗꯨꯁꯨ ꯇꯧꯔꯨꯕꯗꯒꯤ ꯇꯔꯦꯠ ꯁꯦꯟꯖꯥ ꯈꯔ ꯐꯪꯂꯗꯨꯅ ꯁꯤꯡ ꯌꯣꯜꯂꯨꯕꯗꯨꯒ ꯀꯔꯤꯒ ꯆꯦꯡ ꯆꯔꯥ ꯑꯃꯅꯤꯒꯤ ꯋꯥꯠꯂꯦ ꯍꯥꯏꯔꯒ ꯂꯦꯝꯂꯛꯄ ꯇꯔꯦꯠ ꯁꯦꯟꯗꯨꯅ ꯉꯥ ꯃꯆꯥ ꯑꯃ ꯂꯩꯔꯒ ꯊꯣꯡꯕꯤꯔꯤꯕꯅꯤ ꯃꯧꯄꯥ ꯅꯤꯄꯥ ꯑꯁꯤꯅ ꯆꯥꯅꯅꯕ ꯍꯥꯏꯗꯨꯅ ꯑꯉꯛꯄ ꯑꯃꯁꯨ ꯄꯤꯔꯤꯕꯅꯤ꯫ ꯑꯁꯨꯝꯅ ꯃꯆꯤꯜ ꯃꯧꯄꯥꯗꯣ ꯉꯁꯤꯗꯤ ꯆꯥꯛꯇꯣ ꯈꯔ ꯃꯈꯩ ꯃꯕꯨꯛ ꯊꯟꯅ ꯆꯥꯔꯦ ꯍꯥꯏꯔꯒ ꯅꯨꯡꯉꯥꯏꯅ ꯈꯣꯝꯂꯦꯟ ꯇꯨꯡꯍꯨꯟ ꯇꯥꯜꯂꯝꯃꯤ꯫ ꯅꯨꯃꯤꯠꯁꯤꯒꯤ ꯑꯍꯤꯡꯒꯤ ꯃꯇꯝꯅꯤ꯫ ꯁꯟꯙ꯭ꯌꯥ ꯑꯃꯗꯤ ꯃꯧꯄꯥ ꯅꯤꯄꯥ ꯏꯇꯣꯝꯕ ꯀꯌꯥꯗ ꯅꯨꯡꯉꯥꯏꯅ ꯇꯨꯝꯂꯤ꯫ ꯅꯣꯡ ꯐꯥꯗꯣꯛ ꯃꯕꯨꯛ ꯊꯟꯅ ꯆꯥꯛ ꯆꯥꯔꯕ ꯀꯥꯟꯁꯤꯗꯗꯤ ꯈꯣꯝꯂꯦꯟ ꯇꯨꯡꯍꯨꯟ ꯅꯨꯡꯉꯥꯏꯅ ꯇꯥꯜꯂꯔꯦ꯫ ꯅꯍꯥꯟ ꯃꯈꯩ ꯃꯕꯨꯛ ꯏꯊꯟ ꯊꯟꯗꯅ ꯇꯨꯝꯕ ꯃꯇꯝꯗꯗꯤ ꯃꯤꯀꯞ ꯄꯨꯡꯊꯣꯛꯇ ꯊꯣꯛꯄꯅꯤ, ꯑꯗꯨꯕꯨ ꯉꯁꯤꯗꯤ ꯃꯤꯀꯞ ꯊꯣꯛꯇ꯭ꯔꯤ꯫ ꯇꯧꯕ ꯎꯕꯗꯕꯨ ꯁꯟꯙ꯭ꯌꯥ ꯈꯣꯝꯂꯦꯟ ꯃꯪꯂꯥꯟ ꯆꯥꯝꯃꯈꯛ ꯃꯪꯂꯝꯃꯤ꯫ ꯃꯪ ꯑꯁꯤꯗ ꯃꯍꯥꯛ ꯑꯁꯤꯕꯨ ꯀꯅꯥꯒꯨꯝꯕ ꯃꯤꯑꯣꯏ ꯑꯃꯅ ꯀꯣꯏꯇꯥꯟ ꯇꯥꯟꯅꯕꯒꯨꯝ ꯇꯧꯔꯤ꯫ ꯀꯗꯥꯏꯋꯥꯏꯗꯅꯣ ꯃꯐꯝ ꯃꯔꯝ ꯈꯪꯗꯕ ꯃꯐꯝ ꯑꯃꯗ ꯃꯍꯥꯛ ꯀꯟꯅ ꯆꯦꯜꯂꯤ꯫ ꯃꯍꯥꯛꯄꯨ ꯀꯟꯕꯤꯅꯕꯒꯤꯗꯃꯛ ꯃꯍꯥꯛ ꯈꯣꯜꯂꯥꯎ ꯊꯥꯗꯨꯅ ꯂꯥꯎꯖꯔꯕꯁꯨ ꯀꯅꯥꯃꯠꯇ ꯊꯦꯡꯅꯗꯦ꯫ ꯇꯨꯡꯗ ꯇꯥꯟꯅꯔꯛꯂꯤꯕ ꯃꯤꯑꯣꯏ ꯑꯗꯨꯅ ꯃꯈꯨꯠꯇ ꯆꯥꯎꯔꯕ ꯊꯥꯡ ꯀꯝꯊꯤ ꯑꯃꯈꯛ ꯄꯥꯏꯔꯒ ꯃꯍꯥꯛꯄꯨ ꯀꯛꯂꯒ ꯍꯥꯠꯂꯒꯦ ꯍꯥꯏꯕꯒꯤ ꯃꯇꯥꯒꯨꯝ ꯇꯥꯟꯅꯔꯛꯂꯤ꯫ ꯈꯪꯍꯧꯗꯅ ꯊꯪꯅꯕ ꯃꯤꯀꯨꯞꯇ ꯃꯃꯥꯡꯗ ꯂꯩꯔꯝꯕ ꯅꯨꯡꯗꯨꯝ ꯑꯃꯗ ꯈꯨꯗꯤ ꯊꯤꯖꯤꯟꯗꯨꯅ ꯃꯐꯝ ꯑꯗꯨꯗ ꯎꯞꯁꯤꯜꯂꯒ ꯄꯗ꯭ꯔꯥꯛ ꯇꯨꯁꯜꯂꯤ꯫ ꯆꯩꯅꯥꯈꯣꯜ ꯄꯨꯝꯅꯃꯛ ꯊꯥꯗꯣꯛꯂꯒ ꯍꯧꯒꯠꯀꯦ ꯍꯥꯏꯗꯨꯅ ꯃꯃꯥꯏ ꯂꯩꯊꯣꯔꯛꯄꯗ ꯊꯥꯡ ꯀꯝꯊꯤ ꯑꯗꯨ ꯋꯥꯡꯅ ꯊꯥꯡꯒꯠꯂꯒ ꯃꯉꯣꯟ ꯇꯝꯅ ꯆꯣꯞ ꯍꯥꯏꯗꯨꯅ ꯌꯥꯟꯁꯤꯜꯂꯛꯈꯤ꯫ ꯁꯟꯙ꯭ꯌꯥ "ꯏꯃꯥ!" ꯍꯥꯏꯗꯨꯅ ꯀꯟꯅ ꯂꯥꯎꯔꯒ ꯃꯤꯀꯞ ꯈꯪꯊꯣꯛ ꯊꯣꯛꯂꯛꯏ꯫ ꯇꯁꯦꯡꯅ ꯇꯥꯏꯕꯪ ꯃꯥꯟꯈꯤꯕꯗꯣ ꯃꯍꯥꯛꯀꯤ ꯈꯣꯝꯂꯦꯟ ꯃꯪꯂꯥꯟꯆꯥ ꯑꯣꯏꯗꯨꯅ ꯂꯩꯔꯝꯂꯦꯗꯣ꯫ ꯅꯤꯡꯁꯥ ꯁꯣꯔ ꯐꯨꯏꯅ ꯐꯨꯏꯅ ꯍꯣꯜꯂꯤ꯫ ꯑꯁꯤꯒꯨꯝꯅ ꯀꯌꯥꯗ ꯅꯨꯡꯉꯥꯏꯈꯤꯗ꯭ꯔꯕ ꯃꯪꯅꯣ ꯍꯥꯏꯗꯅ ꯈꯜꯂꯗꯨꯅ ꯐꯃꯨꯡꯗꯨꯗꯒꯤ ꯀꯨꯝꯊꯔꯦ ꯍꯥꯏꯔꯒ ꯃꯧꯄꯥ ꯅꯤꯄꯥꯅ ꯇꯨꯝꯂꯤꯕ ꯀꯥꯗꯨ ꯇꯝꯅ ꯂꯥꯛꯂꯤ꯫ ꯃꯧꯄꯥ ꯅꯤꯄꯥꯒ ꯃꯥꯒꯁꯤ ꯀꯥ ꯊꯪꯅꯅ ꯇꯨꯝꯕꯅꯤ꯫ ꯏꯇꯣꯝꯕ ꯈ꯭ꯔꯣꯛ ꯈ꯭ꯔꯣꯛ ꯅꯥꯈꯣꯛꯉꯩ ꯀꯌꯥꯗ ꯅꯨꯡꯉꯥꯏꯅ ꯇꯨꯝꯂꯒ ꯂꯩꯔꯝꯃꯤ꯫ ꯃꯧꯄꯥ ꯅꯤꯄꯥꯒꯤ ꯃꯔꯥꯏꯕꯛꯇ ꯅꯨꯡꯁꯤꯅ ꯁꯟꯙ꯭ꯌꯥ ꯅꯥꯟꯕꯤꯔꯒ ꯅꯨꯡꯉꯥꯏꯅ ꯇꯨꯝꯖꯔꯁꯅꯨ ꯃꯇꯥꯒꯨꯝꯅ ꯐꯩꯖꯨꯞ ꯑꯗꯨ ꯐꯖꯅ ꯁꯦꯝꯕꯤꯔꯒ ꯌꯨꯝꯒꯤ ꯃꯄꯥꯜ ꯑꯗꯣꯝꯗ ꯊꯣꯔꯛꯂꯝꯃꯤ꯫ ꯊꯥꯕꯜꯁꯨ ꯐꯤꯉꯧ ꯐꯥꯎꯉꯩ ꯐꯖꯗꯨꯅ ꯂꯩꯔꯝꯃꯤ꯫ ꯃꯁꯥ ꯑꯁꯤꯗ ꯃꯪ ꯐꯅ ꯅꯨꯡꯉꯥꯏꯈꯤꯗꯕ ꯇꯥꯔꯕꯁꯨ ꯊꯥꯕꯜꯒꯤ ꯃꯉꯥꯜ ꯑꯁꯤ ꯎꯕꯗ ꯏꯊꯛ ꯏꯄꯣꯝ ꯍꯧꯔꯤ, ꯏꯟꯈꯠꯂꯛꯄ ꯂꯩꯁꯥ ꯃꯆꯥ ꯑꯃ ꯑꯣꯏꯕꯒꯤ꯫ ꯃꯈꯣꯡꯗ ꯐꯤꯅꯥꯠ ꯑꯃꯠꯇ ꯇꯣꯡꯗꯅ ꯁꯨꯃꯥꯡ ꯑꯗꯨꯗ ꯀꯨꯝꯊꯔꯦ ꯍꯥꯏꯔꯒ ꯇꯌꯦꯡ ꯇꯌꯦꯡꯂꯕ ꯃꯥꯂꯦꯝ ꯂꯩꯃ ꯏꯃꯥ ꯃꯍꯥꯛ ꯃꯊꯛꯇ ꯅꯦꯠꯂꯒ ꯅꯣꯡꯃꯗꯣꯜ ꯑꯇꯤꯌꯥ ꯊꯛꯇ ꯊꯣꯛꯂꯤꯕ ꯊꯥꯖ ꯃꯍꯥꯛꯄꯨ ꯌꯦꯡꯅ ꯃꯈꯨꯠ ꯑꯅꯤꯃꯛ ꯐꯟꯗꯣꯛꯂꯒ ꯈꯤ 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 ꯍꯥꯏꯗꯨꯅ ꯅꯣꯛꯅ ꯍꯔꯥꯎꯖꯔꯤ꯫ ꯊꯥꯕꯜꯒꯤ ꯃꯉꯥꯜ ꯌꯦꯡꯕꯁꯤꯕꯨꯅꯤ ꯃꯍꯥꯛꯅ ꯌꯥꯝꯅ ꯍꯔꯥꯎꯖꯔꯤꯕ, ꯌꯥꯝꯅ ꯄꯥꯝꯖꯔꯛꯂꯤꯕ꯫ ꯄꯤꯛꯂꯤꯉꯩ ꯃꯇꯝꯗꯁꯨ ꯃꯃꯥ ꯃꯄꯥ ꯂꯩꯔꯤꯉꯩꯗ ꯃꯃꯥ ꯃꯄꯥꯅ ꯅꯨꯡꯇꯤꯖꯥꯒꯤ ꯅꯨꯃꯤꯗꯥꯡꯒꯤ ꯃꯇꯝ ꯐꯥꯎꯕ ꯊꯥꯕꯜ ꯑꯗꯨꯃꯛ ꯌꯦꯡꯗꯅ ꯅꯨꯡꯉꯥꯏꯔꯕ ꯋꯥꯔꯤ ꯀꯌꯥ ꯂꯤꯕꯤꯗꯨꯅ ꯃꯇꯣꯏꯅ ꯂꯩꯔꯝꯃꯤ꯫ ꯃꯗꯨꯒꯤ ꯃꯇꯝꯗꯨꯗꯒꯤꯅꯤ ꯃꯍꯥꯛ ꯊꯥꯕꯜꯕꯨ ꯄꯥꯝꯖꯔꯤꯕꯁꯤ꯫ ꯍꯧꯖꯤꯛ ꯍꯧꯖꯤꯛꯁꯨ ꯃꯍꯥꯛꯅ ꯅꯨꯡꯉꯥꯏꯅ ꯍꯔꯥꯎ ꯇꯌꯥꯝꯅ ꯑꯍꯤꯡꯒꯤ ꯃꯇꯝ ꯑꯁꯤꯗ ꯑꯉꯥꯎꯕꯤ ꯑꯃꯒꯨꯝꯅ ꯁꯨꯃꯥꯡꯗ ꯁꯤꯟꯕ ꯊꯨꯡꯅ ꯀꯣꯏꯅ ꯆꯠꯂꯤꯉꯩ, ꯊꯣꯡꯒꯥꯜ ꯑꯗꯣꯝꯗ ꯃꯍꯥꯛꯄꯨ ꯀꯅꯥꯒꯨꯝꯕ ꯑꯃꯅ ꯂꯨꯝꯃꯒ ꯌꯦꯡꯕꯒꯤ ꯃꯑꯣꯡꯗ ꯃꯁꯥꯗ ꯐꯥꯎꯔꯛꯏ꯫ ꯁꯞ ꯂꯦꯞꯂꯤ ꯍꯥꯏꯔꯒ ꯊꯣꯡꯒꯥꯜ ꯇꯝꯅ ꯌꯦꯡꯊꯣꯛꯂꯨꯏ꯫ ꯑꯃꯝꯕ ꯃꯔꯛꯅꯤ, ꯊꯣꯡꯒꯥꯜꯗꯨ ꯎ ꯋꯥꯒ ꯍꯧꯕꯅꯤ, ꯊꯥꯕꯜꯒꯤ ꯃꯉꯥꯜꯗ ꯎꯔꯨꯝ ꯂꯥꯡꯕ ꯍꯥꯏꯕꯗꯨ ꯇꯥꯔꯕ ꯃꯐꯝꯅꯤ꯫ ꯀꯅꯥꯁꯨ ꯂꯩꯕ ꯎꯗꯦ꯫ ꯃꯁꯥꯗꯨ ꯈꯔ ꯈꯖꯤꯛ ꯈꯧꯇꯛ ꯆꯥꯔꯗꯨꯅ ꯃꯍꯥꯛ ꯄꯟꯊꯕ ꯇꯧꯗꯦ꯫ ꯏꯃꯨꯡꯗ ꯄ꯭ꯔꯞ ꯄ꯭ꯔꯞ ꯆꯪꯈ꯭ꯔꯦ꯫ ꯑꯗꯨꯒ ꯃꯃꯥꯡ ꯊꯣꯡꯗꯣ ꯆꯦꯠꯅ ꯂꯣꯟꯁꯤꯜꯂꯝꯂꯒ ꯃꯍꯥꯛꯀꯤ ꯅꯤꯡꯉꯣꯜ ꯀꯥ ꯇꯝꯅ ꯆꯪꯂꯒ ꯏꯔꯦꯟꯖꯅ ꯄꯣꯊꯥꯈ꯭ꯔꯦꯗꯣ꯫ ꯃꯊꯪꯒꯤ ꯑꯌꯨꯛ ꯉꯟꯇꯥ ꯑꯉꯟꯕꯗꯅꯤ꯫ ꯃꯧꯄ꯭ꯋꯥ ꯅꯤꯄꯥꯗꯨ ꯍꯧꯒꯠꯂꯦ ꯍꯥꯏꯔꯒ ꯉꯁꯤꯗꯤ ꯆꯥꯛ ꯂꯥꯝꯃꯦꯒ ꯍꯥꯏꯗꯈꯩꯅ ꯃꯁꯥ ꯃꯔꯨ ꯁꯤꯠ ꯅꯥꯟꯅ ꯁꯦꯡꯗꯣꯛꯂꯒ ꯂꯥꯏꯔꯤꯛ ꯑꯧꯔꯥꯏꯔꯝꯃꯤ, ꯃꯥꯡꯒꯣꯜꯗ ꯀꯧꯅꯥ ꯐꯛ ꯁꯦꯒꯥꯏꯕꯗꯨ ꯊꯥꯔꯒ꯫ "ꯏꯕꯨꯡꯉꯣ, ꯏꯇꯣꯝꯕ꯫" "ꯏꯆꯦ, ꯀꯩ ꯂꯩꯔꯒꯦ? ꯉꯁꯤꯗꯤ ꯆꯥꯛ ꯂꯥꯝꯗꯕꯔꯣ?" "ꯆꯥꯛ ꯂꯥꯝꯃꯤ ꯏꯆꯦ꯫ ꯑꯗꯣ ꯅꯍꯥꯟ ꯃꯈꯩꯒꯗꯤ ꯃꯥꯟꯅꯗꯦ, ꯍꯧꯖꯤꯛꯁꯤꯗꯤ ꯈꯖꯤꯛꯈꯛ ꯂꯥꯝꯕꯅꯤ꯫ ꯑꯗꯨꯅ ꯑꯌꯨꯛꯁꯤꯗꯤ ꯆꯔꯥ ꯍꯦꯜꯂꯁꯨ ꯌꯥꯅꯤꯗ꯫ ꯍꯣꯔꯦꯟ ꯃꯍꯩ ꯇꯝꯐꯝ ꯁꯪꯗꯒꯤ ꯍꯜꯂꯛꯄꯗ ꯑꯣꯏꯅ ꯆꯥꯔꯒꯦ ꯏꯆꯦ꯫ ꯑꯩ ꯏꯆꯦꯗ ꯆꯥꯛ ꯂꯥꯝꯃꯤ ꯍꯥꯏꯗꯨꯅ ꯅꯤꯡꯉꯥꯏ ꯇꯧꯔꯣꯏꯌꯦ꯫" ꯏꯄꯤꯛ ꯄꯤꯛꯈꯩ ꯀꯌꯥꯗ ꯁꯤꯡꯅ ꯍꯥꯏꯔꯛꯂꯤꯕꯅꯣ꯫ "ꯊꯤꯗ ꯑꯉꯥꯎꯕꯁꯤꯗꯤ꯫ ꯑꯗꯨꯒꯤ ꯅꯠꯇꯤꯌꯦ, ꯉꯔꯥꯡꯒꯤ ꯉꯥ ꯊꯣꯡꯕꯗꯣ ꯆꯥꯅꯤꯡꯉꯤꯕ꯭ꯔꯅꯦ ꯅꯪꯕꯣ?" "ꯆꯥꯅꯤꯡꯉꯤ ꯏꯆꯦ, ꯂꯩꯔꯤꯕ꯭ꯔꯣ?" "ꯉꯥꯒꯤ ꯆꯥꯅꯕꯅꯦ ꯍꯥꯏꯗꯨꯅꯅꯦ, ꯏꯃꯥꯅ ꯍꯦꯛ ꯍꯦꯛ ꯑꯃꯦꯠꯄ ꯍꯥꯞꯄꯝꯕ ꯇꯦꯡꯀꯣꯠ ꯃꯆꯥꯗꯣ, ꯑꯗꯨꯗ ꯑꯩꯅ ꯈꯥꯛꯄꯅꯦ꯫ ꯂꯥꯛꯑꯣ, ꯆꯔꯥ ꯋꯥꯟꯊꯣꯛꯎ ꯂꯥꯛꯑꯣ꯫ ꯑꯗꯨꯒꯅꯦ, ꯃꯍꯩ ꯇꯝꯐꯝ ꯁꯪꯗ ꯆꯠꯂꯣ꯫ ꯉꯔꯥꯡꯒꯤ ꯑꯔꯦꯝꯕ ꯆꯖꯤꯛꯁꯤꯡ ꯑꯁꯤ ꯑꯣꯏꯅ ꯏꯆꯤꯜ ꯏꯅꯥꯎ ꯁꯥꯍꯜꯂꯒ ꯉꯁꯤꯗꯤ ꯆꯥꯔꯁꯤꯀꯣ꯫" ꯃꯧꯄ꯭ꯋꯥ ꯅꯤꯄꯥꯗꯨ ꯄꯨꯁꯜꯂꯒ ꯆꯖꯤꯛ ꯑꯗꯨ ꯈꯔ ꯁꯥꯍꯜꯂꯦ ꯍꯥꯏꯔꯒ ꯇꯦꯡꯀꯣꯠ ꯃꯆꯥꯗꯨꯒꯤ ꯉꯥ ꯑꯊꯣꯡꯕꯗꯨ ꯌꯦꯟꯅ ꯌꯦꯟꯅꯗꯨꯅ ꯅꯣꯛ ꯅꯣꯛꯇꯨꯅ ꯆꯥꯃꯤꯟꯅꯔꯤ꯫ ꯃꯧꯄ꯭ꯋꯥ ꯅꯤꯄꯥꯅꯤ ꯍꯥꯏꯖꯕꯒꯤ ꯋꯥꯅꯤ, ꯁꯟꯙ꯭ꯌꯥꯗꯤ ꯃꯃꯥꯒꯨꯝꯅ ꯃꯧꯄ꯭ꯋꯥꯁꯤꯕꯨ ꯌꯣꯛꯂꯤꯕꯅꯤ꯫ ꯍꯥꯏꯅꯕ ꯂꯩ, ꯃꯁꯤꯗꯤ ꯄꯂꯦꯝ ꯑꯄꯣꯛꯄꯤ ꯃꯃꯥꯒꯨꯝꯕꯅꯤ ꯍꯥꯏꯗꯅ꯫ ꯃꯗꯨꯃꯛ ꯏꯇꯣꯝꯕꯁꯤꯅ ꯃꯆꯦ ꯁꯟꯙ꯭ꯌꯥ ꯑꯁꯤꯕꯨ ꯃꯃꯥꯒꯨꯝꯅ ꯑꯣꯏꯅꯖꯔꯤ, ꯃꯃꯥꯃꯛꯅꯤ ꯍꯥꯏꯗꯅ ꯈꯟꯖꯔꯤ, ꯃꯤꯡꯒꯧꯗꯕꯨ ꯏꯆꯦ ꯍꯥꯏꯗꯅ ꯀꯧꯖꯕꯒꯤ ꯋꯥꯅꯤ꯫ ꯑꯁꯨꯝꯅ ꯃꯧꯄ꯭ꯋꯥ ꯅꯤꯄꯥ ꯑꯁꯤꯁꯨ ꯃꯍꯩ ꯇꯝꯐꯝ ꯁꯪꯗ ꯆꯠꯈ꯭ꯔꯦ꯫ ꯁꯟꯙ꯭ꯌꯥꯁꯨ ꯃꯍꯥꯛ ꯆꯦꯡ ꯆꯔꯥ ꯈꯔ ꯅꯣꯡ ꯅꯤꯅꯤꯒꯤ ꯂꯩꯔꯤꯉꯩꯁꯤꯗ ꯁꯦꯜ ꯇꯥꯟꯕ ꯌꯥꯕ ꯈꯔ ꯃꯈꯩꯁꯨ ꯇꯥꯟꯁꯤꯜꯍꯧꯒꯦ ꯈꯟꯅ ꯈꯥ ꯋꯥꯡ ꯆꯠꯇꯅ ꯌꯨꯝꯒꯤ ꯊꯕꯛ ꯏꯪꯈꯥꯡ ꯂꯩꯕ꯭ꯔꯥ ꯍꯥꯏꯗꯨꯅ ꯍꯪꯂꯝꯃꯤ꯫ ꯑꯗꯨꯕꯨ ꯉꯁꯤꯒꯤꯗꯤ ꯑꯃꯠꯇ ꯂꯩꯔꯗ꯭ꯔꯦ꯫ ꯃꯔꯝ ꯑꯗꯨꯅ ꯃꯍꯥꯛ ꯉꯔꯥꯡꯒꯤ ꯃꯇꯧꯒꯨꯝꯅ ꯇꯜꯂꯕꯁꯨ ꯇꯟꯅ, ꯍꯩꯅꯗ꯭ꯔꯕꯁꯨ ꯍꯩꯅꯗꯅ ꯆꯤꯡ ꯑꯗꯨꯗ ꯁꯤꯡ ꯆꯟꯕ ꯆꯠꯄ ꯇꯥꯔꯝꯃꯤ꯫ ꯃꯊꯟꯅꯇ ꯀꯅꯥꯁꯨ ꯍꯧꯔꯝꯗꯅ ꯃꯄꯥꯒꯤ ꯃꯟꯖꯨꯅꯔꯕ ꯈꯨꯗꯩ ꯑꯗꯨꯅ ꯈ꯭ꯋꯥꯡꯆꯦꯠ ꯁꯦꯠꯁꯟ, ꯃꯃꯥꯅ ꯁꯦꯠꯂꯝꯕ ꯐꯅꯦꯛ ꯈꯣꯡꯗ꯭ꯔꯥꯏ ꯑꯗꯨꯃ ꯁꯦꯠꯂꯦ ꯍꯥꯏꯔꯒ ꯃꯐꯤ ꯐꯨꯔꯤꯠ ꯃꯟꯖꯨꯅꯔꯕ ꯑꯃ ꯁꯦꯠꯂꯒ ꯃꯃꯥꯏ ꯁꯤꯠ ꯅꯥꯟꯅ ꯍꯦꯛ ꯇꯥꯊꯣꯛꯈꯩ ꯆꯠꯈ꯭ꯔꯦ ꯆꯤꯡ ꯑꯁꯣꯝꯗ, ꯊꯥꯡ ꯀꯝꯊꯤꯗꯨꯃ ꯃꯈ꯭ꯋꯥꯡꯗ ꯌꯦꯞꯂꯦ ꯍꯥꯏꯔꯒ꯫ ꯉꯔꯥꯡꯒꯤ ꯃꯇꯧꯒꯨꯝ ꯈꯤꯡꯕ ꯕꯣꯏꯅꯥꯎ, ꯅꯥꯎꯇꯤ, ꯃꯍꯤꯛ ꯑꯃꯗꯤ ꯁꯤꯡꯂꯦꯟ ꯉꯁꯤꯁꯨ ꯎ ꯌꯥꯜꯂꯤ꯫ ꯑꯆꯧ ꯑꯔꯦꯡ ꯈꯪꯗꯈꯩ ꯆꯤꯡ ꯑꯁꯤꯗ ꯀꯅꯥ ꯂꯩꯇ꯭ꯔꯕꯅꯤ ꯍꯥꯏꯕꯒꯤ ꯃꯇꯥꯒꯨꯝ ꯑꯃꯅ ꯑꯃ ꯑꯀꯥꯝꯄꯦꯠ ꯉꯥꯡꯅꯗꯅ ꯋꯥꯔꯤ ꯁꯥꯟꯅꯔꯤ꯫ ꯃꯇꯥꯡ ꯑꯁꯤꯗ ꯌꯧꯁꯤꯜꯂꯛꯂꯤꯗꯣ ꯁꯟꯙ꯭ꯌꯥꯁꯨ꯫ ꯅꯥꯎꯇꯤꯅ, "ꯏꯇꯥꯎꯁꯥ, ꯃꯗꯨꯒꯤ ꯑꯩꯈꯣꯏꯒꯤ ꯃꯍꯥꯖꯣꯟ ꯁꯤꯡ ꯂꯩꯕꯗꯣ, ꯃꯗꯨꯃꯇꯪ ꯍꯟꯗꯛ ꯂꯥꯛꯂꯕꯗꯤꯅꯦ, ꯄꯥꯏꯔꯤꯕ ꯊꯥꯡꯖꯥꯎ ꯑꯁꯤꯅ ꯀꯛꯊꯒꯗꯕꯅꯤ꯫ ꯀꯨꯏꯔꯦ, ꯁꯦꯜ ꯈꯔꯗ ꯄꯤꯌꯨ ꯍꯥꯏꯕꯁꯨ ꯌꯥꯗꯦ꯫ ꯀꯌꯥꯗꯤ ꯋꯥꯅ ꯑꯩꯈꯣꯏꯅ ꯃꯐꯝ ꯑꯁꯤꯗ ꯁꯤꯡ ꯎ ꯌꯥꯜꯂꯛꯂꯤ, ꯊꯥꯕꯨꯝ ꯀꯌꯥꯗꯤ ꯁꯨꯔꯛꯂꯦ꯫ ꯌꯨꯝꯗ ꯍꯟꯒꯦ ꯍꯥꯏꯕꯁꯨ ꯌꯥꯗꯦ꯫ ꯌꯨꯝꯗ ꯍꯜꯂꯕꯗꯤ ꯎ ꯑꯁꯤ ꯃꯥꯡꯈꯤꯅꯤ, ꯃꯤ ꯑꯇꯣꯞꯄꯅ ꯌꯥꯟꯈꯤꯅꯤ ꯍꯥꯏꯗꯅ ꯑꯩꯈꯣꯏꯕꯨ ꯑꯗꯨꯃꯛ ꯁꯪꯍꯜꯂꯒ ꯊꯝꯕ꯫ ꯑꯗꯨꯒꯁꯨ ꯍꯧꯖꯤꯛ ꯌꯨꯝꯗ ꯍꯟꯒꯦꯁꯨ ꯌꯥꯗꯕ, ꯁꯦꯜꯁꯨ ꯄꯤꯌꯨ ꯌꯥꯗꯕ꯫ ꯃꯥꯅ ꯇꯧꯔꯤꯁꯤ ꯀꯔꯤꯅꯣ ꯍꯥꯏꯕꯅꯤꯗ꯫ ꯑꯇꯩ ꯀꯅꯥꯒꯨꯝꯕ ꯑꯃ ꯑꯣꯏꯔꯝꯂꯕꯗꯤ ꯃꯁꯤ ꯌꯥꯒꯗ꯭ꯔꯥ ꯍꯥꯏꯕꯅꯤꯗ ꯑꯩꯅ ꯍꯥꯏꯕꯗꯤ꯫" ꯁꯟꯙ꯭ꯌꯥꯁꯨ ꯉꯥꯡꯅꯔꯤꯕꯁꯤꯡ ꯑꯗꯨ ꯇꯥꯔꯤ꯫ ꯃꯍꯥꯛ ꯃꯈꯣꯏꯁꯤꯡ ꯎꯗꯅꯕꯅꯤ ꯍꯥꯏꯗꯅ ꯎꯖꯥꯎ ꯎꯔꯦꯜ ꯃꯈꯣꯏꯅ ꯌꯥꯟꯈ꯭ꯔꯒ ꯍꯤꯗꯣꯛꯂꯒ ꯊꯝꯍꯧꯕ ꯃꯁꯥꯁꯤꯡ ꯑꯗꯨ ꯈꯜ ꯈꯜꯂꯒ ꯆꯤꯡꯊꯣꯛꯂꯒ ꯃꯐꯝ ꯑꯃꯗ ꯊꯝꯅ ꯌꯥꯝꯅ ꯊꯨꯅ ꯃꯍꯥꯛ ꯁꯤꯡꯕꯨꯜ ꯁꯦꯝꯅꯕ ꯍꯣꯠꯅꯔꯤ꯫ ꯋꯥ ꯉꯥꯡꯅꯔꯝꯂꯤꯕ, ꯋꯥꯔꯤ ꯁꯥꯟꯅꯔꯝꯂꯤꯕꯁꯤꯡ ꯑꯗꯨ ꯉꯥꯏꯍꯥꯛ ꯑꯣꯏꯔꯦ ꯆꯞ ꯂꯦꯞꯈꯤꯕ, ꯃꯈꯣꯜ ꯃꯋꯥ ꯀꯔꯤꯁꯨ ꯇꯥꯗꯕ꯫ ꯁꯟꯙ꯭ꯌꯥꯁꯨ ꯍꯟꯅ ꯌꯦꯡꯊꯣꯛꯂꯨꯗꯦ꯫ ꯃꯈꯣꯏ ꯊꯕꯛ ꯂꯣꯏꯗꯅ ꯄꯣꯊꯥꯅꯔꯝꯂꯒꯅꯤ ꯍꯥꯏꯗꯅ ꯈꯜꯂꯗꯨꯅ꯫ ꯃꯗꯨꯗꯒꯤ ꯃꯍꯥꯛ ꯁꯤꯡꯕꯨꯜ ꯀꯣꯛꯊꯣꯡ ꯐꯥꯔꯦ ꯍꯥꯏꯗꯅ ꯎꯔꯤ ꯋꯥꯔꯤ ꯑꯗꯨꯅ ꯌꯦꯠꯁꯤꯟꯕ ꯍꯧꯔꯛꯄꯒ ꯃꯍꯥꯛꯀꯤ ꯃꯃꯥꯡꯗ ꯙꯝ ꯍꯥꯏꯗꯅ ꯈꯣꯡ ꯑꯃ ꯊꯥꯡꯖꯤꯜꯂꯤ꯫ ꯌꯥ ꯍꯥꯏꯗꯅ ꯑꯃꯨꯛꯀꯁꯨ ꯈꯪꯍꯜꯂꯤ꯫ ꯁꯟꯙ꯭ꯌꯥ "ꯏꯃꯥ" ꯍꯥꯏꯗꯅ ꯄꯥꯏꯔꯝꯂꯤꯕ ꯊꯥꯡ ꯀꯥꯇꯣ ꯃꯈꯥꯗ ꯇꯥꯈ꯭ꯔꯦ꯫ ꯄꯥꯏꯔꯝꯂꯤꯕ ꯎꯔꯤ ꯀꯥꯇꯣ ꯊꯥꯗꯈꯩ ꯃꯥ ꯆꯞꯇꯤꯡ ꯇꯤꯡꯉꯩ ꯂꯦꯞꯄꯤ꯫ ꯃꯈ꯭ꯋꯥꯡꯗꯨꯗ ꯊꯥꯡ ꯀꯝꯊꯤꯗꯨꯗꯤ ꯁꯨꯃꯛ ꯌꯦꯞꯂꯤꯕꯅꯤꯀꯣ꯫ ꯅꯤꯄꯥ ꯅꯍꯥꯁꯤꯡꯗꯣ ꯑꯃꯅ ꯑꯃ ꯃꯤꯠꯆꯤ ꯈꯠꯅꯔꯒ ꯌꯥꯝꯅ ꯇꯨꯀꯠ ꯍꯪꯒꯣꯏꯆꯕꯒꯤ ꯃꯑꯣꯡꯗ ꯃꯇꯧ ꯃꯑꯣꯡ ꯎꯠꯂꯛꯂꯤ, ꯃꯔꯩꯒ ꯇꯤꯡꯊꯣꯛꯇꯅ꯫ ꯕꯣꯏꯅꯥꯎꯅ, "ꯅꯪꯕꯨ ꯂꯩꯁꯥꯕꯤ ꯅꯠꯇ꯭ꯔꯅꯦ? ꯏꯇꯥꯎꯁꯤꯕꯨ ꯍꯅꯨꯕꯤꯔꯣ?" "ꯍꯩ, ꯅꯠꯇꯦ ꯍꯩ꯫ ꯁꯕꯥꯟ ꯃꯥꯏꯊꯣꯡꯁꯤ ꯎꯗ꯭ꯔꯣ? ꯂꯩꯁꯥꯕꯤ ꯇꯒꯠ ꯇꯒꯠ ꯇꯦꯛꯄꯤꯅꯤꯅꯦ꯫" "ꯑꯦ, ꯅꯪꯗꯤ ꯀꯅꯥꯒ ꯂꯥꯛꯃꯤꯟꯅꯩ? ꯅꯃꯥ ꯌꯥꯎꯔꯛꯄ꯭ꯔꯣ? ꯅꯠꯇ꯭ꯔꯒꯅ ꯅꯆꯦꯒ ꯌꯥꯎꯔꯛꯄ꯭ꯔꯣ? ꯑꯩꯈꯣꯏ ꯃꯌꯥꯝ ꯊꯨꯡꯅꯤꯗꯅ꯫" "ꯀꯔꯤꯅꯣ ꯅꯈꯣꯏꯅ ꯍꯥꯏꯔꯤꯕꯗꯣ? ꯑꯩꯒꯤ ꯂꯝꯕꯤ ꯊꯥꯗꯣꯛꯑꯣ, ꯑꯩ ꯆꯠꯂꯒꯦ꯫" "ꯍꯩ, ꯉꯥꯏꯈꯣ꯫" ꯆꯤꯡꯂꯦꯟꯅ ꯃꯈꯨꯠ ꯇꯥꯞ ꯍꯥꯏꯗꯅ ꯐꯥꯔꯛꯏ꯫ "ꯀꯔꯤꯒꯤꯅꯣ ꯑꯩ ꯈꯨꯠ ꯐꯥꯔꯤꯕ? ꯑꯩꯕꯨ ꯊꯥꯗꯣꯛꯑꯣ꯫" ꯃꯈꯣꯏ ꯃꯁꯦꯟ ꯋꯥꯗꯤ ꯉꯥꯡꯅꯗꯦ, ꯇꯨꯀꯠ ꯍꯪꯒꯣꯏꯖꯔꯕ ꯃꯤꯠꯆꯤ ꯐꯠ ꯐꯠ ꯈꯠꯅꯈꯤ꯫ ꯃꯗꯨꯗꯒꯤ ꯈꯪꯍꯧꯗꯅ ꯁꯟꯙ꯭ꯌꯥ ꯃꯈꯨꯠ ꯊꯥꯗꯣꯛꯑꯣ ꯌꯥꯗꯕꯗꯒꯤ ꯃꯍꯥꯛꯀꯤ ꯃꯈ꯭ꯋꯥꯡꯗ ꯌꯦꯞꯂꯤꯕ ꯊꯥꯡ ꯀꯟꯊꯤ ꯑꯗꯨ ꯃꯈꯨꯠ ꯅꯥꯝꯃꯅ ꯐꯠ ꯁꯠꯂꯒ ꯃꯍꯥꯛꯀꯤ ꯈꯨꯗꯥꯡ ꯄꯥꯏꯔꯤꯕ ꯅꯤꯄꯥ ꯑꯗꯨꯒꯤ ꯃꯄꯥ ꯃꯃꯣꯟꯗ ꯆꯣꯞ ꯍꯥꯏꯗꯅ ꯌꯥꯟ, ꯆꯞ ꯍꯥꯏꯗꯅ ꯇꯠꯂꯤ꯫ "ꯑꯥ!" ꯍꯥꯏꯗꯅ ꯅꯤꯄꯥ ꯑꯗꯨ ꯂꯥꯎꯏ꯫ ꯃꯈꯨꯠ ꯑꯇꯠꯄꯗꯨꯅ ꯁꯟꯙ꯭ꯌꯥ ꯃꯥꯒꯤ ꯃꯈꯨꯠ ꯑꯣꯏ ꯊꯪꯕꯒꯤ ꯈꯨꯖꯦꯡ ꯄꯥꯏꯔꯤꯕꯗꯨꯗ ꯄꯥꯏꯔꯒ ꯌꯥꯜꯂꯒ ꯑꯗꯨꯃꯛ ꯂꯩꯔꯦ ꯑꯇꯠꯄꯗꯨ꯫ ꯁꯟꯙ꯭ꯌꯥꯅ ꯐ꯭ꯔꯪ ꯂꯥꯎꯅ ꯀꯟꯊꯣꯛꯏ꯫ ꯐꯗ꯭ꯔꯥꯛ ꯐꯗ꯭ꯔꯥꯛ ꯐ꯭ꯔꯤꯡ ꯐ꯭ꯔꯤꯡ ꯀꯥꯎꯔꯒ ꯇꯥꯔꯒ ꯂꯩ꯫ ꯃꯇꯝ ꯑꯁꯤꯗ ꯈꯪꯍꯧꯗꯅ ꯁꯟꯙ꯭ꯌꯥꯅ ꯃꯪꯗꯨꯅ ꯃꯥꯅ ꯇꯧꯔꯤꯕꯁꯤꯕꯨ ꯀꯔꯤꯅꯣ ꯈꯜꯂꯒ ꯂꯩꯔꯤꯉꯩ, ꯑꯇꯣꯞꯄ ꯅꯤꯄꯥ ꯃꯔꯤ ꯑꯗꯨꯅ ꯆꯪꯁꯤꯜꯂꯒ ꯊꯥꯡ ꯀꯝꯊꯤꯗꯨ ꯂꯥꯛꯇꯨꯅ ꯃꯨꯟꯈ꯭ꯔꯦ꯫ ꯑꯗꯨꯒ ꯁꯟꯙ꯭ꯌꯥꯕꯨ ꯈꯨꯗꯛꯇ ꯃꯈꯣꯏ ꯃꯌꯥꯝꯅ ꯐꯥꯔꯒ ꯀꯅꯥꯁꯨ ꯎꯔꯣꯏ ꯇꯥꯔꯣꯏꯗꯕ ꯍꯦꯟꯅ ꯆꯤꯛꯂꯕ ꯈꯨꯗꯣꯡ ꯆꯥꯒꯗꯕ ꯃꯐꯝꯗ ꯆꯤꯡꯁꯤꯟꯈ꯭ꯔꯦ꯫ ꯃꯈꯨꯠ ꯇꯠꯂꯕꯁꯨ ꯆꯤꯡꯂꯦꯟ ꯃꯥꯛ ꯍꯟꯕ ꯀꯧꯕ ꯂꯩꯇꯦ꯫ ꯌꯥꯏꯗꯅ ꯃꯈ꯭ꯌꯥ ꯆꯤꯛꯂꯦ ꯍꯥꯏꯔꯒ ꯃꯍꯥꯛꯀꯤ ꯈ꯭ꯋꯥꯡꯁꯤꯠ ꯑꯗꯨꯅ ꯑꯇꯠꯄ ꯃꯈꯨꯠꯇꯨ ꯌꯦꯞꯁꯤꯟꯈ꯭ꯔꯦ꯫ ꯇꯣꯉꯥꯟꯅ ꯇꯥꯔꯒ ꯂꯩꯍꯧꯔꯤꯕ ꯈꯨꯠ ꯑꯗꯨꯁꯨ ꯑꯗꯨꯃꯛ ꯂꯩꯍꯧꯏ꯫ ꯉꯥꯏꯍꯥꯛꯀꯤ ꯃꯇꯨꯡꯗ ꯆꯤꯡꯃꯥꯟ ꯑꯁꯤ ꯅꯨꯄꯤ ꯃꯆꯥ ꯑꯗꯨꯅ ꯈꯪꯉꯝꯗꯕꯒꯤ ꯂꯥꯎ ꯈꯣꯡꯕꯒꯤ ꯈꯣꯟꯖꯦꯜꯇꯅ ꯄꯨꯡꯅꯤꯟ ꯅꯤꯟꯕꯅꯤ꯫ ꯑꯗꯨꯕꯨ ꯀꯅꯥꯅꯁꯨ ꯆꯤꯡ ꯑꯁꯤꯒꯤ ꯃꯅꯥꯛ ꯅꯛꯄꯗ ꯂꯥꯛꯇꯕ ꯑꯃꯗꯤ ꯌꯨꯝ ꯇꯥꯗꯨꯅ ꯂꯩꯇꯕꯅꯤꯅ ꯑꯃꯠꯇ ꯇꯥꯕꯤꯈꯤꯗ꯭ꯔꯦ꯫ ꯃꯈꯣꯏ ꯃꯉꯥꯅ ꯍꯟꯖꯤꯟ ꯍꯟꯖꯤꯟ ꯅꯨꯄꯤ ꯑꯣꯏꯕꯒꯤ ꯏꯖꯠ ꯃꯥꯡꯍꯜꯂꯕ ꯃꯇꯨꯡꯗ ꯁꯟꯙ꯭ꯌꯥ ꯃꯁꯥꯗꯣ ꯄꯗ꯭ꯔꯥꯛ ꯇꯥꯅ ꯅꯤꯡꯁꯥ ꯁꯨꯔꯐꯨꯏꯅ ꯍꯣꯜꯂꯒ ꯂꯩ꯫ ꯆꯤꯡꯂꯦꯟꯅ, "ꯈꯪꯕ꯭ꯔꯥ? ꯅꯨꯄꯤ ꯅꯍꯥꯛꯅ ꯑꯩꯒꯤ ꯃꯃꯜ ꯌꯥꯝꯂꯕ ꯊꯕꯛ ꯁꯨꯅꯅꯤꯡꯉꯥꯏ ꯑꯣꯏꯔꯤꯕ ꯈꯨꯠ ꯑꯁꯤꯃꯁꯨ ꯀꯛꯈ꯭ꯔꯦꯗꯅ꯫ ꯈꯪꯕ꯭ꯔꯥ ꯍꯧꯖꯤꯛꯇꯤ? ꯀꯔꯤ ꯁꯥꯔꯤ? ꯑꯣꯛꯇꯕꯤ, ꯂꯝꯀꯦꯠ ꯂꯝꯍꯥꯏꯕꯤ꯫ ꯅꯪ ꯍꯧꯖꯤꯛ ꯑꯩꯅ ꯄꯥꯏꯔꯤꯕ ꯊꯥꯡ ꯑꯁꯤꯅ ꯅꯪꯒꯤꯁꯨ ꯅꯁꯥꯗꯣ ꯃꯀꯛ ꯃꯀꯛ ꯀꯛꯂꯒ ꯍꯥꯠꯀꯅꯤ꯫" ꯊꯥꯡ ꯑꯗꯨ ꯄꯥꯏꯔꯒ ꯆꯦꯟꯁꯤꯜꯂꯤ꯫ ꯕꯣꯏꯇꯦꯅ ꯈꯥꯝꯂꯒ, "ꯉꯥꯏꯈꯨꯅꯦ ꯏꯇꯥꯎ, ꯐꯤꯡꯈꯤꯅꯨꯅꯦ꯫ ꯅꯪꯅ ꯃꯥꯒꯤ ꯃꯁꯥꯁꯤ ꯀꯛꯂꯦ ꯍꯥꯏꯔꯒ ꯅꯪꯒꯤ ꯅꯈꯨꯠꯇꯣ ꯍꯜꯂꯛꯂꯨ ꯌꯥꯔꯣꯏꯗꯧꯕꯅꯤ꯫ ꯈꯨꯠ ꯑꯗꯨ ꯀꯛꯈꯤꯕꯒꯤ ꯃꯍꯩ ꯉꯁꯤ ꯀꯔꯤ ꯐꯪꯉꯦ? ꯍꯥ? ꯀꯔꯤ ꯐꯪꯉꯦ?" ꯍꯥ ꯍꯥ ꯍꯥꯏꯗꯅ ꯀꯥꯔꯦꯝ ꯀꯊꯥꯏꯅ ꯅꯣꯏ ꯅꯣꯛꯂꯦ꯫ ꯃꯐꯤ ꯃꯔꯣꯜ ꯃꯦꯟꯃꯥꯟ ꯇꯥꯖꯗ꯭ꯔꯕꯤ ꯁꯟꯙ꯭ꯌꯥ ꯃꯍꯥꯛ ꯃꯁꯥꯒꯤ ꯃꯐꯤ ꯃꯔꯣꯜꯗꯣ ꯁꯦꯝꯖꯤꯟꯅꯕ ꯍꯣꯠꯅꯔꯤ꯫ ꯁꯣꯔꯁꯨ ꯐꯨꯏꯅ ꯐꯨꯏꯅ ꯍꯣꯜꯂꯤ꯫ ꯃꯈꯣꯏ ꯃꯁꯦꯟ ꯅꯨꯄꯥꯁꯤꯡ ꯑꯗꯨ ꯃꯨꯔꯨꯝ ꯃꯨꯔꯨꯝ ꯁꯣꯟꯅꯔꯒ, "ꯄꯥꯛ ꯍꯦꯛ ꯍꯥꯠꯄ ꯌꯥꯔꯣꯏꯅꯦ, ꯀꯅꯥꯅꯁꯨ ꯎꯒꯗꯕ ꯅꯠꯇꯦ꯫ ꯃꯍꯥꯛꯀꯤ ꯑꯔꯣꯏꯕ ꯁꯣꯔ ꯍꯣꯟꯗ꯭ꯔꯤ ꯐꯥꯎꯕꯗꯤ ꯑꯩꯈꯣꯏ ꯃꯤꯌꯥꯝꯅ ꯍꯥ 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 ꯍꯥ" ꯍꯥꯏꯗꯨꯅ ꯅꯣꯛꯂꯤ꯫ ꯅꯨꯃꯤꯗꯥꯡꯒꯤ ꯃꯇꯝꯗꯤ ꯌꯧꯁꯤꯟꯈ꯭ꯔꯦ꯫ ꯑꯁꯣꯝꯗ ꯏꯇꯣꯝꯕꯗꯣ ꯃꯆꯦꯜ ꯂꯥꯛꯄ ꯋꯥꯅ ꯉꯥꯏꯔꯤ꯫ ꯃꯁꯤ ꯑꯁꯤ ꯃꯍꯥꯛ ꯁꯤꯡ ꯆꯟꯕ ꯆꯠꯂꯝꯒꯅꯤ ꯍꯥꯏꯕꯗꯤ ꯈꯪꯕ ꯅꯠꯇꯦꯗꯣ꯫ ꯃꯉꯣꯟꯗꯁꯨ ꯍꯥꯏꯔꯝ ꯇꯥꯛꯂꯝꯕ ꯅꯠꯇꯦ꯫ ꯃꯍꯥꯛꯅ ꯈꯪꯂꯤꯕ ꯍꯥꯏꯕꯕꯨ ꯃꯁꯤ ꯉꯔꯥꯡ ꯇꯔꯦꯠ ꯁꯦꯟꯖꯥ ꯌꯥꯝꯅ ꯇꯥꯜꯂꯔꯗꯨꯅ ꯃꯍꯥꯛꯀꯤꯗꯃꯛ ꯉꯥ ꯊꯣꯡꯗꯨꯅ ꯄꯤꯖꯩ ꯑꯃꯗꯤ ꯆꯦꯡ ꯆꯥꯛ ꯃꯕꯨꯛ ꯊꯟꯅ ꯄꯤꯖꯩ ꯍꯥꯏꯕꯁꯤ ꯈꯛꯇꯅꯤ ꯏꯇꯣꯝꯕꯅ ꯈꯪꯂꯤꯕꯁꯤ꯫ ꯎꯈꯣꯡꯇꯦꯟ ꯑꯗꯨꯗ ꯉꯥꯏꯔꯒ ꯃꯝꯂꯔꯕ ꯃꯇꯝ ꯑꯁꯤ ꯐꯥꯎꯕ ꯃꯆꯦ ꯂꯥꯛꯄ ꯉꯥꯏꯔꯤ꯫ ꯅꯨꯃꯤꯗꯥꯡꯒꯤ ꯃꯇꯝ ꯊꯦꯡꯖꯤꯟꯈ꯭ꯔꯦ꯫ ꯀꯅꯥꯁꯨ ꯎꯗ꯭ꯔꯕ ꯇꯥꯗ꯭ꯔꯕ ꯈꯨꯗꯣꯡ ꯆꯥꯔꯕ ꯃꯐꯝ ꯑꯗꯨꯗ ꯅꯤꯄꯥ ꯃꯉꯥ ꯑꯗꯨꯅ ꯍꯟꯖꯤꯟ ꯍꯟꯖꯤꯟ ꯁꯟꯙ꯭ꯌꯥꯕꯨ ꯅꯨꯄꯤ ꯑꯣꯏꯕꯤꯒꯤ ꯏꯀꯥꯏ ꯈꯨꯝꯅꯕ ꯄꯨꯝꯅꯃꯛ ꯃꯥꯡꯍꯜꯂꯤ, ꯃꯁꯤꯡ ꯊꯤꯉꯝꯗꯈꯩ꯫ ꯅꯥꯀꯜ ꯑꯃꯔꯣꯝꯗꯅ ꯀꯝꯗꯧꯔꯤ ꯔꯥꯅꯤ? ꯃꯍꯥꯛ ꯍꯧꯖꯤꯛ ꯉꯔꯥꯡ ꯃꯪꯈꯤꯕ ꯃꯪ ꯃꯇꯦꯛ ꯑꯗꯨꯒꯤ ꯋꯥꯈꯜ ꯑꯗꯨꯗ ꯃꯪꯗꯨꯅꯇ ꯂꯩꯔꯤ꯫ ꯃꯃꯥꯅ ꯍꯪꯂꯕꯁꯨ, ꯃꯃꯥꯗ ꯍꯥꯏꯔꯕꯁꯨ ꯃꯀꯨꯃꯛꯅꯤ ꯍꯥꯏꯕ ꯅꯠꯇꯅ ꯀꯔꯤꯁꯨ ꯍꯥꯏꯔꯛꯄ ꯇꯧꯗꯦ꯫ ꯑꯗꯨꯃꯛ ꯑꯣꯏꯔꯒꯁꯨ ꯔꯥꯅꯤ ꯃꯁꯥꯁꯦ ꯂꯩꯇꯥꯐꯝ ꯏꯈꯪ ꯈꯪꯖꯗꯦ꯫ ꯀꯔꯤ ꯇꯧꯒꯗꯕꯅꯣ, ꯀꯔꯤ ꯑꯣꯏꯒꯗꯕꯅꯣ, ꯃꯪꯂꯥꯟ ꯑꯗꯨꯅ ꯀꯔꯤꯒꯨꯝꯕ ꯑꯃꯗꯤ ꯊꯣꯛꯂꯛꯀꯗꯕ ꯑꯣꯏ ꯅꯤꯡꯗꯅ ꯋꯥꯈꯜ ꯑꯗꯨꯗ ꯃꯪꯗꯨꯅꯇ ꯂꯩꯖꯔꯤꯕꯅꯤ꯫ ꯅꯨꯃꯤꯠ ꯑꯁꯤꯒꯤ ꯑꯍꯤꯡꯒꯤ ꯃꯇꯝ꯫ ꯔꯥꯅꯤ ꯃꯍꯥꯛ ꯈ꯭ꯔꯣꯛ ꯈ꯭ꯔꯣꯛ ꯅꯥꯀꯣꯛꯈꯩ ꯋꯥꯈꯜꯅ ꯀꯌꯥ ꯃꯪꯂꯗꯨꯅ ꯇꯨꯝꯂꯤ꯫ ꯃꯇꯝ ꯑꯁꯤꯗ ꯈꯪꯍꯧꯗꯅ ꯃꯪ ꯑꯁꯤꯃꯛꯇꯗ ꯃꯍꯥꯛ ꯀꯥ ꯑꯁꯤꯗ ꯇꯨꯝꯃꯤ ꯍꯥꯏꯗꯨꯅ ꯇꯧꯏ꯫ ꯑꯗꯨꯒ ꯃꯍꯥꯛꯀꯤ ꯀꯥꯒꯤ ꯊꯣꯡꯖꯤꯜ ꯃꯄꯥꯜ ꯑꯁꯤꯗꯅ ꯅꯨꯄꯤ ꯑꯃꯈꯛ, ꯂꯩꯁꯥ ꯄꯨꯡꯀꯛ ꯐꯥꯔꯛꯄꯤ ꯅꯨꯄꯤ ꯃꯆꯥ ꯑꯃꯈꯛ ꯂꯦꯞꯂꯦ ꯍꯥꯏꯔꯒ ꯃꯄꯤ ꯑꯣꯔꯣ ꯑꯣꯔꯣ ꯇꯥꯅ ꯐꯤꯖꯦꯠ ꯐꯤꯒꯥꯏ ꯁꯦꯠꯂꯒ ꯃꯁꯥꯗꯒꯤ ꯏ ꯑꯣꯔꯣ ꯑꯣꯔꯣ ꯍꯥꯗꯈꯩ ꯂꯦꯞꯂꯦ ꯍꯥꯏꯔꯒ ꯃꯍꯥꯛꯄꯨ ꯃꯈꯨꯠ ꯈꯠꯂꯒ ꯀꯧꯔꯤꯕꯗꯣ ꯃꯃꯪ ꯑꯣꯏ ꯃꯍꯥ ꯑꯣꯏ ꯎꯔꯛꯂꯦꯗꯨ ꯔꯥꯅꯤ ꯏꯃꯥ ꯍꯥꯏꯗꯨꯅ ꯐꯨꯛ ꯍꯧꯒꯠꯂꯤ꯫ ꯑꯗꯨꯕꯨ ꯀꯅꯥꯁꯨ ꯂꯩꯔꯝꯗꯦ꯫ ꯁꯥꯁꯨꯔ ꯐꯨꯏꯅ ꯍꯣꯜꯂꯦ ꯔꯥꯅꯤ꯫ ꯄ꯭ꯔꯞ ꯆꯪꯂꯒ ꯃꯍꯥꯛ ꯏꯁꯤꯡ ꯈꯔ ꯊꯛꯂꯒ ꯑꯃꯨꯛ ꯄꯣꯊꯥꯅꯕ ꯍꯣꯠꯅꯔꯝꯃꯤ꯫ ꯑꯁꯨꯝꯅ ꯃꯇꯝꯗꯤ ꯍꯧꯖꯤꯟꯈꯤ꯫ ꯍꯧꯖꯤꯛꯇꯤ ꯁꯟꯙ꯭ꯌꯥꯅ ꯃꯌꯨꯝꯗ ꯍꯜꯂꯛꯇꯕ ꯅꯨꯃꯤꯠ 5ꯅꯤ ꯃꯄꯨꯡ ꯐꯥꯅ ꯍꯧꯖꯤꯟꯈ꯭ꯔꯦꯗꯣ꯫ ꯂꯩꯀꯥꯏ ꯈꯨꯜ ꯑꯁꯤꯒꯤ ꯃꯤꯅ ꯁꯟꯙ꯭ꯌꯥ ꯍꯜꯂꯛꯇꯕꯒꯤ ꯄꯥꯎ ꯃꯋꯥ ꯅꯤꯄꯥꯗꯒꯤ ꯈꯪꯕꯗꯒꯤ ꯊꯤꯕ ꯌꯥꯕ ꯍꯪꯕ ꯌꯥꯕ ꯍꯪꯅꯔꯕꯁꯨ ꯂꯤꯈꯨꯜ ꯈꯖꯤꯛꯇ ꯐꯥꯎꯕ ꯐꯪꯕ ꯉꯝꯈꯤꯗꯦ꯫ ꯅꯣꯡ ꯅꯤꯅꯤ ꯐꯥꯎꯕꯗꯤ ꯂꯩꯀꯥꯏ ꯃꯤꯌꯥꯝꯅ ꯏꯇꯣꯝꯕꯗꯨꯒꯤ ꯆꯥꯅ ꯊꯛꯅꯕ ꯑꯃꯗꯤ ꯃꯌꯨꯝ ꯃꯥꯏꯀꯩꯗ ꯂꯩꯗꯨꯅ ꯌꯦꯡꯁꯤꯟꯕꯤꯔꯝꯃꯤ꯫ ꯑꯗꯨꯕꯨ ꯍꯨꯝꯅꯤ ꯁꯨꯔꯛꯄ ꯃꯇꯝꯗꯗꯤ ꯏꯇꯣꯝꯕ ꯃꯁꯥ ꯃꯊꯟꯇ ꯅꯥꯏꯇꯣꯝ ꯇꯥꯗꯨꯅꯇ ꯃꯆꯤ ꯍꯜꯂꯛꯄ ꯋꯥꯅ ꯉꯥꯏꯅ ꯃꯪꯒꯣꯜ ꯎꯈꯣꯛ ꯇꯦꯟꯗ ꯃꯆꯤꯜ ꯃꯌꯥ ꯈꯔ ꯈꯔ ꯀꯪꯕ ꯃꯈꯩ ꯃꯃꯤꯠꯇꯒꯤ ꯃꯄꯤ ꯀꯪꯗꯅ ꯑꯗꯨꯃꯛ ꯂꯩꯔꯝꯃꯤ꯫ ꯅꯥꯀꯜ ꯑꯃꯔꯣꯝꯗꯅ ꯍꯧꯖꯤꯛ ꯀꯝꯗꯧꯔꯤꯕ? ꯕꯣꯏꯇꯦ ꯕꯣꯏꯅꯥꯎ ꯆꯤꯡꯂꯦꯟ ꯃꯍꯤꯛ ꯑꯃꯗꯤ ꯈꯤꯡꯕ ꯃꯈꯣꯏꯗꯤ ꯀꯌꯥꯗ ꯅꯨꯡꯉꯥꯏꯅ ꯍꯧꯖꯤꯛ ꯂꯩꯔꯤꯕ? ꯃꯈꯣꯏꯒꯤ ꯃꯍꯥꯖꯣꯟ ꯑꯗꯨꯅ ꯄꯨꯕꯤꯔꯛꯄ ꯁꯥꯖꯥꯎꯗꯨ ꯆꯥꯔꯦ ꯍꯥꯏꯔꯒ ꯂꯩꯔꯤ꯫ ꯕꯣꯏꯇꯦꯅ ꯍꯥꯏ, "ꯏꯇꯥꯎ, ꯍꯟꯗꯛꯀꯤꯗꯣ ꯀꯌꯥꯗꯤ ꯅꯨꯡꯉꯥꯏꯈ꯭ꯔꯦ꯫ ꯍꯧꯖꯤꯛꯇꯤ ꯀꯅꯥꯅꯁꯨ ꯃꯔꯤ ꯃꯈꯣꯡ ꯈꯪꯗꯅ ꯑꯩꯈꯣꯏꯒꯤ ꯅꯤꯡꯕꯗꯨ ꯊꯨꯡꯗꯗꯅ ꯈꯨꯗꯨꯝ ꯆꯟꯈ꯭ꯔꯦꯗꯅ꯫" ꯕꯣꯏꯅꯥꯎꯅ ꯍꯥꯏ, "ꯂꯥꯡꯒꯅꯨꯅꯦ꯫ ꯁꯣꯝꯗ ꯒꯥꯔꯤ ꯑꯆꯧꯕꯗ ꯃꯥꯜ ꯍꯥꯞꯂꯤꯕꯁꯤꯡ ꯑꯁꯤꯅ ꯇꯥꯈ꯭ꯔꯕꯗꯤ ꯀꯔꯤ ꯑꯣꯏꯅꯤ?" ꯆꯤꯡꯂꯦꯟꯅ, ꯀꯔꯤꯒꯤ ꯀꯔꯤ ꯑꯣꯏꯗꯣꯔꯤꯕꯅꯣ? ꯃꯣꯏꯅ ꯀꯔꯤ ꯈꯪꯒꯗꯣꯔꯤꯕꯅꯣ? ꯑꯩꯒꯤ ꯈꯨꯠ ꯌꯦꯠ ꯊꯪꯕ ꯇꯠꯈ꯭ꯔꯤꯕꯁꯤ, ꯄꯥꯝꯕꯣꯝꯗ ꯀꯛꯈ꯭ꯔꯤꯕꯁꯤ ꯃꯁꯤ ꯐꯥꯒꯤꯔꯣ? ꯑꯩꯁꯨ ꯅꯨꯃꯤꯠ ꯈꯔꯅꯤ ꯂꯩꯔꯕꯗꯤ ꯊꯕꯛꯁꯤ ꯁꯨꯕ ꯌꯥꯗꯅ ꯆꯠꯈ꯭ꯔꯅꯤ꯫" ꯈꯤꯡꯕꯅ ꯍꯥꯏꯔꯛꯏ, "ꯌꯥꯔꯣꯏꯗ ꯏꯇꯥꯎ ꯆꯤꯡꯂꯦꯟ꯫ ꯏꯇꯥꯎ ꯈꯨꯠ ꯇꯠꯂꯕꯁꯨ ꯈꯨꯠ ꯅꯥꯝꯃꯗꯤ ꯌꯥꯔꯤꯗꯅ, ꯈꯨꯠ ꯅꯥꯝꯃꯗꯨꯅ ꯑꯉꯝꯕ ꯎꯁꯤ ꯌꯥꯜꯂꯒ ꯃꯇꯦꯡ ꯄꯥꯡꯒꯗꯕꯅꯤ꯫ ꯏꯇꯥꯎꯅ ꯉꯝꯗ꯭ꯔꯕꯁꯨ ꯑꯩꯈꯣꯏꯅ ꯃꯇꯦꯡ ꯄꯥꯡꯒꯅꯤ꯫ ꯂꯥꯏꯕꯛ ꯊꯤꯕꯗꯒꯤ ꯏꯇꯥꯎ ꯊꯧꯗꯣꯛ ꯑꯗꯨ ꯊꯣꯛꯈꯤꯕꯗꯒꯤ ꯏꯇꯥꯎ ꯌꯨꯝꯗ ꯀꯔꯝꯅ ꯍꯟꯒꯗꯧꯔꯤꯕ? ꯌꯨꯝꯒꯤ ꯅꯨꯄꯤ ꯑꯉꯥꯡꯅ ꯇꯥꯔꯕꯁꯨ ꯅꯨꯡꯉꯥꯏꯒꯗꯕ ꯅꯠꯇꯦ꯫ ꯄꯨꯟꯅ ꯂꯩꯃꯤꯟꯅꯁꯤ, ꯅꯠꯇ꯭ꯔꯅꯦ?" ꯐꯠꯈꯤꯗ꯭ꯔꯕ ꯁꯔꯝ ꯆꯠ ꯆꯠꯂꯕ ꯃꯈꯣꯏ ꯃꯉꯥ ꯑꯗꯨ ꯅꯨꯡꯁꯤ ꯆꯥꯟꯅꯕꯒꯨꯝꯅꯁꯨ ꯇꯧꯔꯦ꯫ ꯑꯗꯨꯒ ꯁꯟꯙ꯭ꯌꯥꯒꯤ ꯐꯤꯕꯝ ꯆꯥꯗ꯭ꯔꯕ, ꯃꯌꯥꯡ ꯀꯔꯛ ꯀꯔꯛ ꯂꯥꯛꯁꯤꯟꯅ ꯀꯪꯁꯤꯜꯂꯕ, ꯁꯦꯠꯂꯤꯕ ꯃꯐꯤ ꯃꯔꯣꯜ ꯄꯨꯝꯅꯃꯛ ꯃꯁꯥꯗ ꯊꯣꯡꯗ꯭ꯔꯕ ꯍꯛꯆꯥꯡ ꯑꯗꯨꯅ ꯃꯈꯣꯏꯅ ꯎ ꯌꯥꯜꯂꯤꯕꯁꯤꯒꯤ ꯂꯣꯈꯥ ꯁꯣꯝꯗ ꯏꯟꯊꯗꯨꯅ, ꯂꯣꯈꯥꯗꯃꯛꯇꯗꯤ ꯇꯥꯗꯅ ꯆꯤꯡꯆꯦꯞ ꯑꯗꯨꯗ ꯄꯜꯂꯒ ꯐꯤꯕꯝ ꯆꯥꯗꯅ ꯃꯁꯥ ꯑꯗꯨ ꯌꯥꯏꯐꯧ ꯐꯧꯗꯨꯅ ꯂꯩꯔꯦ ꯅꯨꯡꯁꯥꯅ ꯌꯩꯔꯛꯄꯗ꯫ ꯁꯤꯔꯕꯅꯤ꯫ ꯑꯁꯤꯕ ꯍꯛꯆꯥꯡ ꯑꯣꯏꯅ ꯃꯐꯝ ꯑꯁꯤꯗ ꯃꯈꯣꯏꯅ ꯂꯪꯊꯔꯛꯈꯤꯕꯅꯤ꯫ ꯅꯨꯃꯤꯠꯁꯤꯒꯤ ꯌꯥꯆꯪꯂꯛꯄꯒꯤ ꯃꯇꯝ ꯑꯣꯏꯁꯤꯜꯂꯛꯈꯤ꯫ ꯃꯈꯣꯏ ꯃꯉꯥ ꯑꯗꯨꯗꯤ ꯃꯁꯥꯗ ꯀꯔꯤꯁꯨ ꯆꯤꯡꯅꯕ ꯑꯃꯠꯇ ꯂꯩꯇꯅ ꯁꯥ ꯌꯦꯟ ꯑꯃ ꯍꯥꯠꯂꯨꯕꯒꯤ ꯃꯑꯣꯡꯗ ꯅꯨꯡꯉꯥꯏꯅ ꯃꯐꯝ ꯑꯁꯤꯗ ꯂꯩꯔꯤ꯫ ꯑꯗꯨꯕꯨ ꯃꯈꯨꯠ ꯌꯦꯠ ꯊꯪꯕ ꯇꯠꯈ꯭ꯔꯕ ꯆꯤꯡꯂꯦꯟ ꯃꯁꯥꯗ ꯆꯤꯡꯅꯅꯤꯡꯉꯥꯏ ꯑꯣꯏꯕ ꯀꯔꯤꯒꯨꯝꯕ ꯈꯔꯗꯤ ꯐꯥꯎꯔꯤ꯫ ꯆꯤꯡꯃꯥꯟ ꯑꯁꯤꯗ ꯀꯨꯏꯅ ꯂꯩꯅꯤꯡꯗꯕꯒꯤ ꯏꯊꯤꯜꯁꯨ ꯃꯉꯣꯟꯗ ꯄꯤꯍꯜꯂꯛꯂꯤ, ꯎꯍꯜꯂꯛꯂꯤ꯫ ꯑꯩꯕꯨ ꯃꯈꯣꯏꯅꯕꯨꯗꯤ ꯈꯥꯝꯂꯤ ꯍꯥꯏꯕꯕꯨ, ꯑꯩꯅ ꯍꯦꯛ ꯍꯦꯛ ꯅꯍꯥꯟ ꯃꯈꯩꯒ ꯃꯥꯟꯅꯗꯕ ꯃꯑꯣꯡ ꯑꯃ ꯎꯔꯤꯕꯁꯤ ꯆꯠꯍꯧꯕꯅ ꯐꯒꯗꯧꯔꯤꯕ ꯖꯥꯠꯂꯥ? ꯅꯠꯇ꯭ꯔꯒꯅ ꯀꯔꯤꯒꯨꯝꯕ ꯆꯤꯡ ꯑꯁꯤꯗꯁꯨ ꯑꯃꯨꯛ ꯂꯩꯊꯔꯒꯅ ꯀꯔꯤ ꯊꯣꯛꯂꯛꯀꯗꯧꯔꯤꯕ? ꯍꯣꯏꯗꯤ, ꯑꯩ ꯋꯥꯈꯜꯅ ꯄꯪꯈꯟꯗ ꯈꯟꯖꯤꯟꯕꯁꯨ ꯑꯣꯏꯔꯤꯅꯤ꯫ ꯅꯤꯄꯥꯅꯕꯨ ꯀꯔꯤꯕꯨ ꯀꯤꯔꯨꯒꯗꯧꯔꯤꯕꯅꯣ? ꯂꯩꯔꯒꯦ, ꯃꯐꯝ ꯑꯁꯤꯗ ꯂꯩꯔꯒꯦ꯫ ꯁꯨꯝꯅ ꯃꯈꯣꯏ ꯂꯩꯔꯤꯕ ꯈꯣꯂꯥ ꯑꯗꯨꯗ ꯃꯌꯥꯝ ꯄꯨꯂꯞꯅ ꯇꯨꯝꯊꯅꯈꯤꯕ ꯃꯇꯝꯅꯤ꯫ ꯈꯣꯂꯥꯗꯨꯒꯤ ꯊꯣꯡꯖꯤꯟ ꯄꯥꯟ ꯑꯗꯨꯗ ꯀꯅꯥꯒꯨꯝꯕ ꯃꯤꯑꯣꯏ ꯑꯃ ꯈꯪꯂꯦꯞ ꯂꯦꯞꯁꯤꯜꯂꯛꯄꯒꯤ ꯃꯑꯣꯡꯗ ꯃꯈꯣꯏ ꯃꯉꯥꯃꯛꯇ ꯁꯃꯤꯜ ꯐꯪꯏ꯫ ꯑꯗꯨꯕꯨ ꯀꯅꯥꯝꯇ ꯊꯧꯑꯣꯏꯗꯦ꯫ ꯃꯈꯣꯏ ꯃꯉꯥꯒꯤ ꯃꯅꯨꯡꯗ ꯑꯃ ꯑꯣꯏꯔꯝꯒꯅꯤꯗꯅ ꯈꯟꯊꯣꯛꯏ꯫ ꯑꯗꯨꯕꯨ ꯍꯧꯖꯤꯛꯇꯗ ꯃꯆꯤꯜꯗ ꯁꯣꯜꯂꯒ ꯍꯤꯞꯊꯈꯤꯕꯗ ꯉꯥꯏꯔꯤꯕ ꯆꯤꯡꯂꯦꯟ ꯃꯃꯥꯏꯗꯣ ꯐꯠ ꯂꯩꯊꯣꯛꯑꯒ ꯌꯦꯡꯉꯤ꯫ ꯑꯗꯨꯕꯨ ꯀꯅꯥꯁꯨ ꯂꯩꯕꯗꯤ ꯎꯔꯝꯗꯦ꯫ ꯑꯉꯥꯎꯕꯁꯤꯡꯁꯦ ꯊꯣꯡꯁꯤ ꯑꯃꯠꯇ ꯊꯤꯡꯖꯤꯜꯂꯝꯗ꯭ꯔ ꯃꯥꯜꯂꯤꯅꯦ꯫ ꯁꯕꯥꯛ ꯐꯪꯉꯩ ꯍꯥꯡꯇꯣꯛꯂꯒ ꯊꯝꯂꯝꯃꯤ꯫ ꯂꯥꯡꯐꯩꯗ ꯂꯩꯕꯅꯤ ꯍꯥꯏꯗꯨꯅ ꯃꯊꯨꯟ ꯀꯣꯝꯊꯣꯛꯏ꯫ "ꯑꯩꯅ ꯃꯤꯍꯨꯜ ꯁꯨꯗ꯭ꯔꯤꯁꯤꯒ?" ꯕꯣꯏꯇꯦꯅ ꯈꯪꯂꯥꯎ ꯂꯥꯎꯔꯛꯏ꯫ "ꯑꯣ, ꯑꯗꯨꯗꯤ ꯅꯪ ꯊꯤꯡꯖꯤꯜꯂꯣ!" ꯆꯤꯡꯂꯦꯟ ꯈꯪꯄ꯭ꯔꯦꯛ ꯈꯪꯉꯤ꯫ "ꯍꯣꯏ, ꯇꯞꯅꯤꯡꯅ ꯉꯥꯡꯕ ꯌꯥꯗ꯭ꯔꯗꯤ ꯁꯣꯅꯣ꯫ ꯃꯤꯍꯨꯜꯒ ꯑꯥ ꯌꯧꯔꯨꯔꯦ꯫ ꯃꯄꯥꯜ ꯊꯣꯛꯎꯔꯒ ꯊꯣꯡ ꯊꯤꯡꯖꯟꯅꯤ ꯈꯪꯗꯅ ꯏꯁꯧ ꯂꯥꯡꯉꯤꯗꯨ ꯀꯔꯤꯅꯣ?" "ꯀꯗꯥꯏꯗꯒꯤ ꯃꯄꯥꯜꯅꯣ? ꯑꯩ ꯃꯄꯥꯜ ꯊꯣꯛꯇꯦꯅ꯫" ꯃꯔꯩ ꯌꯦꯠꯅꯈꯠꯂꯛꯏ꯫ ꯑꯗꯨꯗꯒꯤ ꯈꯤꯡꯕ ꯐꯨꯛ ꯍꯧꯒꯠꯂꯒ, "ꯌꯥꯔꯦꯁꯦ!" ꯃꯈꯣꯏꯒꯤ ꯈꯣꯂꯥꯗꯣ ꯐꯖꯅ ꯏꯅ ꯐꯝꯄꯥꯛ ꯑꯣꯏꯅ ꯁꯥꯔꯕ ꯊꯣꯡ ꯑꯃꯅ ꯉꯥꯛꯄꯅꯤ꯫ ꯃꯗꯨꯅ ꯉꯥꯛꯁꯤꯜꯂꯒ ꯆꯩꯉꯥꯛ ꯑꯆꯧꯕ ꯑꯃꯅ ꯉꯥꯛꯁꯤꯜꯂꯒ ꯊꯝꯈ꯭ꯔꯦ꯫ ꯃꯗꯨꯗꯒꯤ ꯏꯁꯧ ꯂꯥꯡꯅꯔꯝꯕꯗꯨ ꯇꯣꯛꯂꯒ ꯇꯨꯃꯤꯟ ꯇꯨꯃꯤꯟꯅ ꯇꯨꯝꯅꯈꯤꯔꯝꯃꯤ꯫ ꯑꯍꯤꯡꯒꯤ ꯃꯇꯝꯅꯤ꯫ ꯅꯥꯀꯜ ꯑꯃꯔꯣꯝꯗꯅ ꯔꯥꯅꯤ ꯉꯁꯤꯁꯨ ꯋꯥꯈꯜꯅ ꯃꯪꯕ ꯌꯥꯕ ꯃꯪꯂꯝꯂꯒ ꯈ꯭ꯔꯣꯛ ꯈ꯭ꯔꯣꯛ ꯅꯥꯈꯣꯡꯉꯩ ꯃꯍꯥꯛ ꯇꯨꯝꯂꯤ꯫ ꯉꯔꯥꯡꯒꯤ ꯃꯇꯧꯒꯨꯝ ꯉꯁꯤꯁꯨ ꯃꯍꯥꯛꯀꯤ ꯀꯥꯒꯤ ꯊꯣꯡꯖꯤꯟ ꯄꯥꯜ ꯑꯗꯨꯗ ꯐꯤꯕꯝ ꯃꯑꯣꯡ ꯃꯇꯧ ꯆꯥꯗ꯭ꯔꯕ, ꯏꯈꯦꯡ ꯅꯥꯏꯃꯨ ꯇꯩꯔꯕ, ꯃꯐꯤ ꯃꯔꯣꯜ ꯏꯁꯦ ꯁꯦꯒꯥꯏꯔꯕ, ꯂꯩꯁꯥ ꯄꯨꯡꯀꯛ ꯐꯥꯔꯛꯄꯤ ꯅꯨꯄꯤ ꯃꯆꯥ ꯑꯃ ꯂꯦꯞꯂꯒ ꯍꯤꯛꯅ ꯍꯤꯛꯅ ꯀꯞꯅ ꯂꯥꯛꯑꯣ ꯍꯥꯏꯕꯒꯤ ꯃꯇꯥꯒꯨꯝ ꯃꯈꯨꯠ ꯊꯤꯡꯇꯣꯛꯂꯒ ꯔꯥꯅꯤꯕꯨ ꯀꯧꯔꯛꯂꯤꯕꯗꯣ ꯎꯔꯛꯏ꯫ ꯑꯗꯨꯕꯨ ꯔꯥꯅꯤ ꯉꯁꯤꯗꯤ ꯇꯥꯏꯕꯪ ꯐꯥꯎꯅ ꯃꯪꯐꯥꯎꯅꯔꯛꯀꯦ ꯍꯥꯏꯕ ꯉꯝꯗ꯭ꯔꯤ꯫ ꯃꯪ ꯑꯗꯨꯗ ꯁꯨꯞꯆꯤꯟꯗꯨꯅ ꯃꯍꯥꯛ ꯇꯥꯏꯕꯪ ꯐꯥꯎꯕ ꯉꯝꯗꯅ ꯃꯪꯂꯥꯛꯅꯕ ꯍꯥꯏꯕꯗꯨ ꯑꯣꯏꯔꯦ꯫ ꯐꯅ ꯀꯟꯅ ꯇꯥꯏꯕꯪ ꯐꯥꯎꯔꯛꯅꯕ ꯍꯣꯠꯅꯖꯕꯅꯤ, ꯑꯗꯨꯕꯨ ꯔꯥꯅꯤ ꯑꯔꯦꯝꯕ ꯇꯥꯔꯦ꯫ ꯀꯤꯔꯕ ꯁꯑꯣꯡ ꯁꯕꯥꯜ ꯑꯗꯣ, ꯅꯨꯄꯤ ꯃꯆꯥꯒꯤ ꯃꯑꯣꯡ ꯃꯇꯧ ꯃꯥꯜꯂꯔꯕꯗꯣ, ꯃꯁꯥꯗꯒꯤ ꯏ ꯄꯣꯔꯣꯞ ꯄꯣꯔꯣꯞ ꯇꯥꯅ ꯇꯞꯅ ꯇꯞꯅ ꯃꯍꯥꯛꯀꯤ ꯐꯃꯨꯡꯒꯤ ꯐꯃꯥꯡ ꯑꯗꯨꯗ ꯆꯪꯁꯤꯜꯂꯛꯏ꯫ ꯔꯥꯅꯤ ꯐꯅ ꯀꯟꯅ ꯃꯪꯂꯥꯟ ꯑꯗꯨꯗ "ꯏꯃꯥ, ꯏꯃꯥ" ꯍꯥꯏꯗꯨꯅ ꯀꯧꯕꯅꯤ, ꯑꯗꯨꯕꯨ ꯇꯥꯏꯕꯪꯗꯗꯤ ꯃꯈꯣꯜ ꯃꯋꯥ ꯑꯃꯠꯇ ꯊꯣꯛꯇ꯭ꯔꯦꯗꯣ꯫ ꯆꯪꯁꯤꯜꯂꯛꯂꯤꯕ ꯅꯨꯄꯤ ꯃꯆꯥ ꯑꯗꯨꯅ, "ꯑꯩꯕꯨ ꯀꯤꯒꯅꯨ, ꯑꯩꯕꯨ ꯀꯤꯒꯅꯨ, ꯑꯩꯒꯤ ꯏꯇꯦꯡ ꯄꯥꯡꯉꯨ, ꯑꯩꯒꯤ ꯏꯇꯦꯡ ꯄꯥꯡꯉꯨ꯫" ꯔꯥꯅꯤ, "ꯅꯪ ꯀꯅꯥꯅꯣ? ꯅꯪ ꯀꯅꯥꯅꯣ?" ꯍꯥꯏꯗꯅ ꯐꯃꯨꯡ ꯑꯗꯨꯗ ꯍꯤꯞꯅ ꯍꯤꯞꯅ ꯃꯁꯥꯗꯨꯗꯤ ꯃꯆꯤ ꯂꯦꯡꯕ ꯉꯝꯗ ꯃꯃꯤꯠꯀ ꯃꯆꯤꯜꯒꯗꯨꯗ ꯈꯛ ꯃꯆꯤꯜ ꯂꯦꯡꯅ ꯍꯥꯏꯔꯤ꯫ ꯅꯨꯄꯤ ꯑꯗꯨꯅ "ꯑꯩꯕꯨ ꯀꯟꯕꯤꯌꯣ, ꯑꯩꯕꯨ ꯀꯟꯕꯤꯌꯣ" ꯍꯥꯏꯗꯨꯅ ꯀꯞꯂꯝꯕꯗꯒꯤ ꯊꯪꯅꯕ ꯃꯤꯀꯨꯞꯇ ꯈꯥꯡꯅ ꯈꯥꯡꯅ ꯑꯃꯨꯛ ꯅꯣꯛꯂꯒ ꯃꯍꯥꯛꯀꯤ ꯐꯃꯨꯡꯒꯤ ꯃꯆꯤ ꯑꯗꯨꯗ ꯉꯦꯛ ꯂꯥꯎꯅ ꯐꯝꯊꯔꯛꯏ꯫ ꯑꯗꯨꯒ ꯃꯀꯣꯛ ꯑꯗꯨ ꯄ꯭ꯔꯦꯛ ꯂꯥꯎꯅ ꯂꯩꯊꯦꯛꯂꯛꯂꯦ ꯍꯥꯏꯔꯒ ꯃꯁꯥ ꯃꯁꯤ ꯂꯦꯡꯕ ꯉꯝꯗꯅ ꯇꯨꯝꯂꯤꯕꯤ, ꯃꯪꯂꯥꯛꯅꯔꯤꯕꯤ, ꯃꯆꯤꯜꯒ ꯃꯃꯤꯠꯀꯗꯒꯤ ꯍꯦꯟꯅ ꯂꯦꯡꯕ ꯉꯝꯗ꯭ꯔꯤꯕꯤ ꯔꯥꯅꯤꯗ ꯂꯩꯁꯤꯜꯂꯛꯂꯤ꯫ ꯃꯍꯥꯛꯀꯤ ꯀꯥꯒꯤ ꯊꯣꯡꯅꯥꯎꯗꯨꯗꯒꯤꯁꯨ ꯃꯄꯥꯜꯗ ꯑꯈꯥꯛ ꯑꯔꯥꯎ ꯅꯪꯕꯒꯤ ꯃꯑꯣꯡꯗ ꯃꯉꯥꯜ ꯆꯪꯁꯤꯜꯂꯛꯂꯤ꯫ ꯔꯥꯅꯤ ꯐꯅ ꯀꯟꯅꯗꯤ ꯃꯃꯥ ꯀꯧꯖꯕꯅꯤ, ꯑꯗꯨꯕꯨ ꯇꯥꯗꯦ꯫ ꯁꯑꯣꯡ ꯁꯕꯥꯜ ꯑꯗꯨ ꯃꯉꯛ ꯄ꯭ꯔꯦꯛ ꯄ꯭ꯔꯦꯛ ꯃꯅꯤꯡ ꯃꯃꯥꯡ ꯃꯀꯨꯒꯨꯝꯅ ꯎꯔꯨ ꯎꯔꯨ ꯂꯩꯉꯩ ꯂꯩꯊꯣꯛꯂꯕ ꯃꯇꯨꯡꯗ, ꯃꯍꯥꯛꯀꯤ ꯅꯥꯛꯇ ꯇꯞꯅ ꯇꯞꯅ ꯆꯪꯁꯤꯜꯂꯒ ꯃꯁꯥꯗꯨ ꯆꯦꯞꯅ ꯃꯉꯣꯟ ꯇꯝꯅ ꯅꯛꯁꯤꯟꯅ ꯕꯝ ꯂꯥꯎꯅ ꯍꯤꯞꯊꯔꯛꯏ꯫ ꯏꯍꯤꯡ ꯅꯥꯍꯤꯡ ꯃꯅꯝꯅ ꯄꯨꯡꯉꯥꯎ ꯉꯥꯎꯕꯅꯤ꯫ ꯔꯥꯅꯤ ꯐꯅ ꯀꯟꯅ ꯍꯣꯠꯅꯔꯕꯁꯨ ꯃꯪ ꯐꯥꯎꯅꯕ ꯉꯝꯗꯦ꯫ "ꯏꯃꯥ, ꯏꯃꯥ, ꯏꯃꯥ" ꯍꯥꯏꯗꯨꯅꯗꯤ ꯀꯧꯏ꯫ ꯃꯇꯝ ꯑꯁꯤꯗ ꯑꯀꯤꯕ ꯐꯪꯂꯤꯕꯤ ꯅꯨꯄꯤꯒꯤ ꯁꯕꯥꯟꯗꯣ ꯃꯌꯥꯗꯣ ꯂꯥꯎꯅ ꯀꯥꯊꯣꯛꯂꯦ꯫ ꯃꯔꯩꯗꯨ ꯖꯔ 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 ꯅꯨꯃꯤꯠ ꯌꯨꯝꯒꯤ ꯁꯨꯡꯒꯨꯝꯅ ꯁꯥꯡꯅ ꯇꯤꯡꯊꯣꯛꯂꯛꯂꯤ ꯍꯥꯏꯔꯒ ꯔꯥꯅꯤꯒꯤ ꯍꯨꯃꯥꯡ ꯇꯥꯔꯤꯕ ꯃꯉꯛꯁꯝ ꯑꯗꯨꯗ ꯖꯔ ꯖꯔ ꯍꯥꯏꯗꯨꯅ ꯂꯦꯛꯂꯤ ꯍꯨꯏ ꯃꯔꯩꯒꯨꯝ꯫ ꯃꯗꯨꯗꯒꯤ ꯈꯪꯍꯧꯗ ꯊꯪꯅꯕ ꯃꯤꯀꯨꯞꯇ ꯔꯥꯅꯤ "ꯏꯃꯥ!" ꯍꯥꯏꯗꯨꯅ ꯐꯨꯛ ꯍꯧꯒꯠꯂꯛꯏ꯫ ꯀꯥꯁꯤꯗꯗꯤ ꯀꯅꯥꯁꯨ ꯂꯩꯔꯝꯗꯦ꯫ ꯃꯩꯗꯤ ꯄꯨꯡꯃꯝ ꯃꯝꯂꯒ ꯂꯩꯔꯝꯃꯤ꯫ ꯈꯨꯗꯛꯇ ꯃꯍꯥꯛꯀꯤ ꯐꯃꯨꯡ ꯃꯆꯤꯗ ꯂꯩꯔꯤꯕ ꯃꯩꯈꯦꯠ ꯑꯗꯨ ꯈꯦꯠꯂꯒ ꯀꯦꯟꯗꯜ ꯊꯥꯟꯒꯠꯂꯦ꯫ ꯄꯨꯡꯉꯥꯟ ꯉꯥꯜꯂꯦ ꯍꯧꯖꯤꯛꯇꯤ꯫ ꯃꯍꯥꯛꯅ ꯂꯥꯎꯈꯤꯕꯗꯨ ꯇꯥꯔꯗꯨꯅ ꯃꯃꯥ ꯏꯕꯦꯝꯃ ꯕꯤꯅꯥ ꯑꯃꯗꯤ ꯃꯄꯥ ꯏꯕꯨꯡꯉꯣ ꯂꯥꯛꯄ ꯄꯥꯈꯠꯄꯣꯏ ꯀꯩꯕꯣꯏ ꯆꯦꯟꯁꯤꯜꯂꯦ꯫ "ꯏꯕꯦꯝꯃ, ꯏꯕꯦꯝꯃ, ꯀꯔꯤ ꯇꯧꯔꯒꯦ ꯅꯪꯕꯣ?" "ꯏꯃꯥ, ꯕꯕꯥ, ꯑꯩ ꯌꯥꯝꯅ ꯀꯤꯔꯦ꯫" "ꯀꯔꯤ ꯇꯧꯔꯒꯦꯅꯦ ꯏꯕꯦꯝꯃ? ꯍꯥ? ꯃꯩꯅ ꯄꯨꯡꯃꯝ ꯃꯝꯕꯁꯤꯗ ꯅꯪꯕꯣ ꯀꯔꯤꯒ ꯎꯔꯒꯦ ꯍꯥꯏꯕꯅꯤꯅꯦ? ꯍꯩ, ꯅꯪꯕꯨ ꯃꯪ ꯅꯨꯡꯉꯥꯏꯇꯕꯒ ꯃꯪꯂꯨꯔꯕ꯭ꯔꯥ?" "ꯏꯃꯥ, ꯑꯩꯅ ꯅꯍꯥꯟ ꯇꯝꯕ ꯃꯪꯗꯣ ꯉꯁꯤꯁꯨ ꯃꯪꯉꯤ꯫" ꯃꯃꯥꯅ ꯆꯦꯠꯅ ꯀꯣꯜ ꯍꯤꯛꯅ ꯍꯤꯛꯅ ꯀꯞ꯫ ꯕꯤꯅꯥ ꯃꯥꯒꯤ ꯃꯄꯨꯔꯣꯏꯕ ꯂꯥꯛꯄꯗ ꯌꯦꯡꯅ, "ꯅꯤꯄꯥ, ꯀꯃꯥꯏ ꯇꯧꯁꯤ ꯍꯥꯏꯔꯤꯅꯣ ꯁꯤꯕꯣ? ꯅꯆꯥꯅꯨꯄꯤꯁꯦ ꯉꯁꯤ ꯉꯔꯥꯡ ꯈꯛꯇ ꯅꯠꯇꯦ ꯇꯧꯔꯛꯂꯤꯕꯁꯤ꯫" "ꯅꯨꯄꯤ, ꯃꯪ ꯍꯥꯏꯕꯁꯤꯗꯤ ꯃꯪꯅꯤ, ꯃꯀꯨ ꯃꯪꯅꯤ꯫ ꯑꯩꯅꯗꯤ ꯍꯥꯏꯖꯕꯅꯤ ꯍꯟꯗꯛ ꯃꯔꯛꯁꯦ ꯚꯨꯠꯀꯤ ꯐꯤꯂꯝꯁꯤꯃ ꯇꯣꯏꯅ ꯌꯦꯡꯒꯅꯨ ꯍꯥꯏꯗꯅ꯫ ꯅꯆꯥꯅꯨꯄꯤꯁꯤꯅ ꯍꯦꯛ ꯌꯥꯗꯦ꯫ ꯉꯔꯥꯡꯗ ꯅꯠꯇ꯭ꯔꯣ? ꯍꯥ? ꯆꯔꯤꯛ ꯍꯥꯏꯔꯤꯕ ꯐꯤꯂꯝꯗꯨ ꯍꯟꯖꯤꯟ ꯍꯟꯖꯤꯟ ꯑꯅꯤꯔꯛ ꯑꯍꯨꯝꯂꯛ ꯊꯣꯛꯅ ꯌꯦꯡꯂꯤꯕꯗꯨꯕꯨ꯫ ꯃꯗꯨꯗꯗꯤ ꯑꯗꯨꯃꯛ ꯑꯀꯤꯕ ꯃꯪ ꯃꯪꯕ ꯇꯥꯕꯅꯤꯅꯦ꯫ ꯍꯌꯦꯡ ꯑꯣꯏꯗꯤ ꯑꯩ ꯀꯦꯁꯦꯠꯀ ꯂꯩꯔꯛꯂꯔꯣꯏ꯫ ꯀꯦꯁꯦꯠ ꯂꯩꯔꯛꯎꯒ ꯍꯥꯏꯔꯛꯑꯅꯨꯀꯣ꯫ ꯃꯄꯥ, ꯅꯪꯅ ꯃꯔꯣꯜ ꯑꯃ꯫ ꯊꯣꯛꯄꯤꯈ꯭ꯔꯣ, ꯑꯩ ꯅꯆꯥꯅꯨꯄꯤꯁꯤꯒ ꯇꯨꯝꯍꯧꯔꯒꯦ꯫ ꯏꯃꯥ, ꯑꯩ ꯌꯥꯝ ꯀꯤ, ꯑꯩ ꯌꯥꯝ ꯀꯤ ꯍꯥꯏꯗꯅ ꯃꯆꯥꯅꯨꯄꯤ ꯔꯥꯅꯤꯅ ꯀꯣꯟꯗꯨꯅ ꯃꯃꯥꯒ ꯄꯨꯟꯅ ꯇꯨꯝꯃꯤꯟꯅꯔꯦ꯫ ꯃꯗꯨꯗꯒꯤꯗꯤ ꯀꯔꯤꯁꯨ ꯇꯧꯔꯝꯗꯦ꯫ ꯑꯗꯨꯕꯨ ꯑꯍꯤꯡꯒꯤ ꯃꯇꯝ ꯑꯁꯤꯗ ꯑꯁꯣꯝꯗ ꯏꯇꯣꯝꯕꯗꯨ ꯃꯊꯟꯇ ꯌꯨꯝ ꯑꯗꯨꯗ ꯂꯩꯔꯤ꯫ ꯆꯥꯗꯕꯅ ꯌꯥꯡ ꯀꯪꯁꯤꯜꯂꯤ꯫ ꯃꯁꯤꯕꯨ ꯍꯜꯂꯛꯄ ꯉꯥꯏꯅ ꯉꯥꯏꯅ ꯃꯍꯥꯛꯇꯤ ꯃꯈꯣꯏ ꯊꯣꯡꯖꯤꯟ ꯄꯥꯟ ꯑꯗꯨꯗ ꯉꯥꯔꯒ ꯅꯨꯃꯤꯗꯥꯡ ꯆꯨꯞꯄꯗꯨꯃ ꯂꯩꯔꯂꯕ ꯑꯣꯏꯔꯦ꯫ ꯃꯇꯝ ꯑꯁꯤꯗ, "ꯏꯇꯣꯝꯕ, ꯏꯕꯨꯡꯉꯣ" ꯍꯥꯏꯗꯨꯅ ꯀꯧꯔꯛꯏ꯫ ꯏꯇꯣꯝꯕ ꯃꯃꯤꯠ ꯄꯥꯡꯊꯣꯛꯑꯒ, "ꯏꯆꯦ" ꯍꯥꯏꯗꯨꯅ ꯐꯨꯛ ꯍꯧꯒꯠꯂꯒ ꯏꯃꯨꯡ ꯑꯗꯣꯝꯗ ꯆꯦꯟꯁꯤꯜꯂꯛꯏ꯫ ꯆꯥꯛꯈꯨꯝꯗꯒꯤ ꯃꯆꯦꯅ "ꯆꯥꯛ ꯆꯥꯔꯁꯤ ꯂꯥꯛꯑꯣ" ꯍꯥꯏꯗꯨꯅ ꯀꯧꯕꯒꯤ ꯃꯑꯣꯡꯗꯅꯤ ꯃꯍꯥꯛꯅ ꯇꯥꯈ꯭ꯔꯤꯕꯗꯣ꯫ ꯑꯗꯨꯕꯨ ꯆꯥꯛꯈꯨꯝꯗꯨꯗꯗꯤ ꯀꯅꯥꯁꯨ ꯂꯩꯔꯝꯗꯦ꯫ "ꯏꯆꯦ, ꯏꯆꯦ" ꯀꯧꯔꯒ ꯑꯉꯥꯡ ꯃꯆꯥꯗꯣ ꯀꯣꯏꯌꯦꯡ ꯌꯦꯡꯂꯤ, ꯀꯣꯏꯀꯧ ꯀꯧꯏ꯫ ꯑꯗꯨꯕꯨ ꯆꯥꯛꯈꯨꯝꯒꯤ ꯃꯅꯤꯡ ꯊꯣꯡ ꯑꯗꯨ ꯍꯥꯡꯗꯣꯛꯂꯒ ꯂꯩꯔꯝꯃꯤ꯫ ꯃꯅꯤꯡ ꯊꯣꯡ ꯑꯗꯨꯗ ꯌꯦꯡꯂꯨꯕꯗ ꯎꯔꯦ, ꯊꯥꯕꯜꯒꯤ ꯃꯉꯥꯜꯗꯨꯗ ꯐꯅꯦꯛ ꯑꯃꯨꯕ ꯁꯦꯠꯄꯤ, ꯃꯁꯝ ꯀꯣꯏꯊꯥ ꯊꯥꯗꯣꯛꯄꯤ ꯅꯨꯄꯤ ꯑꯃ ꯃꯅꯤꯡ ꯊꯣꯡ ꯑꯗꯨꯗ ꯂꯦꯞꯂꯝꯂꯒ ꯐꯠ ꯂꯥꯎꯅ ꯆꯠꯈꯤꯕꯗꯨ ꯎꯍꯧꯏ꯫ ꯏꯇꯣꯝꯕ ꯊꯣꯡ ꯑꯗꯨꯗ ꯆꯦꯟꯊꯣꯛꯑꯒ ꯌꯦꯡꯕꯗ ꯀꯅꯥꯁꯨ ꯂꯩꯔꯝꯗꯦ꯫ ꯑꯗꯨꯕꯨ ꯑꯉꯥꯡ ꯑꯣꯏꯕꯅꯤ, ꯍꯦꯟꯅ ꯀꯤꯔꯛꯂꯗꯨꯅ ꯃꯅꯤꯡ ꯊꯣꯡꯗ ꯂꯣꯟꯁꯤꯜꯂꯦ ꯍꯥꯏꯔꯒ ꯃꯃꯥꯡ ꯊꯣꯡꯁꯨ ꯂꯣꯟꯁꯤꯜꯂꯒ ꯃꯌꯥꯏ ꯀꯥꯗꯨꯗ ꯐꯛꯂꯥꯡꯅ ꯉꯥꯁꯤꯜꯂꯦ ꯍꯥꯏꯔꯒ ꯀꯤꯅ ꯊꯛ ꯊꯛ ꯅꯤꯛꯀꯩ ꯂꯩꯔꯝꯃꯤ꯫ "ꯏꯆꯦ, ꯏꯆꯦ" ꯍꯥꯏꯗꯅ ꯃꯆꯤꯜ ꯑꯗꯨꯗꯁꯨ ꯁꯣꯟꯅ꯫ ꯅꯥꯀꯜ ꯑꯃꯔꯣꯝꯗꯅ ꯀꯝꯗꯧꯔꯤꯕ? ꯍꯧꯖꯤꯛꯇꯤ ꯅꯣꯡꯐꯨ ꯉꯥꯜꯂꯛꯂꯤ꯫ ꯔꯥꯅꯤ ꯑꯌꯨꯛ ꯑꯉꯟꯕꯁꯤꯗ ꯃꯪꯈꯤꯕ ꯃꯪꯂꯥꯟꯗꯨꯅ ꯃꯔꯝ ꯑꯣꯏꯔꯒ ꯉꯟꯇꯥꯅꯕꯨꯗꯤ ꯃꯃꯥꯅ ꯍꯟꯗꯛ ꯃꯔꯛ ꯆꯩꯈꯤꯕꯗꯨꯗꯒꯤꯗꯤ ꯍꯧꯒꯠꯄ ꯍꯩꯅꯔꯕꯅꯤ꯫ ꯃꯍꯥꯛ ꯃꯥꯡꯒꯣꯜ ꯃꯆꯤ ꯑꯗꯨꯗ ꯐꯝꯅ ꯎꯪꯗꯨꯅ ꯂꯩꯔꯤ꯫ ꯀꯦꯒꯗꯕꯒꯤ ꯃꯃꯥꯅ "ꯀꯦꯔꯣ, ꯅꯅꯦ ꯍꯣꯏꯗ ꯆꯠꯁꯦꯅ" ꯄꯨꯊꯣꯛꯂꯝꯂꯤꯕ ꯃꯄꯣꯠ ꯃꯆꯩ ꯀꯌꯥ ꯑꯗꯨꯁꯨ ꯃꯄꯣꯞ ꯀꯥꯏꯗ ꯂꯩꯔꯝꯃꯤ꯫ ꯕꯤꯅꯥꯅ, "ꯏꯕꯦꯝꯃ, ꯅꯪꯕꯨ ꯍꯧꯖꯤꯛꯄꯨ ꯀꯩꯗꯧꯔꯤꯕꯅꯣ? ꯃꯇꯝꯁꯤ ꯑꯥ ꯌꯧꯈ꯭ꯔꯦꯅꯦ ꯅꯪꯕꯨ꯫ ꯈꯔ ꯊꯨꯅ ꯀꯦꯔꯣꯅꯦꯍꯦ꯫ ꯁꯦ, ꯀꯦꯔꯣꯁꯦ꯫ ꯏꯃꯥ ꯉꯥꯏꯔꯤꯕꯅꯤ ꯉꯁꯥꯏꯗꯒꯤ, ꯆꯠꯅꯕ ꯇꯧꯔꯁꯤ꯫" "ꯏꯃꯥ, ꯑꯩ ꯉꯁꯤꯗꯤ ꯂꯩꯍꯧꯔꯒꯦ꯫ ꯏꯁꯥꯁꯨ ꯀꯌꯥ ꯅꯨꯡꯉꯥꯏꯇꯦ꯫" "ꯀꯔꯤꯒꯤꯅꯣꯅꯦ ꯏꯕꯦꯝꯃ ꯅꯪꯕꯣ? ꯃꯪ ꯅꯨꯡꯉꯥꯏꯇꯕ ꯈꯔ ꯃꯪꯂꯨꯕꯒꯤꯕꯨ ꯑꯌꯨꯛ ꯅꯨꯡꯊꯤꯜꯁꯤꯗꯕꯨ, ꯑꯌꯨꯛꯇꯁꯨ ꯃꯉꯥꯏꯔꯦ, ꯅꯨꯡꯊꯤꯜꯗꯁꯨ ꯃꯉꯥꯏꯔꯦ, ꯃꯪꯗꯨꯅꯇ ꯂꯩꯕ ꯍꯧꯅꯕ꯭ꯔꯅꯦ? ꯅꯪꯕꯨ ꯈꯔ ꯋꯥꯈꯜꯗꯣ ꯌꯥꯡꯊꯣꯛꯑꯣ, ꯀꯩꯗꯧꯔꯒꯦꯅꯦ ꯏꯃꯥꯒꯤ ꯏꯕꯦꯝꯃ?" "ꯏꯃꯥ, ꯃꯪꯒꯤꯗ ꯅꯠꯇꯦ, ꯏꯁꯥꯁꯤ ꯏꯅꯨꯡ ꯅꯨꯡꯉꯥꯏꯇꯦ, ꯑꯩ ꯂꯩꯍꯧꯔꯒꯦ꯫" "ꯑꯣ, ꯐꯔꯦ, ꯐꯔꯦ, ꯑꯗꯨꯗꯤ ꯁꯦ, ꯂꯩꯔꯝꯃꯣ, ꯏꯆꯥꯁꯤꯗꯤ ꯏꯃꯥ ꯐꯠ ꯆꯠꯂꯨꯔꯒ ꯍꯜꯂꯛꯀꯦ꯫ ꯅꯄꯥꯁꯨ ꯑꯣꯐꯤꯁ ꯆꯠꯀꯗꯕꯒꯤ ꯂꯣꯏꯁꯤꯟꯈ꯭ꯔꯕꯅꯤ꯫ ꯌꯨꯝꯗ ꯅꯊꯟꯗ ꯂꯩꯍꯧꯕꯗꯨꯕꯨ ꯅꯨꯡꯉꯥꯏꯒꯗ꯭ꯔꯅꯦ ꯅꯪꯕꯣ?" "ꯀꯔꯤꯁꯨ ꯇꯧꯔꯣꯏꯗ ꯏꯃꯥ, ꯑꯩ ꯁꯨꯝ ꯂꯩꯔꯝꯒꯦ꯫ ꯏꯃꯥ ꯆꯠꯄꯤꯔꯨꯔꯣ꯫" ꯀꯦꯅꯕꯗꯨ ꯕꯤꯅꯥꯅ ꯏꯃꯨꯡꯗ ꯄꯨꯁꯤꯜꯂꯒ ꯊꯝꯂꯝꯂꯦ ꯍꯥꯏꯔꯒ ꯃꯍꯥꯛ ꯆꯠꯄꯤ꯫ ꯃꯍꯥꯛ ꯍꯦꯛ ꯆꯠꯈꯤꯕꯒ ꯇꯨꯡꯗ ꯃꯥꯡꯗ ꯃꯄꯨꯔꯣꯏꯕ ꯂꯥꯛꯄꯁꯨ ꯑꯣꯐꯤꯁ ꯀꯥꯈ꯭ꯔꯦꯗꯣ꯫ ꯃꯃꯥ ꯃꯄꯥ ꯑꯅꯤꯃꯛ ꯆꯠꯈ꯭ꯔꯕꯗ ꯌꯨꯝ ꯑꯗꯨꯗ ꯅꯥꯏꯇꯣꯝ ꯃꯊꯟꯇ ꯂꯩꯍꯧꯔꯤ꯫ ꯃꯁꯥꯗꯨ ꯈꯔ ꯈꯖꯤꯛꯇꯤ ꯏꯃꯨꯡꯗ ꯆꯪꯒꯗꯕ ꯈꯧꯇꯛ ꯆꯥꯏ ꯔꯥꯅꯤ꯫ ꯅꯍꯥꯟꯗꯒꯤ ꯎꯔꯛꯂꯤꯕ ꯃꯪꯂꯥꯟ ꯑꯗꯨꯗ ꯃꯍꯥꯛ ꯇꯁꯦꯡꯅ ꯃꯪꯗ ꯃꯪ ꯅꯠꯇꯕꯒꯨꯝ, ꯇꯥꯏꯕꯪꯗ ꯇꯥꯏꯕꯪꯒꯨꯝꯅ ꯈꯜꯂꯝꯃꯤ꯫ "ꯑꯁ, ꯑꯩꯁꯤꯁꯨꯅꯦ, ꯄꯪꯈꯟꯗ ꯈꯟꯖꯤꯜꯂꯕ꯭ꯔꯥ ꯀꯩꯅꯣꯝ ꯇꯧꯔꯦꯗ꯫ ꯏꯃꯥꯁꯨ ꯕꯕꯥꯁꯨ ꯂꯣꯏꯅꯃꯛ ꯆꯠꯊꯣꯛꯈ꯭ꯔꯦ꯫ ꯑꯩꯅ ꯃꯄꯥꯜꯁꯤꯗ ꯁꯨꯝ ꯎꯪꯉꯒ ꯂꯩꯔꯦꯅ ꯀꯩꯗꯧꯔꯨꯅꯤ? ꯀꯥꯟꯅꯗꯦ꯫ ꯏꯁꯥꯁꯦ ꯏꯅꯝ ꯅꯝꯃꯤ, ꯉꯥꯏꯍꯥꯛꯇꯕꯨ ꯇꯨꯝꯃꯨꯒꯦꯗ꯫" ꯄ꯭ꯔꯞ ꯄ꯭ꯔꯞ ꯏꯃꯨꯡꯗ ꯆꯪꯉꯛꯏ꯫ ꯃꯍꯥꯛꯅ ꯏꯃꯨꯡꯗ ꯍꯦꯛ ꯆꯪꯂꯛꯄꯒ ꯃꯈꯣꯏꯒꯤ ꯆꯥꯛꯈꯨꯝ ꯑꯗꯣꯝꯗ ꯀꯅꯥꯒꯨꯝꯕ ꯐꯠ ꯂꯥꯎꯅ ꯃꯈꯣꯡ ꯊꯥꯡꯖꯤꯟꯈꯤꯕꯗꯨ ꯎꯍꯧꯏ꯫ ꯃꯈꯣꯡ ꯅꯥꯝꯃ꯫ "ꯀꯅꯥꯅꯣ ꯍꯧꯖꯤꯛꯀꯤꯗꯨꯕꯣ?" ꯑꯃꯨꯛꯀꯁꯨ ꯀꯤꯅ ꯃꯍꯥꯛ ꯃꯄꯥꯜ ꯑꯗꯣꯝꯗ ꯐꯠ ꯂꯥꯎꯅ ꯆꯦꯟꯊꯣꯔꯛꯏ꯫ "ꯀꯩꯅꯣ ꯍꯧꯖꯤꯛꯀꯤꯗꯨꯕꯣ? ꯑꯩꯅ ꯍꯧꯖꯤꯛ ꯎꯈꯤꯕꯗꯨꯕꯨ ꯀꯔꯤꯅꯣ? ꯆꯥꯛꯈꯨꯝꯗ ꯈꯣꯡ ꯊꯥꯡꯖꯤꯟꯈꯤꯕꯗꯨꯕꯣ? ꯏꯃꯥ! ꯏꯃꯥꯒ ꯕꯕꯥꯒꯗꯤ ꯆꯠꯈ꯭ꯔꯦꯀꯣ? ꯋꯥꯈꯜꯁꯦ ꯑꯩ ꯀꯩꯅꯣꯝ ꯇꯧꯔꯦꯗ꯫ ꯁꯅꯃꯛꯀꯤ ꯍꯧꯖꯤꯛꯀꯤꯗꯨꯕꯨ꯫ ꯑꯩꯒꯤ ꯃꯤꯠꯇ ꯄꯨꯡꯎꯗ ꯎꯕ ꯑꯣꯏꯔꯝꯕꯁꯨ ꯌꯥꯏꯗ꯫" ꯑꯃꯨꯛꯀꯁꯨ ꯃꯍꯥꯛ ꯅꯤꯡꯍꯟꯅꯕ ꯇꯧꯗꯅ ꯆꯪꯉꯛꯏ꯫ ꯍꯟꯗꯛꯃꯨꯛꯇꯤ ꯀꯤꯔꯨꯝ ꯀꯤꯔꯨꯝꯒ ꯆꯪꯂꯛꯄꯒ ꯆꯥꯛꯈꯨꯝ ꯑꯗꯣꯝꯗ ꯌꯦꯡꯕꯅꯔ ꯀꯅꯥꯁꯨ ꯂꯩꯇ꯭ꯔꯦ꯫ ꯃꯗꯨꯗꯒꯤ ꯃꯍꯥꯛ ꯃꯥꯒꯤ ꯀꯥ ꯃꯊꯛ ꯑꯗꯣꯝꯗ ꯑꯃꯨꯛ ꯀꯥꯈꯠꯂꯛꯂꯤꯗꯣ꯫ ꯃꯊꯛ ꯑꯁꯣꯝꯗ ꯀꯥꯈꯠꯂꯛꯄ ꯃꯇꯝ ꯑꯁꯤꯗ ꯃꯈꯣꯏꯒꯤ ꯃꯌꯥꯏ ꯀꯥ ꯑꯗꯨꯗꯒꯤ ꯀꯅꯥꯒꯨꯝꯕ ꯑꯃꯅ ꯅꯣꯡꯈꯠꯂꯒ ꯌꯦꯡꯕꯒꯤ ꯃꯑꯣꯡꯗ ꯃꯁꯥꯗ ꯑꯃꯨꯛ ꯐꯥꯎꯔꯛꯏ꯫ ꯈꯪꯌꯦꯡ ꯌꯦꯡꯊꯩ꯫ ꯀꯅꯥꯁꯨ ꯎꯗꯦ꯫ ꯃꯥꯡꯒꯣꯜ ꯑꯁꯣꯝꯗ ꯃꯤ ꯑꯃ ꯂꯩꯕꯒꯤ ꯃꯃꯤ ꯆꯪꯂꯛꯂꯤꯕ ꯃꯉꯥꯜ ꯑꯗꯨꯅ ꯃꯌꯥꯏ ꯀꯥ ꯑꯁꯣꯝꯗ ꯍꯥꯏꯐꯦꯠ ꯇꯥꯏ꯫ ꯑꯩꯁꯤ ꯊꯣꯡꯁꯨ ꯁꯕꯥꯛ ꯐꯥꯛꯂꯒ ꯍꯥꯡꯗꯣꯛꯂꯝꯂ ꯃꯥꯜꯂꯤ꯫ ꯄ꯭ꯔꯞ ꯄ꯭ꯔꯞ ꯑꯃꯨꯛ ꯀꯨꯝꯊꯔꯛꯏ꯫ ꯃꯄꯥꯜꯗ ꯌꯦꯡꯉꯤ, ꯀꯅꯥꯁꯨ ꯂꯩꯇꯦ꯫ ꯃꯃꯥꯡ ꯊꯣꯡꯗꯣ ꯐꯖꯅ ꯂꯣꯟꯁꯤꯜꯂꯤ꯫ ꯑꯗꯨꯒ ꯃꯍꯥꯛ ꯃꯊꯛ ꯑꯗꯣꯝꯗ ꯀꯥꯈꯠꯂꯛꯏ꯫ ꯃꯍꯥꯛꯀꯤ ꯋꯥꯈꯜꯅ ꯑꯣꯏꯔꯤꯕꯣꯏꯇꯅꯤ ꯃꯍꯥꯛꯅ ꯅꯤꯡꯖꯔꯤꯕꯁꯤ꯫ ꯃꯥꯒꯤ ꯀꯥ ꯍꯦꯛ ꯆꯪꯕꯒ ꯊꯣꯡꯗꯣ ꯒꯝ ꯂꯥꯎꯅ ꯂꯣꯟꯁꯤꯟꯈ꯭ꯔꯦ꯫ ꯑꯁ, ꯅꯦ ꯍꯦꯛ ꯇꯥꯏꯌꯦ ꯑꯩꯒꯤ ꯀꯥ ꯌꯧꯔꯛꯄꯒ꯫ ꯊꯣꯡꯅꯥꯎꯁꯤꯁꯨ ꯐꯖꯅ ꯂꯥꯎꯅ ꯍꯥꯡꯗꯣꯛꯂꯒ ꯊꯝꯒꯦ, ꯃꯉꯥꯜ ꯆꯪꯂꯛꯅꯕ꯫ ꯊꯣꯡꯅꯥꯎꯗꯣ ꯍꯥꯡꯗꯣꯛꯂꯒ ꯃꯍꯥꯛ ꯇꯨꯝꯃꯤ꯫ ꯑꯌꯨꯛ ꯅꯨꯡꯊꯤꯜꯒꯤ ꯃꯇꯝꯗꯗꯤ ꯀꯥ ꯍꯦꯟꯅ ꯀꯤꯗꯦ꯫ ꯐꯃꯨꯡꯗ ꯍꯦꯛ ꯀꯥꯈꯠꯄꯒ ꯈꯪꯇꯨꯝ ꯇꯨꯝꯅꯤꯡꯉꯛꯄꯒꯨꯝꯅ ꯏꯅꯝ ꯅꯝꯕꯒꯨꯝꯅ ꯇꯧꯏ꯫ ꯍꯦꯛ ꯃꯣꯟꯈꯥꯡꯅꯈꯤꯕꯒ ꯃꯍꯥꯛ ꯑꯗꯨꯃꯛ ꯇꯨꯝꯊꯈ꯭ꯔꯕ ꯑꯣꯏꯔꯦ꯫ ꯄꯨꯡꯉꯥꯟ ꯉꯥꯜꯂꯝꯕ ꯅꯣꯡꯃꯗꯣ ꯑꯇꯤꯌꯥ ꯊꯛꯇ ꯊꯣꯛꯂꯤꯕ ꯅꯨꯃꯤꯠ ꯃꯍꯥꯛꯁꯨ ꯖꯔ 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 ꯃꯝꯁꯤꯟꯈꯤ, ꯅꯨꯃꯤꯗꯥꯡꯒꯤ ꯃꯇꯧꯒꯨꯝ꯫ ꯈꯪꯍꯧꯗꯦ, ꯃꯃꯤꯠ ꯐꯠ ꯂꯥꯎꯅ ꯄꯥꯡꯉꯛꯏ ꯔꯥꯅꯤꯗꯣ꯫ ꯃꯍꯥꯛ ꯃꯃꯪꯂ ꯃꯍꯥꯔ ꯒ꯭ꯌꯥꯟ ꯇꯥꯖꯗꯦ, ꯑꯗꯨ ꯃꯍꯥꯛ ꯐꯨꯛ ꯍꯧꯒꯠꯂꯤ꯫ ꯃꯃꯪ ꯅꯠꯇ꯭ꯔꯦ, ꯇꯥꯏꯕꯪꯅꯤ ꯍꯥꯏꯗꯅ ꯋꯥꯈꯜ ꯑꯗꯨꯗ ꯂꯥꯛꯏ꯫ ꯕꯦꯜꯀꯣꯅꯤꯗꯨ ꯄ꯭ꯔꯞ ꯄ꯭ꯔꯞ ꯊꯣꯛꯂꯛꯑꯒ ꯌꯦꯡꯕꯗ ꯄꯨꯡꯃꯝ ꯃꯝꯗꯨꯅ ꯂꯩꯔꯝꯃꯤ꯫ ꯃꯃꯥ ꯃꯄꯥ ꯂꯥꯛꯄꯒꯤ ꯁꯥꯃꯤꯜꯁꯨ ꯐꯪꯗꯦ꯫ ꯃꯈꯣꯏ ꯒꯥꯔꯤꯁꯨ ꯂꯩꯇꯦ꯫ ꯒꯥꯔꯤ ꯃꯆꯥ ꯑꯃ ꯁꯪꯒꯣꯏ ꯃꯆꯤꯗ ꯈꯥꯝꯃꯒ ꯂꯩꯔꯤꯕꯗꯨ ꯎꯏ꯫ ꯒꯦꯠꯇꯨꯁꯨ ꯊꯣꯡ ꯂꯥꯎꯅ ꯍꯥꯡꯗꯣꯛꯂꯒ ꯂꯩ꯫ ꯏꯃꯥ ꯕꯕꯥꯅ ꯉꯁꯥꯏ ꯆꯠꯈꯤꯕꯗ ꯑꯩꯗꯤ ꯒꯦꯠ ꯂꯣꯟꯕ ꯀꯥꯎꯔꯝꯂꯦꯗꯅ꯫ ꯅꯨꯃꯤꯗꯥꯡꯒꯤ ꯃꯇꯝ ꯑꯣꯏꯁꯤꯜꯂꯛꯂꯤꯕꯁꯤꯕꯨ ꯅꯣꯡꯁꯤ ꯐꯖꯅ ꯍꯩꯊꯔꯛꯀꯗꯕꯗꯨ ꯃꯥꯜꯂꯤ꯫ ꯀꯥꯟꯅꯗꯦ, ꯑꯩ ꯉꯥꯏꯍꯥꯛꯇ ꯇꯨꯝꯍꯧꯈꯤꯒꯦ꯫ ꯃꯍꯥꯛꯀꯤ ꯐꯃꯨꯡ ꯑꯗꯣꯝꯗ ꯃꯃꯥꯏ ꯐꯠ ꯂꯩꯁꯤꯜꯂꯛꯄ ꯃꯇꯝꯗ ꯅꯨꯄꯤ ꯃꯆꯥ ꯑꯃ ꯐꯝꯂꯒ ꯃꯉꯣꯟꯗ ꯃꯨꯟꯅ ꯌꯦꯡꯂꯒ ꯂꯩꯔꯝꯃꯤ꯫ "ꯏꯃꯥ!" ꯍꯥꯏꯗꯨꯅ ꯔꯥꯅꯤ ꯈꯪꯉꯤ꯫ ꯕꯦꯜꯀꯣꯅꯤ ꯑꯗꯨꯗ ꯃꯈꯨꯠ ꯑꯗꯨꯅ ꯉꯥꯛꯂꯒ ꯃꯍꯥꯛ ꯃꯈꯥꯗ ꯇꯥꯒꯦ ꯇꯧꯕꯅꯤ꯫ ꯅꯨꯄꯤ ꯑꯗꯨꯅ "ꯉꯥꯏꯈꯣ" ꯍꯥꯏꯗꯨꯅ ꯍꯥꯏꯔꯛꯏ꯫ ꯔꯥꯅꯤ ꯆꯞ ꯂꯦꯞꯄꯤ꯫ "ꯑꯩꯒꯤ ꯋꯥꯐꯝ ꯈꯔꯁꯤ ꯅꯪ ꯑꯃꯨꯛꯇꯪ ꯇꯥꯕꯤꯌꯨ꯫ ꯑꯩ ꯌꯥꯝꯅ ꯋꯥꯔꯦ꯫ ꯑꯩꯕꯨ ꯑꯃꯨꯛꯇ ꯀꯟꯕꯤꯌꯨ" ꯍꯥꯏꯔꯒ ꯃꯍꯥꯛꯀꯤ ꯃꯅꯥꯛꯇ ꯆꯪꯉꯛꯏ꯫ ꯃꯅꯥꯛ ꯍꯦꯛ ꯌꯧꯁꯤꯜꯂꯛꯄꯒ ꯔꯥꯅꯤ ꯈꯪꯍꯧꯗꯅ ꯃꯥ ꯐꯠ ꯂꯥꯎꯅ ꯂꯩꯊꯣꯛꯂꯒ ꯀꯥ ꯑꯗꯣꯝꯗ ꯆꯪꯈꯤ꯫ ꯐꯃꯨꯡ ꯑꯗꯨꯗ ꯀꯥꯈꯠꯂꯒ ꯊꯛ ꯊꯛ ꯅꯤꯛꯂꯒ ꯂꯩꯔꯤ꯫ ꯃꯇꯝ ꯑꯁꯤꯗ ꯅꯨꯄꯤ ꯑꯗꯨꯁꯨ ꯃꯍꯥꯛꯀꯤ ꯐꯃꯥꯡ ꯑꯗꯣꯝꯗ ꯊꯪꯅ ꯃꯤꯀꯨꯞꯇ ꯆꯞ ꯂꯦꯞꯄꯒ ꯂꯩꯔꯝꯃꯤ꯫ ꯄꯨꯡꯃꯝ ꯃꯝꯂꯦ꯫ ꯑꯇꯤꯌꯥꯗꯨꯁꯨ ꯃꯍꯥꯛꯀꯤ ꯀꯥꯒꯤ ꯃꯨꯁꯤ ꯃꯨꯁꯤ ꯉꯥꯜꯂꯤꯕ ꯊꯥꯜꯂꯤꯕ ꯂꯦꯝ ꯑꯗꯨꯒꯤ ꯃꯩꯉꯥꯜ ꯈꯛꯇꯃꯛ ꯎꯏ꯫ ꯂꯦꯝꯗꯨꯁꯨ ꯃꯍꯥꯛꯅ ꯊꯥꯟꯈꯤꯕ ꯅꯠꯇꯦ, ꯃꯊꯟꯗꯅꯤ ꯉꯥꯜꯂꯝꯂꯤꯕꯗꯣ꯫ ꯇꯞꯅ ꯃꯍꯥꯛꯀꯤ ꯃꯅꯥꯛꯇ ꯅꯨꯄꯤ ꯑꯗꯨ ꯉꯦꯛ ꯐꯝꯊꯔꯛꯏ꯫ "ꯑꯩꯒꯤ ꯏꯇꯦꯡ ꯄꯥꯡꯉꯨ, ꯑꯩꯒꯤ ꯏꯇꯦꯡ ꯄꯥꯡꯉꯨ, ꯑꯩꯒꯤ ꯏꯇꯦꯡ ꯄꯥꯡꯉꯨ꯫" ꯋꯥꯍꯩ ꯈꯔ ꯈꯛꯁꯤ ꯍꯥꯏꯗꯨꯅ ꯅꯨꯄꯤꯗꯨ ꯅꯤꯡꯉꯝꯗꯕ ꯑꯃꯒꯨꯝꯅ ꯍꯤꯛꯅ ꯍꯤꯛꯅ ꯀꯞꯂꯤ꯫ ꯄ꯭ꯔꯣꯛ ꯄ꯭ꯔꯣꯛ ꯆꯥꯛꯄꯒꯤ ꯃꯑꯣꯡꯗ ꯃꯈꯣꯡꯗꯨꯁꯨ ꯐꯃꯥꯡ ꯑꯗꯨꯗ ꯁꯨꯔꯨ ꯁꯨꯔꯨ ꯅꯣꯏ꯫ ꯃꯍꯥꯛꯀꯤ ꯃꯈꯣꯡ ꯀꯥꯔꯛ ꯑꯗꯨꯗꯒꯤ ꯏꯁꯨ ꯑꯣꯔꯣ ꯑꯣꯔꯣ ꯐꯃꯥꯡꯗꯨꯗ ꯇꯥꯔꯤ꯫ ꯃꯗꯨ ꯎꯕꯗ ꯔꯥꯅꯤ ꯑꯀꯤꯕ ꯄꯨꯝꯅꯃꯛꯇ ꯇꯨꯡꯑꯣꯏꯅꯔꯝꯂꯒ ꯃꯍꯥꯛ ꯍꯧꯖꯤꯛ ꯑꯀꯤꯕ ꯀꯌꯥ ꯄꯣꯛꯂꯛꯇꯕꯒꯨꯝꯅ ꯇꯧꯔꯤ꯫ ꯅꯨꯄꯤꯗꯨꯒꯤ ꯃꯑꯣꯡꯗꯨ ꯅꯨꯡꯉꯥꯏꯔꯛꯇꯕ ꯑꯃ ꯌꯥꯎꯔꯛꯂꯤ꯫ ꯔꯥꯅꯤ ꯇꯞꯅ ꯆꯪꯁꯤꯜꯂꯛꯂꯒ ꯀꯤꯁꯨ ꯀꯤ, "ꯅꯪ ꯀꯅꯥꯅꯣ? ꯅꯪ ꯑꯩꯉꯣꯟꯗ ꯃꯌꯦꯛ ꯁꯦꯡꯅ ꯈꯪꯍꯜꯂꯨ꯫ ꯃꯪꯂꯥꯟꯁꯨ ꯇꯥꯏꯕꯪꯁꯨ ꯅꯪꯅ ꯑꯩꯉꯣꯟꯗ ꯑꯀꯤ ꯑꯈꯪ ꯄꯤꯔꯤꯕꯁꯤ ꯀꯔꯤꯒꯤꯅꯣ? ꯑꯩꯅ ꯅꯪꯉꯣꯟꯗ ꯀꯔꯤ ꯂꯥꯟꯈ꯭ꯔꯕꯒꯦ?" ꯀꯞꯂꯝꯕꯗꯨ ꯆꯞ ꯂꯦꯞꯂꯒ ꯃꯃꯥꯏ ꯐꯠ ꯅꯣꯟꯈꯠꯂꯛꯏ꯫ ꯑꯗꯨꯒ ꯈꯪꯂꯩ ꯃꯉꯣꯟꯗ ꯂꯩꯁꯤꯜꯂꯛꯂꯒ ꯃꯁꯥꯗꯣ ꯐꯟ ꯆꯣꯡꯁꯤꯜꯂꯛꯄꯅꯤ꯫ ꯔꯥꯅꯤꯒꯤ ꯃꯅꯥꯛꯇ ꯃꯃꯥꯏꯗꯨ ꯅꯛꯁꯤꯜꯂꯒ ꯃꯃꯥꯏ ꯃꯃꯤꯠ ꯏꯔꯥꯎ ꯂꯥꯎꯊꯣꯛꯉꯩ ꯃꯆꯤꯟꯗꯒꯤ ꯏꯈꯦꯡ ꯇꯥꯔꯒ ꯂꯩꯔꯝꯃꯤ꯫ ꯔꯥꯅꯤ ꯉꯥꯏꯍꯥꯛꯇꯪ ꯃꯃꯤꯠ ꯎꯏꯁꯜꯂꯨꯕꯅꯤ, "ꯏꯃꯥ" ꯍꯥꯏꯗꯅ꯫ ꯔꯥꯅꯤꯅ, "ꯑꯩꯒꯤ ꯏꯃꯥꯡꯗ ꯑꯀꯤꯕ ꯁꯛꯇꯝ ꯎꯠꯂꯛꯀꯅꯨ, ꯑꯀꯤꯕ ꯁꯛꯇꯝ ꯎꯠꯂꯛꯀꯅꯨ, ꯑꯩ ꯌꯥꯝꯅ ꯀꯤꯔꯦ" ꯍꯥꯏꯕꯒ ꯇꯧꯕꯒ ꯅꯨꯄꯤ ꯑꯗꯨ ꯊꯪꯅ ꯃꯤꯀꯨꯞꯇ ꯖꯔ ꯖꯔ ꯃꯥꯒꯤ ꯑꯁꯦꯡꯕ ꯁꯛꯇꯝ ꯑꯣꯟꯊꯣꯔꯛꯂꯤ꯫ ꯀꯅꯥꯅꯣ ꯅꯨꯄꯤ ꯑꯁꯤ? ꯃꯥꯅꯤ, ꯁꯟꯙ꯭ꯌꯥꯅꯤ꯫ ꯁꯟꯙ꯭ꯌꯥꯒꯤ ꯊꯋꯥꯏ ꯃꯤ ꯑꯗꯨꯅꯤ꯫ ꯔꯥꯅꯤ ꯃꯃꯤꯠ ꯇꯞꯅ ꯄꯥꯡꯊꯣꯔꯛꯏ꯫ ꯌꯦꯡꯕꯗ ꯅꯤꯡꯊꯤꯖꯔꯕꯤ, ꯏꯟꯈꯠꯂꯛꯂꯤꯕꯤ ꯅꯨꯄꯤ ꯃꯆꯥ ꯑꯃ ꯑꯣꯏꯔꯒ ꯂꯩꯔꯝꯃꯤ꯫ ꯃꯗꯨꯗꯒꯤ ꯃꯍꯥꯛ ꯀꯤꯗ꯭ꯔꯤ꯫ ꯅꯨꯄꯤ ꯑꯁꯤꯕꯨ ꯃꯨꯅ ꯌꯦꯡꯂꯤ꯫ ꯐꯅꯦꯛ ꯈꯣꯡꯗ꯭ꯔꯥꯏ ꯑꯃ ꯁꯦꯠꯂꯒ ꯈꯨꯗꯩ ꯁꯦꯒꯥꯏꯕ ꯑꯃꯅ ꯈ꯭ꯋꯥꯡꯁꯦ ꯁꯦꯠꯂꯤ꯫ ꯐꯨꯔꯤꯠ ꯃꯟꯖꯨꯅꯔꯕ ꯑꯃꯁꯨ ꯂꯤꯠꯅ, ꯃꯁꯝꯒꯗꯨ ꯖ꯭ꯋꯥꯏ ꯖ꯭ꯋꯥꯏ ꯇꯥꯅ ꯁꯥꯡꯏ꯫ "ꯅꯪ ꯀꯅꯥꯅꯣ? ꯅꯪ ꯑꯩꯒꯤ ꯏꯐꯝꯗꯒꯤ ꯀꯔꯤ ꯄꯥꯝꯃꯤ? ꯍꯥꯏꯌꯨ꯫" ꯁꯟꯙ꯭ꯌꯥꯅ, "ꯑꯩꯒꯤ ꯃꯤꯡ ꯁꯟꯙ꯭ꯌꯥ ꯀꯧꯏ꯫ ꯅꯪꯅ ꯔꯥꯅꯤ, ꯁꯟꯙ꯭ꯌꯥ ꯔꯥꯅꯤ꯫ ꯏꯕꯥꯅꯤꯃꯛ ꯇꯠꯅ ꯊꯥꯅꯕ ꯌꯥꯗ꯭ꯔꯕ ꯃꯔꯤ ꯑꯃꯗꯤ ꯂꯩꯅꯩ ꯍꯥꯏꯕ ꯅꯪ ꯈꯪꯗꯕ꯭ꯔꯥ?" ꯔꯥꯅꯤꯅ, "ꯑꯩ ꯈꯪꯗꯦ, ꯅꯪ ꯀꯅꯥꯅꯣꯁꯨ ꯈꯪꯗꯦ꯫ ꯂꯧꯅꯝ ꯂꯥꯡ ꯊꯥꯛꯄꯤꯗꯨꯅ ꯑꯩꯒꯤ ꯅꯥꯛꯇ ꯂꯥꯛꯀꯅꯨ꯫ ꯆꯠꯈ꯭ꯔꯣ, ꯆꯠꯂꯣ, ꯆꯠꯈ꯭ꯔꯣ, ꯑꯃꯨꯛ ꯍꯟꯅ ꯑꯩꯒꯤ ꯅꯥꯛꯇ ꯂꯥꯛꯀꯅꯨ꯫" ꯁꯟꯙ꯭ꯌꯥꯅ, "ꯑꯩꯅ ꯍꯥꯏꯔꯤꯕꯁꯤ ꯑꯃꯨꯛꯇꯗꯤ ꯇꯥꯈꯣ꯫ ꯑꯩꯒꯤ ꯏꯇꯦꯡ ꯑꯃꯨꯛꯇ ꯄꯥꯡꯕꯤꯌꯨ꯫ ꯅꯠꯇ꯭ꯔꯕꯗꯤ ꯅꯪꯒꯤ ꯍꯤꯡꯂꯤꯕ ꯃꯈꯩ ꯑꯩꯒꯤ ꯊꯋꯥꯏꯁꯤ ꯅꯪꯉꯣꯟꯗ ꯀꯤꯍꯟ ꯈꯪꯍꯟꯗꯨꯅ ꯂꯥꯛꯅꯒꯅꯤ꯫ ꯑꯗꯨꯗꯁꯨ ꯅꯠꯇꯅ ꯅꯪꯒꯤ ꯌꯨꯝ ꯑꯁꯤꯗꯒꯤ ꯊꯕꯛ ꯆꯠꯊꯣꯛꯈ꯭ꯔꯤꯕ ꯅꯃꯥ ꯅꯄꯥ ꯑꯅꯤꯃꯛ ꯑꯩꯅ ꯃꯊ꯭ꯋꯥꯏ ꯂꯧꯒꯅꯤ꯫" ꯋꯥꯍꯩ ꯀꯌꯥ ꯑꯁꯤ ꯍꯥꯏꯗꯨꯅ ꯑꯀꯤꯕ ꯁꯛꯇꯝꯗ ꯇꯞꯅ ꯇꯞꯅ ꯑꯣꯟꯊꯣꯔꯛꯂꯦ꯫ ꯔꯥꯅꯤꯅ, "ꯑꯗꯨꯗꯗꯤ ꯇꯧꯕꯤꯒꯅꯨ, ꯑꯗꯨꯗꯗꯤ ꯇꯧꯕꯤꯒꯅꯨ" ꯍꯥꯏꯗꯨꯅ ꯍꯥꯏꯔꯤ꯫ ꯃꯗꯨꯗꯒꯤ ꯁꯟꯙ꯭ꯌꯥꯅ ꯍꯧꯖꯤꯛꯇꯤ ꯋꯥꯐꯝ ꯄꯨꯝꯅꯃꯛ ꯔꯥꯅꯤꯒꯤ ꯃꯐꯝꯗ ꯂꯤꯕ ꯍꯧꯔꯛꯂꯤ꯫ ꯃꯥꯒꯤ ꯋꯥꯔꯤ ꯄꯨꯝꯅꯃꯛ ꯔꯥꯅꯤꯒꯤ ꯃꯐꯝꯗ ꯂꯤꯔꯕꯗ ꯔꯥꯅꯤ ꯃꯁꯥꯗꯨ ꯈꯪꯍꯧꯗꯅ ꯇꯨ ꯁꯨꯡꯈꯤ꯫ ꯑꯆꯧ ꯈꯨꯂꯦꯟ ꯍꯥꯏꯔꯤꯕ ꯈꯨꯜ ꯑꯗꯨꯗ ꯔꯥꯅꯤ ꯑꯁꯤꯕꯨ ꯆꯠꯍꯟꯅꯤꯡꯕꯒꯤ ꯃꯑꯣꯡꯗ ꯁꯟꯙ꯭ꯌꯥꯁꯤꯅꯁꯨ ꯍꯥꯏꯔꯤ꯫ ꯑꯗꯨꯒ ꯑꯔꯣꯏꯕꯗ ꯁꯟꯙ꯭ꯌꯥꯅ, "ꯑꯩꯒꯤ ꯅꯥꯏꯇꯣꯝ ꯌꯥꯎꯖꯕ ꯏꯄ꯭ꯋꯥ ꯅꯤꯄꯥ ꯏꯇꯣꯝꯕ ꯍꯥꯏꯗꯨꯅ ꯃꯤꯡꯂꯦꯟꯅꯕ ꯏꯄ꯭ꯋꯥ ꯑꯃꯈꯛ ꯂꯩꯖꯩ꯫ ꯃꯆꯦ ꯑꯩꯕꯨ ꯍꯜꯂꯛꯈꯤꯅꯤ ꯈꯟꯅ ꯑꯌꯨꯛ ꯅꯨꯡꯊꯤꯜ ꯅꯨꯃꯤꯗꯥꯡ ꯈꯥꯏꯗꯅ ꯆꯥꯒꯅꯤ ꯊꯛꯀꯅꯤ ꯈꯪꯗꯈꯩ ꯋꯥꯅ ꯉꯥꯏꯔꯤ꯫ ꯀꯔꯤꯒꯨꯝꯕ ꯅꯨꯃꯤꯠ ꯁꯤꯡꯕꯨꯝ ꯅꯤꯅꯤꯒ ꯍꯧꯖꯤꯟꯈ꯭ꯔꯕꯗꯤ ꯏꯄ꯭ꯋꯥ ꯅꯤꯄꯥꯗꯨ ꯆꯥꯗꯕꯅ ꯀꯪꯗꯅ ꯁꯣꯏꯗꯅ ꯁꯤꯔꯒꯅꯤ꯫ ꯑꯩꯒꯤ ꯃꯇꯦꯡ ꯄꯥꯡꯕꯤꯅꯕ ꯀꯅꯥꯁꯨ ꯂꯩꯇꯦ꯫" ꯍꯤꯛꯅ ꯍꯤꯛꯅ ꯀꯞꯂꯤ꯫ ꯔꯥꯅꯤꯅ, "ꯁꯟꯙ꯭ꯌꯥ, ꯀꯞꯀꯅꯨ꯫ ꯅꯪꯒꯤ ꯋꯥꯔꯤ ꯇꯥꯕꯗ ꯑꯩ ꯇꯨ ꯆꯨꯡꯉꯤ꯫ ꯇꯁꯦꯡꯅ ꯅꯪ꯫" ꯁꯟꯙ꯭ꯌꯥ ꯃꯃꯥꯏ ꯐꯠ ꯂꯩꯁꯤꯜꯂꯛꯂꯒ, "ꯑꯩ ꯍꯥꯏꯔꯒꯦ ꯇꯥꯔꯣ꯫ ꯑꯩ ꯅꯪ ꯀꯔꯝꯅ ꯃꯔꯤ ꯂꯩꯅꯔꯤꯕꯅꯣ ꯍꯥꯏꯕꯗꯣ꯫ ꯅꯍꯥꯛ ꯑꯩ ꯅꯪ ꯀꯔꯝꯅ ꯃꯔꯤ ꯂꯩꯅꯔꯤꯕꯗꯣ ꯍꯥꯏꯕꯗꯣ꯫ ꯏꯕꯥꯅꯤꯃꯛ ꯃꯄꯣꯛ ꯑꯃꯈꯛꯀꯤ ꯅꯤꯉꯣꯜ ꯉꯥꯛꯇꯅꯤ꯫" "ꯀꯔꯤ ꯍꯥꯏꯕ? ꯁꯟꯙ꯭ꯌꯥ, ꯅꯪꯅ ꯍꯥꯏꯔꯤꯕꯗꯨꯕꯨ ꯀꯔꯤꯅꯣ?" "ꯍꯥꯏꯔꯒꯦ ꯇꯥꯔꯣ꯫ ꯅꯪ ꯑꯩ ꯏꯄꯣꯛ ꯏꯃꯤ ꯆꯞ ꯃꯥꯟꯅꯩ꯫ ꯄꯣꯛꯄ ꯄꯨꯡꯁꯤꯡ, ꯄꯣꯛꯄ ꯊꯥ ꯑꯃꯗꯤ ꯄꯣꯛꯄ ꯅꯨꯃꯤꯠ ꯐꯥꯎꯕ ꯃꯥꯟꯅꯩ꯫ ꯇꯧꯕꯇꯕꯨ ꯔꯥꯅꯤ, ꯅꯍꯥꯛꯅꯗꯤ ꯑꯩꯉꯣꯟꯗꯒꯤ ꯆꯍꯤ ꯀꯌꯥꯗꯤ ꯍꯜꯂꯤ꯫ ꯑꯩꯗꯤ ꯆꯍꯤ 16ꯇꯪ ꯉꯥꯏꯔꯤꯕꯅꯤ꯫ ꯅꯍꯥꯛꯅ?" ꯔꯥꯅꯤꯅ, "ꯑꯩꯗꯤ ꯆꯍꯤ 21 ꯍꯦꯜꯂꯛꯂꯤ꯫ ꯀꯝꯗꯧꯅ ꯃꯥꯟꯅꯔꯤꯕꯅꯣ ꯍꯥꯏꯌꯨ꯫" ꯁꯟꯙ꯭ꯌꯥꯅ ꯀꯞꯅ ꯀꯞꯅ ꯇꯥꯏꯕꯪ ꯃꯤꯑꯣꯏꯕ ꯑꯃꯒꯨꯝꯅ ꯃꯇꯥ ꯑꯃꯗ ꯂꯤꯕꯒꯨꯝꯅ ꯂꯤꯔꯤ ꯍꯥꯏꯔꯤ꯫ "ꯑꯩꯒ ꯄꯣꯛꯂꯤꯕ ꯊꯥ ꯐꯥꯎꯕ ꯃꯥꯟꯅꯕ, ꯏꯄꯣꯛ ꯏ ꯃꯥꯟꯅꯕ ꯃꯤ ꯑꯗꯨꯃꯛ ꯊꯤꯔꯛꯄꯗ ꯑꯩꯒꯤ ꯃꯇꯦꯡ ꯄꯥꯡꯅꯕꯒꯤꯗꯃꯛꯇ ꯅꯪ ꯅꯠꯇꯅ ꯀꯅꯥ ꯂꯩꯇꯦ, ꯅꯪ ꯅꯠꯇꯅ ꯀꯅꯥ ꯂꯩꯇꯦ꯫ ꯅꯪꯅ ꯑꯩꯒꯤ ꯏꯇꯦꯡ ꯄꯥꯡꯕ ꯉꯝꯒꯅꯤ꯫ ꯑꯩꯒꯤ ꯏꯄ꯭ꯋꯥ ꯅꯤꯄꯥꯒꯤ ꯊꯋꯥꯏꯗꯗꯤ ꯀꯟꯕꯤꯌꯨ, ꯑꯩꯒꯤ ꯏꯄ꯭ꯋꯥ ꯅꯤꯄꯥꯒꯤ ꯊꯋꯥꯏꯗꯗꯤ ꯀꯟꯕꯤꯌꯨ" ꯍꯥꯏꯔꯒ ꯈꯨꯗꯛꯇ ꯑꯀꯤꯕꯒꯤ ꯁꯛꯇꯝ ꯂꯧꯔꯒ ꯀꯟꯅ ꯂꯥꯎꯁꯤꯜꯂꯝꯂꯒ ꯁ꯭ꯋꯥꯏ ꯍꯥꯏꯗꯨꯅ ꯃꯥꯡꯈ꯭ꯔꯦ꯫ ꯊꯪꯅꯕ ꯃꯤꯀꯨꯞꯇ ꯔꯥꯅꯤ "ꯏꯃꯥ!" ꯍꯥꯏꯗꯨꯅ ꯃꯍꯥꯛꯁꯨ ꯈꯪꯄ꯭ꯔꯦꯛ ꯈꯪꯗꯅ ꯂꯥꯎꯔꯒ ꯍꯧꯒꯠꯂꯛꯏ꯫ ꯄꯨꯡꯉꯥꯟ ꯉꯥꯜꯂꯒ ꯂꯩꯔꯝꯃꯤ꯫ ꯃꯥꯅꯤ, ꯉꯁꯥꯏꯗꯒꯤ ꯃꯍꯥꯛꯅ ꯎꯔꯤꯕ ꯄꯨꯝꯅꯃꯛ ꯈꯣꯝꯂꯦꯟ ꯃꯪꯂꯥꯟ ꯆꯥꯛ ꯑꯣꯏꯗꯨꯅ ꯂꯩꯔꯝꯂꯦ꯫ ꯃꯇꯝ ꯑꯁꯤꯗ ꯃꯃꯥ ꯃꯄꯥ ꯑꯅꯤꯃꯛ ꯊꯕꯛ ꯍꯜꯂꯛꯄ ꯃꯇꯝ ꯑꯣꯏꯔꯤ꯫ ꯃꯄꯥꯁꯨ ꯉꯁꯤꯗꯤ ꯉꯟꯇꯥꯅ ꯍꯜꯂꯛꯂꯤ꯫ ꯃꯃꯥꯅ ꯍꯜꯂꯛꯄꯗꯨꯒ ꯇꯥꯟ ꯆꯥꯗꯨꯅ ꯆꯪꯃꯤꯟꯅꯔꯛꯏ꯫ ꯃꯃꯥ ꯃꯄꯥ ꯑꯅꯤꯒꯤ ꯒꯥꯔꯤꯒꯤ ꯃꯈꯣꯜ ꯇꯥꯕꯗ ꯃꯪꯗꯨꯗ ꯎꯈꯤꯕ, ꯍꯥꯏꯔꯝꯈꯤꯕ ꯄꯨꯝꯅꯃꯛꯇꯨ ꯅꯤꯡꯁꯤꯡ ꯅꯤꯡꯁꯤꯡ ꯂꯩꯔꯤꯉꯩ ꯑꯃꯨꯛꯁꯨ ꯈꯪꯏ꯫ ꯄꯨꯝꯅꯃꯛ ꯍꯥꯏꯔꯝꯂꯦ, ꯂꯤꯔꯝꯂꯦꯗꯣ ꯁꯟꯙ꯭ꯌꯥ ꯃꯥꯒꯤ ꯄꯨꯟꯁꯤꯗ ꯊꯣꯛꯈꯤꯕ ꯑꯃꯗꯤ ꯃꯍꯥꯛꯀꯤ ꯑꯁꯤꯕ ꯍꯛꯆꯥꯡꯅ ꯂꯩꯔꯤꯕ ꯃꯐꯝ ꯑꯗꯨ ꯐꯥꯎꯕ ꯔꯥꯅꯤ ꯃꯍꯥꯛꯀꯤ ꯃꯃꯤꯠꯃꯛꯇꯗ ꯎꯍꯜꯂꯝꯂꯔꯕꯅꯤ꯫ ꯅꯨꯃꯤꯗꯥꯡꯒꯤ ꯃꯇꯝꯅꯤ꯫ ꯃꯃꯥ ꯕꯤꯅꯥꯅ ꯆꯥꯛ ꯊꯥꯡꯗꯣꯛꯇꯨꯅ ꯂꯩꯔꯤ꯫ ꯁꯟꯙ꯭ꯌꯥ ꯆꯥꯛꯃꯥꯡꯗ ꯐꯝꯂꯒ ꯃꯪꯗꯨꯅ ꯂꯩꯔꯤ꯫ ꯂꯥꯛꯄ ꯆꯥꯛꯈꯣꯝ ꯆꯥꯎꯅ ꯍꯨꯞꯂꯦ ꯍꯥꯏꯔꯒ ꯃꯆꯥꯅꯤꯄꯤꯒꯤ ꯃꯑꯣꯡꯗꯨ ꯌꯦꯡꯅ ꯍꯥꯏꯔꯤ, "ꯏꯄꯥꯒꯤ ꯏꯕꯦꯝꯃ ꯔꯥꯅꯤ, ꯁꯟꯙ꯭ꯌꯥ ꯌꯥꯆꯪꯂꯛꯄꯗ ꯅꯪꯗꯤ ꯂꯥꯏ ꯊꯧꯃꯩ ꯀꯠꯄ ꯀꯥꯎꯔꯕ꯭ꯔꯥ?" ꯃꯄꯥꯅ ꯁꯟꯙ꯭ꯌꯥ ꯍꯥꯏꯗꯨꯅ ꯄꯜꯂꯛꯄꯗꯨꯗ ꯑꯃꯨꯛꯁꯨ ꯁ꯭ꯋꯥꯏ ꯂꯥꯎꯏ꯫ "ꯄꯥꯕ, ꯄꯥꯕꯗꯤ ꯀꯃꯥꯏꯅ ꯈꯪꯉꯤꯕ?" ꯌꯦꯡꯉꯨꯅꯦ ꯇꯧꯔꯤꯁꯤ, ꯌꯦꯡꯉꯨꯅꯦ꯫ ꯋꯥꯏ ꯇꯩꯈꯤꯕꯒꯤ ꯃꯃꯤ ꯇꯥꯔꯝꯗꯦ꯫ ꯙꯨꯞꯀꯤ ꯃꯆꯦꯠ ꯐꯥꯎꯕ ꯂꯦꯝꯂꯝꯗꯦ, ꯎꯔꯝꯗꯦ꯫ ꯙꯨꯞ ꯃꯆꯩ ꯐꯥꯎ ꯌꯨꯡꯂꯝꯗꯦ꯫ ꯑꯗꯨꯗ ꯈꯪꯗ꯭ꯔꯕꯗꯤ ꯀꯔꯝꯅ ꯈꯪꯉꯨꯗꯧꯔꯤꯕꯅꯣ ꯏꯄꯥꯒꯤ ꯏꯕꯦꯝꯃ?" ꯋꯥꯈꯜ ꯈꯪꯇꯥ ꯇꯥꯔꯛꯏ꯫ "ꯕꯥꯕꯥ, ꯑꯩ ꯏꯁꯥ ꯉꯝꯗꯗꯅ ꯈꯪꯍꯧꯗ꯭ꯔꯦ꯫" "ꯑꯌꯨꯛꯁꯨ ꯅꯪ ꯆꯥꯛ ꯆꯥꯕꯣꯏ ꯆꯥꯗꯕꯣꯏ ꯇꯧꯔꯝꯂꯒꯅꯤ꯫ ꯏꯕꯦꯝꯃ, ꯅꯨꯃꯤꯗꯥꯡꯁꯤꯃꯗꯤ ꯅꯪ ꯆꯥꯛꯇꯣ ꯆꯥꯔꯣꯗꯣ꯫ ꯑꯩ ꯍꯌꯦꯡꯋꯥꯏꯗꯤꯅꯦ, ꯂꯥꯏ ꯊꯥꯎꯃꯩ ꯀꯠꯄ ꯀꯥꯎꯕ ꯌꯥꯗꯦꯀꯣ꯫ ꯌꯨꯝ ꯑꯁꯤꯗ ꯂꯩꯔꯤꯕ ꯂꯥꯏ ꯄꯨꯝꯅꯃꯛ ꯅꯊꯃꯣꯏ ꯁꯦꯡꯅ ꯅꯤꯡꯖꯒꯗꯕꯅꯤ꯫ ꯃꯄꯥ ꯏꯕꯨꯡꯉꯣꯁꯦ ꯂꯥꯏꯔꯝ ꯇꯤꯜꯂꯝꯗ ꯑꯁꯨꯛꯀꯤ ꯃꯇꯤꯛ ꯊꯥꯖꯖꯩ꯫ ꯃꯃꯥꯅ ꯀꯌꯥ ꯊꯣꯏꯅ ꯊꯥꯖꯒꯟꯕ ꯑꯣꯏꯗꯦ꯫" ꯅꯨꯃꯤꯠꯁꯤꯒꯤ ꯅꯨꯃꯤꯗꯥꯡ ꯃꯈꯣꯏ ꯀꯦꯁꯦꯠ ꯑꯅꯧꯕ ꯑꯃ ꯂꯩꯔꯛꯂꯦ ꯍꯥꯏꯗꯅ ꯃꯦꯆꯤꯟ ꯑꯗꯨꯗ ꯀꯥꯞꯂꯤ꯫ ꯑꯗꯨꯕꯨ ꯔꯥꯅꯤꯗꯤ ꯋꯥꯈꯜꯅ ꯃꯪꯗꯨꯅꯇ ꯂꯩꯔꯝꯂꯤ꯫ ꯃꯥꯒꯤꯗꯤ ꯃꯧꯄꯥ ꯅꯤꯄꯥꯁꯨ ꯌꯥꯎꯕ ꯅꯠꯇꯦ꯫ ꯑꯗꯨꯕꯨ ꯃꯃꯥꯡꯗ ꯂꯥꯛꯂꯝꯂꯤꯕ ꯁꯟꯙ꯭ꯌꯥ ꯍꯥꯏꯔꯤꯕꯗꯨꯒꯤ ꯃꯧꯄꯥ ꯅꯤꯄꯥ ꯏꯇꯣꯝꯕ ꯍꯥꯏꯔꯤꯕꯗꯨꯅ ꯀꯔꯝꯅ ꯃꯇꯣꯝꯅꯇ ꯌꯨꯝꯖꯥꯎꯗꯨꯗ ꯃꯆꯦ ꯌꯥꯎꯗꯅ ꯂꯩꯔꯝꯒꯅꯤ ꯈꯜꯂꯨꯕꯗ ꯃꯍꯥꯛ ꯄꯣꯊꯥꯐꯝ ꯈꯪꯂꯝꯗꯦ꯫ ꯑꯗꯨꯒꯁꯨ ꯁꯟꯙ꯭ꯌꯥꯅ ꯃꯃꯪ ꯑꯗꯨꯗ ꯍꯥꯏꯔꯝꯂꯤ, "ꯏꯕꯥꯅꯤ ꯊꯋꯥꯏ ꯑꯃꯠꯇꯗꯅꯤ, ꯏꯕꯥꯅꯤ ꯑꯃꯠꯇꯅꯤ" ꯍꯥꯏꯗꯨꯅ ꯍꯥꯏꯔꯝꯈꯤꯕꯗꯨ꯫ ꯃꯄꯣꯛ ꯅꯨꯃꯤꯠ, ꯄꯣꯛꯄ ꯊꯥ ꯑꯃꯗꯤ ꯄꯣꯛꯂꯤꯕ ꯃꯄꯣꯛꯃꯩ ꯆꯞ ꯃꯥꯟꯅꯕꯗꯨꯅ ꯍꯥꯏꯔꯝꯂꯤꯕꯅꯤ꯫ ꯃꯁꯤꯃꯛꯅꯁꯨ ꯏꯇꯣꯝꯕꯗꯨꯕꯨ ꯃꯧꯄ꯭ꯋꯥ ꯑꯃꯒꯨꯝꯅ ꯃꯁꯛꯃꯛ ꯎꯗꯕ ꯇꯥꯔꯕꯁꯨ, ꯃꯁꯛ ꯈꯪꯗꯕ ꯇꯥꯔꯕꯁꯨ ꯅꯨꯡꯁꯤꯕ ꯑꯃ ꯄꯣꯛꯂꯛꯂꯤꯗꯣ꯫ ꯑꯁꯨꯝ ꯇꯧꯅ ꯃꯍꯥꯛꯅ ꯇꯤꯚꯤ ꯀꯥꯞꯂꯤꯕꯗꯨꯒꯤ ꯃꯅꯥꯛꯇ ꯐꯠ ꯆꯪꯁꯤꯜꯂꯒ ꯖꯦꯛꯇꯨ ꯁꯠꯇꯣꯛꯂꯦ꯫ "ꯏꯕꯦꯝꯃ, ꯀꯔꯤꯅꯣ ꯅꯪꯅ ꯇꯧꯔꯤꯕꯗꯨꯕꯣ? ꯐꯤꯂꯝ ꯅꯨꯡꯉꯥꯏꯔꯛꯂꯀꯥꯟꯁꯤꯗ꯫" "ꯏꯕꯦꯝꯃ, ꯅꯪꯕꯨ ꯉꯥꯎꯔꯕ꯭ꯔꯣ?" ꯃꯃꯥ ꯃꯄꯥ ꯑꯅꯤꯒꯤ ꯀꯥꯔꯛꯇ ꯆꯪꯁꯤꯜꯂꯒ ꯐꯝꯂꯒ ꯃꯍꯥꯛꯅ ꯃꯃꯥ ꯃꯄꯥ ꯑꯅꯤꯒꯤ ꯄꯨꯛꯅꯤꯡ ꯇꯞꯊꯅꯕ ꯋꯥꯔꯤ ꯁꯤꯡꯕꯨꯜ ꯀꯌꯥꯗꯨ ꯂꯤꯕ ꯍꯧꯔꯛ꯫ ꯃꯍꯥꯛꯅ ꯂꯤꯔꯤꯕ ꯋꯥꯔꯤ ꯑꯁꯤ ꯇꯥꯕ ꯃꯇꯝꯗ ꯃꯃꯥ ꯃꯄꯥ ꯑꯅꯤꯃꯛ ꯇꯨ ꯆꯨꯡꯏ꯫ ꯃꯃꯥꯅꯗꯤ ꯃꯀꯨ ꯃꯪꯅꯤ ꯍꯥꯏꯗꯨꯅ ꯑꯗꯨꯃꯛ ꯍꯥꯏꯔꯤ꯫ ꯑꯗꯨꯕꯨ ꯃꯄꯥ ꯏꯕꯨꯡꯉꯣ ꯑꯗꯨꯅ, "ꯏꯕꯦꯝꯃ, ꯏꯄꯥꯗꯤ ꯇꯨꯕꯨ ꯆꯨꯡꯏꯗ꯫ ꯅꯪꯅ ꯍꯥꯏꯔꯤꯕꯗꯨꯕꯨ ꯀꯔꯤꯅꯣ? ꯀꯔꯤꯒꯨꯝꯕ ꯃꯥꯒꯤ ꯃꯇꯦꯡ ꯄꯥꯡꯗꯕ ꯇꯥꯔꯒꯗꯤ ꯅꯃꯥ ꯅꯄꯥ ꯑꯩꯈꯣꯏ ꯑꯅꯤꯕꯨ ꯈꯨꯗꯣꯡꯊꯤꯕ ꯇꯥꯍꯟꯒꯅꯤꯅ ꯍꯥꯏꯕ꯫ ꯃꯃꯥ, ꯀꯥꯟꯅꯗꯦ꯫ ꯅꯨꯃꯤꯗꯥꯡꯕꯨꯗꯤ ꯅꯨꯃꯤꯗꯥꯡꯅꯤ꯫ ꯏꯆꯥꯁꯦ ꯍꯣꯔꯦꯟ ꯑꯍꯤꯡ ꯇꯨꯝꯕꯗ ꯁꯣꯏꯗꯅ ꯐꯤꯕꯝ ꯑꯃ ꯆꯥꯔꯔꯣꯏ꯫ ꯂꯣꯏꯁꯤꯜꯂꯨ꯫ ꯑꯃꯥꯏꯕ ꯀꯨꯟꯖꯣꯒꯤ ꯃꯅꯥꯛꯇ ꯆꯠꯂꯨꯁꯤ꯫ ꯂꯣꯏꯁꯤꯜꯂꯨ ꯃꯃꯥ꯫" ꯔꯥꯅꯤꯅ ꯍꯥꯏꯔꯤ, "ꯕꯕꯥ, ꯕꯕꯥꯅ ꯍꯥꯏꯔꯤꯕꯗꯨꯕꯨ ꯀꯔꯤꯅꯣ? ꯕꯕꯥꯒꯤ ꯋꯥꯈꯜꯗꯣ ꯑꯣꯟꯅꯔꯦ꯫ ꯁꯟꯙ꯭ꯌꯥꯒꯤ ꯄꯨꯟꯁꯤꯗ ꯊꯣꯛꯂꯤꯕ ꯑꯗꯨꯒꯨꯝ ꯅꯆꯥꯅꯨꯄꯤ ꯑꯩꯉꯣꯟꯗ ꯊꯣꯛꯂꯝꯂꯕꯗꯤ ꯕꯕꯥ ꯅꯪ ꯀꯔꯤ ꯑꯣꯏꯒꯅꯤ? ꯕꯕꯥ, ꯑꯩ ꯃꯍꯥꯛꯀꯤ ꯃꯋꯥ ꯅꯤꯄꯥꯗꯨꯕꯨ ꯑꯩꯒꯤ ꯏꯄ꯭ꯋꯥ ꯅꯤꯄꯥꯒꯨꯝꯅ ꯅꯨꯡꯁꯤ꯫ ꯑꯩꯉꯣꯟꯗ ꯑꯌꯥꯕ ꯄꯤꯕꯤꯌꯨ ꯕꯕꯥ꯫ ꯑꯩ ꯁꯟꯙ꯭ꯌꯥꯒꯤ ꯃꯇꯦꯡ ꯄꯥꯡꯖꯒꯦ꯫ ꯑꯩ ꯁꯟꯙ꯭ꯌꯥꯒꯤ ꯃꯇꯦꯡ ꯄꯥꯡꯖꯒꯦ꯫" "ꯅꯨꯄꯤ ꯃꯆꯥ ꯅꯪꯅ? ꯍꯩ, ꯃꯗꯨ ꯆꯠꯅꯕ ꯌꯥꯕ ꯋꯥꯐꯝ ꯅꯠꯇꯦ꯫ ꯁꯤꯅꯦꯃꯥ ꯗ꯭ꯔꯃꯥꯗ ꯎꯕꯒꯤ ꯋꯥꯅꯤ꯫ ꯃꯗꯨ ꯆꯠꯅꯕ ꯌꯥꯕ ꯅꯠꯇꯦꯀꯣ꯫ ꯃꯃꯥ, ꯅꯆꯥꯅꯨꯄꯤꯁꯦ ꯃꯪ ꯈꯔ ꯃꯪꯂꯨꯕꯗꯒꯤ ꯉꯥꯎꯔꯤꯅꯤ ꯃꯁꯤ꯫ ꯂꯥꯏ ꯇꯤꯟꯅꯤꯅꯦ ꯃꯗꯣ, ꯐꯠꯇꯕ ꯇꯤꯟꯃꯨ ꯂꯥꯏꯃꯨ ꯏꯜꯂꯤꯕꯅꯤꯅꯦ꯫ ꯃꯤꯒꯤ ꯄꯣꯠꯁꯦꯝ ꯑꯣꯏꯔꯝꯕ꯭ꯔꯁꯨ ꯀꯅꯥꯅ ꯈꯪꯕꯅꯣ? ꯃꯗꯨ ꯌꯦꯡꯊꯣꯛꯇꯕ ꯌꯥꯗꯕꯅꯤ, ꯏꯄꯥꯒꯤ ꯏꯕꯦꯝꯃ꯫ ꯅꯪꯕꯨ ꯉꯥꯎꯔꯕ꯭ꯔꯅꯦ? ꯃꯃꯥ, ꯂꯣꯏꯁꯤꯜꯂꯨꯁꯣꯅꯦ, ꯑꯃꯥꯏꯕ ꯀꯨꯟꯖꯣꯒꯤ ꯃꯅꯥꯛꯇ ꯆꯠꯁꯤꯅꯦ꯫ ꯍꯟꯗꯛꯁꯨ ꯑꯩ ꯅꯆꯥꯅꯨꯄꯤꯁꯦ ꯑꯍꯣꯡꯕ ꯑꯃ ꯂꯩꯔꯦꯗꯅ ꯈꯪꯂꯤꯕꯅꯤ꯫" ꯁꯨꯝꯅ ꯍꯦꯛ ꯃꯄꯥꯗꯣ ꯐꯨꯛ ꯍꯧꯒꯠꯄꯒ ꯃꯥꯒꯤ ꯀꯥ ꯑꯗꯣꯝꯗ ꯐꯤ ꯂꯣꯏꯁꯤꯜꯂꯨꯒꯦꯅ ꯆꯪꯈꯤꯕꯒ ꯄꯗ꯭ꯔꯣꯛ ꯂꯥꯎꯅ ꯂꯩꯃꯥꯏꯗ ꯇꯥꯈꯤ꯫ ꯃꯄꯥꯅ ꯇꯥꯈꯤꯕꯗꯨ ꯃꯃꯥ ꯃꯈꯣꯏ ꯑꯅꯤ ꯆꯦꯟꯁꯤꯜꯂꯤ꯫ ꯃꯗꯨꯗ ꯎꯔꯦ, ꯃꯄꯥꯗꯣ ꯃꯈꯣꯡ ꯐꯤꯔꯤꯡ ꯐꯤꯔꯤꯡ ꯀꯥꯎꯒꯩ ꯂꯣꯡꯈ꯭ꯔꯥꯛ ꯂꯣꯡꯅ ꯃꯔꯩ ꯆꯤꯛꯂꯒ ꯀꯅꯥꯒꯨꯝꯕꯅ ꯃꯈꯧꯔꯤ ꯃꯦꯠꯄꯒꯤ ꯃꯑꯣꯡꯗ ꯇꯧꯔꯒ ꯂꯩꯔꯝꯂꯤ꯫ ꯃꯗꯨ ꯎꯕꯗꯨꯗ ꯃꯃꯥ ꯃꯈꯣꯏ ꯑꯅꯤ ꯈꯪꯄ꯭ꯔꯦꯛ ꯈꯪꯅꯔꯗꯨꯅ ꯔꯥꯅꯤꯅ ꯏꯁꯤꯡ ꯊꯥꯗꯨꯅ ꯃꯄꯥꯕꯨ ꯂꯥꯛꯅꯩ꯫ ꯃꯗꯨꯗꯒꯤ ꯋꯥꯈꯜ ꯇꯥꯔꯦ꯫ ꯃꯀꯣꯛꯇꯣ ꯃꯈꯨꯠ ꯍꯥꯞꯂꯦ ꯍꯥꯏꯔꯒ ꯑꯃꯨꯛꯇ ꯑꯣꯏꯕ ꯂꯥꯛꯄꯁꯨ ꯂꯣꯏ꯫ ꯀꯔꯤꯅꯣ ꯇꯧꯔꯤꯕꯁꯤꯕꯨ? ꯌꯨꯝ ꯑꯁꯤꯗ ꯌꯨꯝꯂꯥꯏ ꯑꯣꯏꯕ ꯂꯩꯇ꯭ꯔꯕ꯭ꯔꯥ ꯍꯥꯏꯗꯅ꯫ ꯑꯁꯨꯝꯅ ꯅꯨꯃꯤꯗꯥꯡꯒꯤ ꯃꯇꯝ ꯑꯁꯤꯗ ꯃꯃꯥ ꯃꯄꯥ ꯑꯅꯤꯃꯛꯀꯤ ꯃꯐꯝꯗꯒꯤ ꯔꯥꯅꯤꯅ ꯑꯌꯥꯕꯗꯨꯃ ꯂꯧꯔꯤ꯫ ꯃꯍꯥꯛ ꯅꯨꯃꯤꯠ 5ꯅꯤꯒꯤ ꯃꯇꯝ ꯄꯤꯕꯤꯌꯨ, ꯁꯣꯏꯗꯅꯃꯛꯀꯤ ꯑꯆꯧ ꯈꯨꯂꯦꯟ ꯍꯥꯏꯔꯤꯕ ꯃꯐꯝ ꯑꯗꯨꯗ ꯆꯠꯂꯨꯔꯦ ꯍꯥꯏꯔꯒ ꯁꯟꯙ꯭ꯌꯥꯒꯤ ꯃꯇꯦꯡ ꯄꯥꯡꯂꯨꯒꯦ ꯍꯥꯏꯗꯅ꯫ ꯑꯗꯨꯕꯨ ꯃꯄꯥꯅꯗꯤ ꯌꯥꯅꯤꯡꯂꯝꯗꯦ꯫ ꯇꯧꯕꯇꯕꯨ ꯁꯟꯙ꯭ꯌꯥꯒꯤ ꯊꯋꯥꯏ ꯃꯤꯔꯦꯜꯗꯨꯅ ꯃꯐꯝ ꯑꯁꯤꯗ ꯂꯥꯛꯂ ꯏꯜꯂꯔꯕꯅꯤꯅ ꯀꯔꯤꯒꯨꯝꯕ ꯃꯇꯦꯡ ꯄꯥꯡꯗꯕ ꯇꯥꯔꯕꯗꯤ ꯃꯈꯣꯏꯁꯨ ꯈꯨꯗꯣꯡ ꯊꯤꯕ ꯑꯃꯗꯤ ꯇꯥꯍꯜꯂꯛꯀꯗꯧꯔꯤ꯫ ꯃꯄꯥ ꯏꯕꯨꯡꯉꯣ ꯃꯉꯣꯟꯗꯁꯨ ꯇꯧꯔꯛꯂꯤꯕꯗꯨꯅꯤ꯫ ꯑꯗꯨꯅ ꯔꯥꯅꯤ ꯃꯍꯥꯛꯅꯁꯨ ꯃꯇꯦꯡ ꯄꯥꯡꯅꯤꯡꯕꯒ ꯃꯄꯥ ꯆꯥꯅꯅ ꯃꯃꯥ ꯃꯄꯥ ꯑꯅꯤꯃꯛ ꯌꯨꯝꯁꯤꯗ ꯂꯦꯡꯗꯅ ꯊꯝꯂꯒ ꯍꯌꯦꯡꯒꯤ ꯃꯇꯝꯗ ꯑꯆꯧ ꯈꯨꯂꯦꯟ ꯃꯥꯏꯀꯩ ꯄꯥꯡꯂꯒꯦꯅ ꯆꯞ ꯌꯨꯡꯅ ꯂꯦꯞꯈ꯭ꯔꯦ꯫ ꯑꯌꯨꯛ ꯑꯉꯟꯕ ꯃꯇꯝ ꯑꯁꯤꯗ ꯃꯍꯥꯛ ꯃꯍꯥꯛꯀꯤ ꯒꯥꯔꯤ ꯃꯆꯥꯗꯨ ꯊꯧꯔꯒ ꯑꯆꯧ ꯈꯨꯂꯦꯟ ꯇꯝꯅ ꯆꯥꯅ ꯊꯛꯅꯕ ꯀꯣꯡꯒꯥꯏ ꯂꯩꯔꯒ ꯂꯥꯛꯂꯝꯃꯤ꯫ ꯌꯨꯝ ꯍꯪꯂ ꯍꯪꯂꯒ ꯂꯥꯛꯄꯗ ꯃꯃꯩ ꯊꯪꯗ ꯊꯤꯐꯝ ꯈꯪꯗꯅ ꯁꯤꯈ꯭ꯔꯕ꯭ꯔꯥ ꯆꯪꯈ꯭ꯔꯕ꯭ꯔꯥ ꯈꯪꯗꯕ ꯁꯟꯙ꯭ꯌꯥꯒꯤ ꯃꯌꯨꯝ ꯑꯗꯨ ꯌꯧꯔꯦ꯫ ꯆꯥ ꯊꯛ ꯀꯌꯥꯗꯨꯒ ꯂꯣꯏꯅꯅ ꯒꯥꯔꯤ ꯃꯆꯥꯗꯨ ꯊꯧꯖꯤꯜꯂꯛꯄ ꯃꯇꯝꯗ ꯃꯌꯥꯡ ꯏꯀꯪ ꯀꯪꯁꯤꯜꯂꯕ, ꯃꯃꯤꯠ ꯏꯀꯨꯠ ꯀꯨꯠꯂꯕ ꯅꯤꯄꯥ ꯃꯆꯥ ꯑꯃꯈꯛ ꯃꯥꯡꯒꯣꯜ ꯎꯈꯣꯡ ꯇꯦꯟꯅ ꯉꯥꯔꯒ ꯁꯣꯔ ꯐꯨꯏꯅ ꯐꯨꯏꯅ ꯍꯣꯜꯂꯒ ꯂꯩꯔꯝꯂꯤꯕꯗꯨ ꯎꯔꯦ꯫ ꯔꯥꯅꯤ ꯄꯔꯞ ꯄꯔꯞ ꯆꯪꯁꯤꯜꯂꯤ꯫ ꯑꯉꯥꯡ ꯑꯗꯨꯕꯨ ꯎꯕꯗ ꯃꯍꯥꯛ ꯅꯨꯡꯁꯤꯃꯟꯕ ꯑꯃꯁꯨ ꯐꯥꯎꯔꯤ꯫ ꯑꯆꯥ ꯑꯊꯛ ꯀꯌꯥꯗꯨ ꯃꯃꯥꯡꯗ ꯊꯝꯃꯤ꯫ ꯑꯉꯥꯡ ꯑꯗꯨꯗꯤ ꯃꯤꯠꯌꯦꯡ ꯑꯗꯨꯇꯃꯛ ꯌꯦꯡꯉꯤ, ꯃꯁꯥ ꯃꯆꯤ ꯂꯦꯡꯕ ꯉꯝꯗ꯭ꯔꯦ, ꯆꯥꯗꯕꯅ ꯀꯪꯂꯦ꯫ ꯃꯗꯨꯗꯒꯤ ꯔꯥꯅꯤ ꯃꯊꯥꯅꯨꯡꯗ ꯆꯦꯠꯅ ꯀꯣꯟꯁꯤꯜꯂꯒ ꯑꯉꯥꯡ ꯑꯁꯤꯕꯨ ꯐꯖꯅ ꯏꯃꯨꯡꯗ ꯄꯨꯁꯤꯟꯕꯤꯔꯒ ꯑꯆꯥ ꯑꯊꯛ ꯀꯌꯥꯗꯨ ꯄꯤꯖꯕꯤ꯫ ꯔꯥꯅꯤꯅ ꯃꯧꯄꯥ ꯅꯤꯄꯥ ꯏꯇꯣꯝꯕꯁꯤꯕꯨ ꯃꯧꯄꯥꯗ ꯃꯄꯥꯒꯨꯝꯅ ꯂꯣꯏꯅꯕꯗꯨ ꯎꯕꯗ ꯁꯟꯙ꯭ꯌꯥꯒꯤ ꯊꯋꯥꯏꯅꯁꯨ ꯃꯃꯣꯟ ꯅꯣꯛꯅ ꯀꯌꯥꯗ ꯍꯔꯥꯎꯅ ꯌꯦꯡꯖꯔꯤꯕ꯫ ꯃꯈꯣꯏꯅꯗꯤ ꯎꯗꯕꯒꯤ ꯋꯥꯅꯤ꯫ ꯅꯨꯃꯤꯠꯁꯤꯒꯤ ꯅꯨꯃꯤꯗꯥꯡꯒꯤ ꯃꯇꯝ ꯌꯧꯁꯤꯟꯈ꯭ꯔꯦ꯫ ꯈꯪꯍꯧꯗꯦ꯫ ꯔꯥꯅꯤꯁꯨ ꯌꯨꯝ ꯑꯁꯤꯗ ꯃꯍꯥꯛꯅ ꯅꯤꯡꯂꯤꯕꯁꯤꯃꯛ ꯄꯥꯡꯊꯣꯛꯇ꯭ꯔꯕꯗꯤ ꯍꯜꯂꯔꯣꯏꯒꯦꯗꯅ ꯈꯟꯈ꯭ꯔꯦ꯫ ꯃꯉꯣꯟꯗ ꯁꯟꯙ꯭ꯌꯥꯒꯤ ꯊꯋꯥꯏꯗꯨꯅ ꯂꯥꯛꯂꯒ ꯍꯥꯏꯔꯝꯂꯤꯕꯗꯤ ꯏꯇꯣꯝꯕꯁꯤꯕꯨ ꯌꯦꯡꯁꯤꯟꯕꯤꯅꯕ ꯃꯇꯦꯡ ꯄꯥꯡꯕꯤꯌꯨ ꯍꯥꯏꯔꯝꯕ ꯈꯛꯇꯅꯤ꯫ ꯃꯧꯄꯥ ꯅꯤꯄꯥ ꯑꯁꯤꯒꯤ ꯅꯨꯡꯁꯤꯃꯩꯅ ꯆꯥꯛꯂꯔꯗꯨꯅ ꯁꯤꯔꯕꯁꯨ ꯃꯍꯥꯛ ꯏꯪꯅ ꯆꯤꯛꯅ ꯂꯩꯕꯗꯨ ꯉꯝꯗ꯭ꯔꯗꯅ ꯊꯥꯞꯂꯕ ꯁꯍꯔꯒꯤ ꯂꯝꯗ ꯂꯩꯔꯤꯕꯤ ꯔꯥꯅꯤꯗ ꯇꯥꯏꯅꯔꯛꯂꯤꯕꯅꯤ꯫ ꯔꯥꯅꯤꯒꯤ ꯃꯃꯥ ꯃꯄꯥꯕꯨꯁꯨ ꯀꯤꯍꯟ ꯈꯪꯍꯟꯗꯨꯅ, ꯑꯗꯨꯕꯨ ꯔꯥꯅꯤꯅ ꯍꯦꯟꯅ ꯑꯗꯨꯝ ꯅꯨꯡꯁꯤꯅ ꯇꯧꯕꯤꯔꯤ꯫ ꯔꯥꯅꯤꯅ ꯍꯧꯖꯤꯛ ꯈꯜꯂꯤꯕꯁꯤꯅ ꯁꯟꯙ꯭ꯌꯥꯕꯨ ꯃꯤꯍꯥꯠ ꯊꯤꯅ ꯍꯥꯠꯈꯤꯕ ꯃꯤꯅꯨꯡꯁꯤ ꯂꯩꯇ꯭ꯔꯕ ꯁꯥꯁꯤꯡ ꯑꯗꯨꯒꯤ ꯃꯊꯛꯇ ꯂꯃꯟ ꯈꯨꯝꯒꯦꯗꯅ ꯈꯟꯈ꯭ꯔꯦ꯫ ꯑꯗꯨꯕꯨ ꯈꯟꯖꯕꯒꯤ ꯋꯥꯅꯤ, ꯃꯍꯥꯛ ꯅꯨꯄꯤ ꯃꯆꯥꯅꯤ ꯍꯥꯏꯕꯁꯦ ꯃꯁꯥꯅ ꯀꯥꯎꯕꯒꯨꯝ ꯇꯧꯔꯤ꯫ ꯅꯨꯃꯤꯗꯥꯡꯒꯤ ꯃꯇꯝ ꯑꯗꯨꯗ ꯔꯥꯅꯤ ꯌꯨꯝꯌꯥꯏ ꯀꯥꯗꯨꯗ ꯍꯪꯀꯠ ꯍꯟꯗ ꯆꯠꯂꯤ꯫ ꯌꯨꯝ ꯑꯁꯤꯗ ꯂꯩꯕꯗ ꯑꯀꯤ ꯑꯈꯪꯗꯤ ꯀꯔꯤꯁꯨ ꯇꯧꯔꯛꯇ꯭ꯔꯤ꯫ ꯑꯉꯥꯡ ꯅꯤꯄꯥ ꯃꯆꯥꯗꯨꯁꯨ ꯃꯕꯨꯛ ꯊꯟꯅ ꯄꯤꯖꯔꯒ ꯃꯥꯒꯤ ꯀꯥꯗꯨꯗ ꯇꯨꯝꯂꯤ꯫ ꯆꯠꯄ ꯌꯥꯕ ꯆꯠꯂꯝꯂꯒ ꯁꯟꯙ꯭ꯌꯥꯒꯤ ꯀꯥ ꯂꯩꯔꯤꯕꯗꯨꯗ ꯔꯥꯅꯤ ꯆꯪꯁꯤꯜꯂꯒ ꯐꯃꯨꯡ ꯑꯗꯨꯗ ꯐꯝꯃꯤ꯫ ꯅꯨꯄꯤ ꯑꯃ ꯑꯣꯏꯖꯔꯕꯁꯨ ꯔꯥꯅꯤ ꯄꯤꯛꯂꯤꯉꯩꯗꯒꯤ ꯍꯧꯅ ꯅꯤꯄꯥꯒꯨꯝꯅ ꯃꯆꯠ ꯃꯑꯣꯡ ꯇꯧꯏ꯫ ꯑꯀꯤ ꯑꯈꯪ ꯊꯣꯏꯅ ꯃꯉꯣꯟꯗ ꯂꯩꯇꯦ꯫ ꯍꯟꯗꯛꯇꯕꯨ ꯃꯥ ꯃꯃꯪ ꯃꯍꯥꯗ ꯑꯀꯤ ꯑꯀꯤꯕ ꯀꯟꯅ ꯎꯍꯜꯂꯛꯄꯗꯨꯗꯒꯤ ꯀꯤꯖꯈꯤꯕꯒꯤ ꯋꯥꯅꯤ꯫ ꯃꯈ꯭ꯌꯥ ꯀ꯭ꯔꯛ ꯀ꯭ꯔꯛ ꯆꯤꯛꯏ ꯃꯍꯥꯛ ꯃꯁꯥꯃꯛꯇ ꯊꯣꯛꯇ ꯊꯣꯛꯄꯒꯨꯝꯅ ꯈꯜꯂꯤ꯫ ꯅꯥꯀꯜ ꯑꯃꯔꯣꯝꯗꯅ ꯀꯝꯗꯧꯔꯤ? ꯁꯤꯡ ꯑꯗꯨꯗ ꯉꯁꯤꯁꯨ ꯌꯨ ꯇꯥꯈꯠꯇꯅ ꯊꯛꯂꯦ ꯍꯥꯏꯔꯒ ꯅꯤꯄꯥ ꯃꯉꯥꯗꯨ ꯃꯈꯣꯏꯒꯤ ꯈꯣꯂꯥꯅꯨꯡ ꯑꯗꯨꯗ ꯊꯣꯡ ꯂꯣꯟꯁꯤꯜꯂꯒ ꯂꯩ꯫ ꯇꯁꯦꯡꯅ ꯃꯈꯣꯏ ꯃꯉꯥꯃꯛ ꯍꯧꯖꯤꯛꯇꯤ ꯅꯣꯡ ꯅꯤꯅꯤꯒꯤ ꯃꯅꯨꯡ ꯑꯁꯤꯗ ꯃꯐꯝ ꯑꯁꯤ ꯊꯥꯗꯣꯛꯂꯒ ꯆꯠꯂꯒꯅꯤ꯫ ꯑꯀꯤ ꯑꯈꯪ ꯀꯌꯥ ꯃꯐꯝ ꯑꯁꯤꯗ ꯃꯈꯣꯏ ꯄꯨꯝꯅꯃꯛꯅ ꯅꯪꯂꯔꯕꯅꯤ꯫ ꯑꯗꯨꯃꯛꯅ ꯊꯥꯗꯣꯛꯂꯝꯗꯥꯏ ꯃꯤꯀꯨꯞꯁꯤꯗ ꯍꯔꯥꯎꯅ ꯄꯨꯜꯂꯔꯤ꯫ ꯏꯇꯥꯎ, ꯅꯨꯄꯤ ꯃꯆꯥ ꯑꯃꯒꯤ ꯃꯍꯥꯎꯁꯨ ꯑꯩꯈꯣꯏ ꯃꯉꯥꯅ ꯌꯦꯟꯅꯔ ꯐꯪꯈ꯭ꯔꯦ꯫ ꯃꯁꯤꯕꯨ ꯄꯥꯛ ꯍꯦꯛ ꯐꯪꯕ ꯌꯥꯕ꯭ꯔꯅꯦ? ꯑꯩꯕꯨ ꯍꯥꯏꯖꯧ ꯍꯥꯏꯔꯒꯗꯤ ꯏꯇꯥꯎ, ꯑꯩꯈꯣꯏꯃꯨꯛ ꯂꯥꯏꯕꯛ ꯐꯕ ꯂꯥꯡꯐꯩꯗ ꯊꯕꯛ ꯁꯨꯕ ꯆꯠꯄ ꯃꯤ ꯂꯩꯇ꯭ꯔꯕꯅꯤꯀꯣ꯫ ꯍꯥꯏꯗꯅ ꯍꯥꯏꯅ꯫ ꯇꯝꯁꯤꯗ ꯈꯪꯍꯧꯗꯅ ꯅꯨꯄꯤ ꯑꯃꯅ ꯇꯦꯡꯊꯥꯅ ꯑꯣꯏꯅ ꯀꯞꯄꯒꯤ ꯃꯈꯣꯜ ꯑꯃ ꯇꯥꯔꯛꯏ꯫ ꯈꯣꯂꯥꯗꯨꯗ ꯂꯩꯔꯝꯕ ꯌꯨ ꯉꯥꯎꯕꯁꯤꯡ ꯑꯗꯨ ꯆꯞ ꯆꯞ ꯂꯦꯞꯄꯤ꯫ ꯃꯈꯣꯜ ꯑꯗꯨꯗ ꯍꯥꯟꯅꯗꯒꯤ ꯈꯔ ꯈꯔ ꯃꯅꯤꯜ ꯐꯪꯂꯒ ꯂꯩꯔꯕꯅꯤꯅ ꯃꯈꯣꯏ ꯈꯪꯏ꯫ ꯑꯗꯨꯅ ꯈꯣꯂꯥꯁꯤꯒꯤ ꯃꯄꯥꯜꯗ ꯑꯃꯠꯇ ꯊꯣꯛꯅꯔꯝꯗꯦ꯫ ꯅꯨꯃꯤꯗꯥꯡꯒꯤ ꯃꯇꯝ ꯊꯦꯡꯖꯤꯜꯂꯛꯏ꯫ ꯃꯈꯣꯏ ꯈꯣꯂꯥꯁꯤꯒꯤ ꯑꯀꯣꯏꯕꯗ ꯀꯤꯔ ꯀꯤꯔꯕ ꯃꯑꯣꯡ ꯃꯇꯧ ꯀꯌꯥꯗ ꯇꯝꯅꯔꯛꯂꯤ꯫ ꯑꯗꯨꯕꯨ ꯃꯈꯣꯏ ꯑꯃꯠꯇ ꯃꯄꯥꯜ ꯊꯣꯛꯇ꯭ꯔꯕꯅꯤꯅ ꯀꯔꯤꯁꯨ ꯑꯀꯤ ꯇꯨꯖꯨꯡꯕꯗꯤ ꯅꯪꯂꯝꯗꯦ꯫ ꯃꯊꯪꯒꯤ ꯑꯌꯨꯛ ꯉꯟꯇꯥ ꯑꯉꯟꯕꯗꯨ ꯌꯧꯁꯤꯟꯈ꯭ꯔꯦ꯫ ꯑꯌꯨꯛ ꯉꯟꯇꯥ ꯑꯁꯤꯗ ꯌꯨꯝ ꯑꯁꯤꯒꯤ ꯂꯩꯔꯤꯕ ꯆꯥꯏꯔꯤꯕ ꯈꯣꯠꯂꯤꯃꯛ ꯔꯥꯅꯤꯅ ꯃꯁꯥꯒꯤ ꯃꯌꯨꯝꯃꯛꯅꯤ ꯈꯟꯅ ꯐꯖꯅ ꯂꯣꯏꯁꯤꯟꯕꯤꯔꯝꯃꯤ꯫ ꯃꯧꯄꯥ ꯅꯤꯄꯥ ꯏꯇꯣꯝꯕꯁꯤꯅꯗꯤ ꯃꯆꯦꯅꯤ ꯍꯥꯏꯗꯅ ꯔꯥꯅꯤꯁꯤꯕꯨ ꯈꯟꯈ꯭ꯔꯦ꯫ ꯃꯇꯝ ꯀꯨꯏꯅ ꯎꯔꯛꯇ꯭ꯔꯕꯅꯤꯅ ꯑꯉꯥꯡꯒ ꯑꯣꯏꯕꯅꯤ ꯂꯥꯛꯂꯤꯕ ꯔꯥꯅꯤ ꯑꯁꯤꯕꯨ ꯃꯆꯦꯒꯨꯝꯅ ꯈꯜ ꯍꯧꯖꯤꯛ ꯈꯛꯇꯗ ꯋꯥ ꯉꯥꯡꯉꯛꯏ꯫ ꯉꯔꯥꯡꯗꯤ ꯆꯣꯛꯊꯕ ꯆꯥꯗꯕꯅ ꯍꯦꯟꯃꯟꯕꯅ ꯋꯥ ꯉꯥꯡꯕ ꯉꯝꯈꯤꯗꯕꯅꯤ꯫ "ꯏꯆꯦ, ꯑꯩ ꯃꯍꯩ ꯇꯝꯐꯝ ꯁꯪꯗ ꯆꯠꯂꯨꯒꯦ꯫ ꯑꯩ ꯑꯣꯖꯥꯅ ꯆꯩꯔꯅꯤꯌꯦ" ꯍꯥꯏꯗꯨꯅ ꯍꯥꯏꯔꯛꯏ ꯔꯥꯅꯤꯅ꯫ "ꯏꯕꯨꯡꯉꯣ, ꯅꯪ ꯆꯠꯂꯅꯨ, ꯅꯁꯥꯗꯣ ꯌꯥꯝꯅ ꯁꯣꯜꯂꯤ꯫ ꯅꯪꯅꯦ, ꯌꯨꯝꯁꯤꯗ ꯂꯦꯡꯗꯨꯅ ꯂꯩꯔꯝꯃꯨ꯫ ꯏꯆꯦꯅꯦ, ꯉꯁꯤꯗꯤ ꯊꯕꯛ ꯑꯃ ꯆꯠꯇꯕ ꯌꯥꯗꯕꯅꯤ꯫" "ꯏꯆꯦ, ꯅꯪꯕꯨ ꯑꯩꯒꯤ ꯑꯁꯦꯡꯕ ꯏꯆꯦꯔꯅꯦ?" "ꯃꯥꯅꯦ, ꯑꯩꯁꯦ ꯅꯆꯦ ꯁꯟꯙ꯭ꯌꯥꯅꯦ, ꯈꯪꯗ꯭ꯔꯕꯔꯣ ꯅꯪꯕꯣ?" "ꯑꯩꯒꯤ ꯏꯆꯦꯗꯤ ꯑꯃꯣꯠꯄ ꯐꯤ ꯁꯦꯠꯂꯤ, ꯑꯗꯨꯒ ꯅꯪꯗꯤ ꯑꯅꯥꯟꯕ ꯐꯤ ꯁꯦꯠꯂꯤ꯫ ꯅꯁꯛꯁꯨ ꯃꯥꯟꯅꯗꯕ ꯃꯥꯜꯂꯤꯗ꯫" ꯏꯇꯣꯝꯕꯗꯨꯅ ꯍꯥꯏ꯫ ꯔꯥꯅꯤ ꯃꯃꯤꯠꯇꯒꯤ ꯃꯄꯤ ꯇꯥꯅ ꯑꯉꯥꯡ ꯑꯁꯤꯗ ꯋꯥ ꯃꯈꯥ ꯇꯥꯅ ꯍꯥꯏꯕ ꯉꯝꯗ ꯆꯦꯠꯅ ꯀꯣꯟꯁꯤꯜꯂꯤ꯫ ꯃꯍꯥꯛꯁꯨ ꯃꯊ꯭ꯋꯥꯏꯃꯛ ꯊꯥꯕ ꯇꯥꯔꯒꯁꯨ ꯁꯟꯙ꯭ꯌꯥꯒꯤ ꯂꯃꯟ ꯑꯁꯤꯃꯇꯪꯗꯤ ꯈꯨꯝꯂꯒꯦꯗꯅ ꯈꯟꯈ꯭ꯔꯦ꯫ ꯅꯨꯃꯤꯠꯁꯤꯒꯤ ꯅꯨꯡꯊꯤꯜꯒꯤ ꯃꯇꯝ ꯑꯣꯏꯁꯤꯜꯂꯤ꯫ ꯔꯥꯅꯤ ꯃꯍꯥꯛ ꯅꯥꯏꯇꯣꯝ ꯃꯊꯟꯇ ꯆꯤꯡ ꯑꯗꯣꯝꯗ ꯂꯥꯛꯂꯝꯃꯤ꯫ ꯏꯍꯥꯟ ꯍꯥꯟꯕꯗ ꯃꯍꯥꯛꯅ ꯊꯤꯔꯛꯂꯤꯕꯁꯤ ꯁꯟꯙ꯭ꯌꯥꯒꯤ ꯑꯁꯤꯕ ꯍꯛꯆꯥꯡ ꯇꯥꯔꯒ ꯂꯩꯔꯤꯕ ꯃꯐꯝ ꯑꯗꯨꯕꯨ ꯊꯤꯔꯛꯄꯅꯤ꯫ ꯅꯤꯄꯥ ꯅꯍꯥ ꯃꯈꯣꯏ ꯃꯔꯤ ꯃꯉꯥ ꯑꯃꯁꯨ ꯎ ꯌꯥꯟꯗꯨꯅ ꯅꯣꯛ ꯅꯣꯛꯇꯨꯅ ꯊꯕꯛ ꯁꯨꯔꯤꯕꯗꯨ ꯎꯏ꯫ ꯃꯍꯥꯛ ꯃꯈꯣꯏꯕꯨ ꯎꯗꯅꯕꯅꯤ ꯍꯥꯏꯗꯅ ꯔꯥꯅꯤ ꯃꯍꯥꯛ ꯅꯣꯟꯊ ꯅꯣꯟꯊ ꯄꯥꯛꯊ ꯄꯥꯛꯊꯗꯅ ꯃꯍꯥꯛ ꯃꯉꯣꯟꯗ ꯎꯍꯟꯈ꯭ꯔꯤꯕ ꯂꯣꯛꯈꯥ ꯂꯣꯛꯆꯞ ꯂꯣꯛꯃꯥꯏꯗꯣꯝꯗ ꯂꯥꯛꯂꯝꯃꯤ꯫ ꯈꯖꯤꯛ ꯈꯖꯤꯛ ꯀꯨꯝꯊꯔꯛꯄ ꯈꯣꯡꯐꯝ ꯆꯥꯎꯗ ꯖꯔꯥ ꯖꯔꯥ ꯍꯥꯏꯗꯅ ꯔꯥꯅꯤ ꯅꯥꯟꯊꯈꯤ꯫ ꯈꯪꯍꯧꯗꯦ, ꯀꯔꯤꯒꯨꯝꯕ ꯎ ꯑꯃꯗ ꯄꯣꯞ ꯂꯥꯎꯅ ꯌꯩꯁꯤꯜꯂꯒ ꯔꯥꯅꯤ ꯉꯥꯏꯍꯥꯛꯇꯪ ꯇꯔꯪ ꯆꯠꯅ ꯋꯥꯈꯜ ꯃꯥꯡꯈ꯭ꯔꯦ꯫ ꯃꯍꯥꯛꯅ ꯃꯃꯤꯠ ꯀꯥꯐꯩ ꯀꯥꯐꯩ ꯁꯤꯡꯂꯛꯄ ꯃꯇꯝꯗ ꯃꯝꯂꯤ ꯃꯝꯂꯤ ꯇꯧꯗꯨꯅ ꯂꯩꯔꯝꯂꯤꯗꯨ ꯔꯥꯅꯤ ꯇꯞꯅ ꯍꯧꯒꯠꯂꯛꯏ꯫ ꯑꯀꯣꯏꯕꯗꯨꯗ ꯌꯦꯡꯉꯤ꯫ ꯀꯔꯤꯒꯨꯝꯕ ꯆꯤꯡꯃꯥꯏ ꯑꯃꯗ ꯃꯥꯜꯂꯤ ꯃꯍꯥꯛꯅ ꯂꯩꯔꯝꯂꯤꯕꯁꯤ꯫ ꯑꯗꯨꯒ ꯃꯅꯥꯛ ꯑꯗꯨꯗ ꯌꯦꯡꯂꯨꯕ ꯃꯇꯝꯗ ꯈꯪꯍꯧꯗꯅ ꯃꯆꯤꯜꯗ "ꯏꯃꯥ!" ꯍꯥꯏꯗꯨꯅ ꯂꯥꯎꯊꯣꯛꯈ꯭ꯔꯦ꯫ ꯈꯪꯄ꯭ꯔꯦꯛ ꯈꯪꯉꯤ꯫ ꯊꯪꯅ ꯃꯤꯀꯨꯞꯇ ꯃꯆꯤꯜ ꯑꯗꯨ ꯃꯈꯨꯠꯅ ꯃꯦꯜꯂꯤ꯫ ꯎꯔꯤ, ꯁꯟꯙ꯭ꯌꯥꯒꯤ ꯐꯤꯕꯝ ꯆꯥꯗꯅ ꯁꯤꯔꯒ ꯂꯩꯔꯕ ꯏꯀꯪ ꯀꯪꯁꯤꯜꯂꯕ ꯍꯛꯆꯥꯡꯗ꯫ ꯃꯍꯥꯛꯅ ꯂꯥꯎꯈꯤꯕꯒꯤ ꯃꯈꯣꯜ ꯅꯤꯄꯥꯁꯤꯡ ꯑꯗꯨꯁꯨ ꯇꯥꯍꯧꯏ꯫ ꯃꯈꯣꯏꯗꯤ ꯉꯍꯥꯟ ꯃꯈꯩ ꯇꯧꯕꯗꯨꯒꯨꯝꯅ ꯃꯈꯣꯏꯒꯤ ꯅꯨꯄꯤꯒꯤ ꯃꯈꯣꯜ ꯈꯪꯍꯧꯗꯅ ꯇꯥꯕꯁꯤꯗ ꯃꯁꯥꯗꯨ ꯇꯨ ꯆꯨꯡꯅ ꯀꯤꯔꯤ꯫ ꯑꯗꯨꯕꯨ ꯆꯤꯡꯂꯦꯟꯅ, "ꯉꯥꯏꯈꯣ ꯏꯇꯥꯎꯁꯥ, ꯅꯍꯥꯟ ꯃꯈꯩ ꯇꯥꯕ ꯈꯣꯟꯖꯦꯜꯗꯨꯒ ꯍꯧꯖꯤꯛꯀꯤꯗꯨꯒ ꯃꯥꯟꯅꯗꯦꯅ꯫ ꯑꯗꯨꯒ ꯌꯥꯝꯅ ꯀꯤꯅ ꯂꯥꯎꯈꯤꯕꯒꯤ ꯃꯈꯣꯜꯅꯤ ꯍꯧꯖꯤꯛꯀꯤꯗꯨꯗꯤ꯫" "ꯀꯗꯥꯏꯋꯥꯏꯗꯅꯣ ꯇꯥꯈ꯭ꯔꯤꯕꯗꯨꯕꯣ?" ꯕꯣꯏꯇꯤꯅꯅꯤ ꯍꯥꯏꯔꯛꯂꯤꯕꯗꯨ ꯆꯤꯡꯂꯦꯟꯅ꯫ "ꯂꯣꯛꯆꯞ ꯑꯁꯣꯝꯗꯅꯤ꯫ ꯂꯥꯎ ꯌꯦꯡꯉꯨꯁꯤ ꯂꯥꯎ꯫" "ꯍꯣꯏ, ꯇꯜꯂꯤ꯫ ꯅꯨꯃꯤꯗꯥꯡ ꯃꯇꯝꯁꯤꯗ ꯑꯩꯈꯣꯏꯕꯨ ꯆꯪꯂꯛꯅꯕ ꯍꯥꯏꯗꯨꯅ ꯊꯋꯥꯏꯗꯨꯅ ꯃꯤꯇ꯭ꯔꯪ ꯇꯧꯔꯝꯂꯕꯗꯤ ꯀꯅꯥꯅ ꯈꯪꯕ? ꯉꯝꯂꯣꯏꯀꯣ, ꯉꯝꯂꯣꯏ꯫" ꯁꯨꯝꯅ ꯇꯧꯔꯤꯉꯩ ꯈꯪꯍꯧꯗꯅ ꯂꯣꯛꯆꯞꯇꯨꯗ ꯌꯥꯟꯗꯨꯅ ꯂꯩꯔꯝꯂꯤꯕ, ꯄꯟꯗꯨꯅ ꯂꯩꯔꯝꯂꯤꯕ ꯁꯟꯙ꯭ꯌꯥꯒꯤ ꯊꯋꯥꯏꯗꯣ ꯖꯔ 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 ꯅꯥꯟꯊꯈꯤꯗꯨꯅ ꯄꯜꯂꯒ ꯂꯩꯔꯝꯕꯗꯨꯗꯒꯤ ꯐꯥꯕ ꯅꯪꯍꯧꯗ ꯈꯨꯔꯕ ꯂꯣꯛꯆꯞ ꯂꯣꯈꯥ ꯑꯁꯣꯝꯗ ꯕꯣꯝ ꯍꯥꯏꯗꯨꯅ ꯇꯥꯈꯤ꯫ ꯑꯍꯧ ꯃꯈꯣꯜ ꯑꯃꯒ ꯂꯣꯏꯅꯅ ꯇꯥꯏ꯫ ꯅꯤꯄꯥꯁꯤꯡ ꯑꯗꯨꯁꯨ ꯑꯗꯨꯝꯅ ꯃꯔꯩ ꯌꯦꯠꯅꯔꯤꯉꯩ ꯔꯥꯅꯤꯁꯨ ꯃꯍꯥꯛ ꯇꯞꯅ ꯇꯞꯅ ꯀꯥꯈꯠꯂꯛꯏ꯫ ꯃꯈꯨꯠ ꯑꯗꯨꯅ ꯅꯞꯄ ꯅꯞꯄꯒ ꯅꯤꯄꯥ ꯅꯍꯥ ꯂꯩꯍꯧꯋꯦ ꯍꯥꯏꯕꯒꯤ ꯋꯥꯈꯜꯒ ꯄꯨꯡꯀꯥꯎ꯫ ꯃꯍꯥꯛꯅ ꯍꯦꯛ ꯀꯥꯈꯠꯂꯒ ꯂꯦꯞꯄꯛꯄꯒ ꯅꯤꯄꯥꯁꯤꯡ ꯑꯗꯨ ꯈꯪꯄ꯭ꯔꯦꯛ ꯈꯪ꯫ ꯃꯁꯤꯗꯤ ꯊꯋꯥꯏ ꯅꯠꯇꯦ, ꯇꯁꯦꯡ ꯇꯁꯦꯡ ꯅꯨꯄꯤꯅꯤ ꯍꯥꯏꯕꯗꯨ ꯈꯪꯏ꯫ ꯃꯗꯨꯗꯒꯤ ꯑꯀꯤ ꯑꯈꯪ ꯄꯨꯝꯅꯃꯛ ꯊꯥꯗꯣꯛꯂꯒ ꯅꯤꯄꯥ ꯃꯉꯥꯗꯨꯅ ꯆꯪꯁꯤꯜꯂꯒ ꯃꯀꯣꯛ ꯉꯧꯔꯤ ꯉꯧꯔꯤ ꯀꯥꯈꯠꯂꯛꯂꯤꯕ ꯔꯥꯅꯤꯕꯨ ꯇꯥꯞ ꯍꯥꯏꯗꯅ ꯐꯥꯈ꯭ꯔꯦ꯫ ꯑꯗꯨꯒ ꯁꯣꯔꯣ ꯁꯣꯔꯣ ꯃꯈꯣꯏ ꯃꯐꯝ ꯆꯥꯕ ꯑꯃꯗ ꯆꯤꯡꯁꯤꯟꯈ꯭ꯔꯦ꯫ ꯀꯗꯥꯏꯋꯥꯏꯗꯅꯣ ꯆꯤꯡꯁꯤꯜꯂꯤꯕ? ꯃꯈꯣꯏꯒꯤ ꯈꯣꯂꯥꯅꯨꯡ ꯑꯗꯨꯗ ꯆꯤꯡꯁꯤꯟꯈ꯭ꯔꯦ꯫ ꯔꯥꯅꯤꯒꯤ ꯃꯈꯣꯡ ꯃꯈꯨꯠ ꯅꯤꯄꯥꯁꯤꯡ ꯑꯗꯨꯅ ꯅꯥꯝꯃ ꯅꯥꯝꯃ ꯄꯥꯏꯅꯗꯅ ꯅꯥꯇꯩ ꯆꯥꯗꯕ ꯋꯥꯍꯩ ꯋꯥꯇꯥ ꯀꯌꯥ ꯉꯥꯡꯂꯗꯨꯅ ꯔꯥꯅꯤꯕꯨ ꯁꯔꯥꯛ ꯇꯝꯒꯗꯕꯒꯤ ꯇꯧꯔꯝꯃꯤ꯫ ꯕꯣꯏꯇꯤꯅ ꯍꯥꯏꯔꯤ, "ꯀꯌꯥꯗ ꯂꯥꯏꯕꯛ ꯐꯔꯕꯅꯣ ꯏꯇꯥꯎ? ꯀꯗꯥꯏꯗꯒꯤꯅꯣ ꯅꯨꯄꯤ ꯃꯆꯥ ꯅꯪꯕꯨ, ꯍꯥ? ꯑꯩꯈꯣꯏꯒꯤꯗꯃꯛ ꯑꯋꯥꯕ ꯏꯁꯣꯔꯅ ꯎꯕꯤꯗꯨꯅ ꯅꯪꯕꯨꯁꯨ ꯊꯥꯔꯛꯄꯅꯤ꯫ ꯑꯩꯈꯣꯏꯅ ꯊꯥꯗꯣꯛꯂꯝꯗꯥꯏ ꯃꯇꯝꯁꯤꯗ ꯅꯪꯁꯨ ꯅꯨꯄꯤ ꯃꯆꯥ ꯅꯍꯥꯟꯒꯤ ꯑꯗꯨꯒꯨꯝꯅ ꯂꯣꯏꯁꯤꯜꯂꯝꯂꯒꯗꯕꯅꯤ" ꯍꯥꯏꯗꯅ ꯅꯣꯛꯂꯤ꯫ ꯃꯇꯝ ꯑꯁꯤꯗ ꯈꯪꯍꯧꯗꯅ ꯅꯨꯃꯤꯗꯥꯡꯒꯤ ꯃꯝꯂꯔꯕ ꯊꯦꯡꯂꯔꯕ ꯃꯇꯝ ꯌꯧꯔꯛꯂꯕꯅꯤꯅ ꯃꯈꯣꯏꯒꯤ ꯁꯪ ꯑꯁꯤꯒꯤ ꯑꯀꯣꯏꯕꯗ ꯆ꯭ꯔꯦꯠ, ꯆ꯭ꯔꯦꯠ, ꯆ꯭ꯔꯦꯠ ꯂꯥꯎꯅ ꯈꯣꯡꯊꯥꯡ ꯑꯃ ꯁꯣꯔꯣ ꯁꯣꯔꯣ ꯆꯦꯟꯅ ꯆꯠꯄꯒꯤ ꯃꯈꯣꯜ ꯑꯃ ꯇꯥꯔꯛꯂꯤ꯫ ꯃꯈꯣꯜ ꯑꯁꯤꯗꯅꯤ ꯃꯈꯣꯏꯁꯤꯡ ꯑꯗꯨ ꯉꯥꯡꯂꯝꯂꯤꯕꯁꯤꯡꯗꯨ ꯆꯞ ꯂꯦꯞꯄꯤ꯫ ꯈꯪꯍꯧꯗꯅ ꯃꯈꯣꯏꯒꯤ ꯁꯪ ꯑꯁꯤ ꯊꯛ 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 ꯍꯥꯏꯕ ꯅꯤꯛꯄ ꯅꯣꯝꯕꯒꯨꯝꯅ ꯇꯧꯔꯛꯏ꯫ ꯅꯤꯄꯥ ꯃꯈꯣꯏ ꯃꯔꯤ ꯃꯉꯥ ꯑꯗꯨ ꯐꯥꯔꯝꯂꯤꯕ ꯔꯥꯅꯤꯒꯤ ꯃꯈꯣꯡ ꯃꯈꯨꯠꯇꯨ ꯊꯥꯗꯣꯛꯂꯒ ꯀꯔꯤꯅꯣ ꯇꯧꯔꯛꯂꯤꯕꯁꯤꯕꯨ ꯍꯥꯏꯗꯅ ꯉꯛꯅ ꯑꯀꯣꯏꯕꯗꯨꯗ ꯌꯦꯡꯂꯒ ꯂꯩ꯫ ꯃꯇꯝ ꯑꯁꯤꯗ ꯈꯪꯍꯧꯗꯅ ꯍꯦꯛꯇ ꯎꯔꯥꯎ ꯊꯔꯥꯎꯅ ꯂꯥꯎ ꯈꯣꯡꯗꯨꯅ ꯀꯞꯄꯒꯤ ꯃꯈꯣꯜ ꯇꯥꯍꯜꯂꯛꯏ꯫ ꯇꯥꯔꯛꯂꯤꯕ ꯈꯣꯟꯖꯦꯜ ꯑꯁꯤꯃꯛ ꯅꯨꯃꯤꯠ ꯑꯗꯨꯗ ꯃꯈꯣꯏ ꯃꯉꯥꯅ ꯆꯪꯅ ꯑꯣꯠꯄꯤꯔꯕ ꯔꯥꯅꯤꯒꯤ ꯍꯧꯔꯕ ꯈꯣꯟꯖꯦꯜꯅꯤ ꯇꯥꯔꯛꯂꯤꯕꯁꯤ꯫ ꯃꯈꯣꯜ ꯑꯗꯨꯗ ꯃꯈꯣꯏ ꯃꯅꯥꯀꯣꯡ ꯃꯦꯟꯁꯤꯟꯗꯨꯅ ꯀꯤꯅ ꯂꯩꯔꯤ꯫ ꯁꯪ ꯑꯁꯤ ꯀꯟꯅ ꯀꯟꯅ ꯍꯥꯏ ꯍꯨꯝꯂꯛꯄꯗꯨꯗ ꯈꯥꯡꯕ ꯉꯝꯗ꯭ꯔꯗꯨꯅ ꯃꯈꯣꯏ ꯃꯉꯥ ꯁꯪ ꯑꯗꯨꯒꯤ ꯊꯣꯡꯗꯨ ꯍꯥꯡꯗꯣꯛꯂꯒ ꯃꯌꯨꯝ ꯃꯌꯨꯝꯗ ꯆꯦꯟꯅꯅꯕꯒꯤꯗꯃꯛꯇ ꯃꯈꯣꯏꯒꯤ ꯄꯣꯠ ꯆꯩꯗꯨ ꯄꯥꯏꯔ ꯄꯥꯏꯔꯒ ꯆꯦꯟꯊꯣꯛꯅꯈꯤꯔꯝꯃꯤ꯫ ꯅꯨꯃꯤꯗꯥꯡꯒꯤ ꯃꯇꯝ ꯑꯁꯤꯗ ꯃꯐꯝ ꯑꯁꯤꯗ ꯂꯩꯕ ꯉꯝꯂꯔꯣꯏ, ꯆꯦꯜꯂꯔꯒꯦ ꯍꯥꯏꯕꯒꯨꯝ ꯆꯦꯟꯊꯣꯛꯅꯔꯤꯕꯅꯤ꯫ ꯑꯗꯨꯕꯨ ꯈꯪꯍꯧꯗꯦ, ꯁꯪ ꯑꯗꯨ ꯍꯥꯏꯔꯝꯕꯗꯒꯤ ꯆꯞ ꯂꯦꯞꯈꯤ꯫ ꯆꯦꯟꯈ꯭ꯔꯤꯕ ꯃꯈꯣꯏ ꯃꯉꯥ ꯑꯗꯨ ꯍꯟꯅ ꯐꯥꯎꯕ ꯁꯪ ꯑꯗꯨꯗ ꯌꯦꯡꯂꯝꯗꯦ꯫ ꯔꯥꯅꯤꯗꯤ ꯃꯁꯥ ꯊꯛ ꯊꯛ ꯅꯤꯛ ꯋꯥ ꯑꯝꯇ ꯉꯥꯡꯕ ꯉꯝꯗꯅ ꯂꯩꯔꯤ꯫ ꯏꯍꯥꯡ ꯍꯥꯡꯂꯕ ꯊꯣꯡꯄꯥꯜ ꯑꯗꯨꯗ ꯑꯀꯤꯕ ꯐꯪꯂꯕ ꯁꯟꯙ꯭ꯌꯥꯒꯤ ꯐꯤꯕꯝ ꯃꯨꯔꯇꯤꯗꯨ ꯆꯞ ꯇꯤꯡꯅ ꯂꯦꯞꯄꯤ꯫ ꯔꯥꯅꯤꯗꯨ ꯃꯃꯤꯠ ꯆꯦꯠꯅ ꯎꯏꯁꯜꯂꯒ ꯀꯤꯅ ꯂꯩꯔꯤ꯫ ꯁꯟꯙ꯭ꯌꯥꯅ "ꯔꯥꯅꯤ" ꯍꯥꯏꯗꯅ ꯀꯧꯔꯛꯏ꯫ ꯔꯥꯅꯤ ꯇꯞꯅ ꯃꯃꯤꯠ ꯄꯥꯡꯊꯣꯔꯛꯄ ꯃꯇꯝꯗ ꯁꯟꯙ꯭ꯌꯥꯒꯤ ꯅꯨꯡꯁꯤꯔꯕ ꯍꯤꯡꯂꯤꯉꯩꯒꯤ ꯁꯛꯇꯝ ꯑꯗꯨ ꯑꯣꯟꯊꯣꯛꯂꯒ ꯂꯩꯔꯝꯃꯤ꯫ ꯔꯥꯅꯤꯅ ꯁꯟꯙ꯭ꯌꯥ ꯍꯦꯛ ꯀꯧꯕꯒ ꯈꯨꯗꯛꯇ ꯃꯃꯥꯡꯗꯨ ꯂꯩꯔꯝꯕꯗꯒꯤ ꯆꯦꯡꯃꯥꯡ ꯃꯥꯡꯈ꯭ꯔꯦ꯫ ꯅꯥꯀꯜ ꯑꯃꯔꯣꯝꯗ ꯆꯦꯟꯊꯔꯛꯂꯤꯕ ꯅꯤꯄꯥ ꯃꯈꯣꯏ ꯃꯔꯤ ꯃꯉꯥꯗꯨ ꯍꯧꯖꯤꯛꯇꯤ ꯈꯪꯍꯧꯗꯅ ꯆꯤꯡꯈꯣꯡ ꯌꯧꯈꯤ꯫ "ꯏꯇꯥꯎ, ꯀꯗꯥꯏꯗꯅꯣ ꯑꯩꯈꯣꯏꯅ ꯆꯠꯀꯗꯕ? ꯀꯗꯥꯏꯗ ꯆꯠꯀꯗꯕꯅꯣ?" ꯃꯈꯣꯏ ꯃꯁꯦꯟ ꯑꯃꯒ ꯑꯃꯒ ꯋꯥ ꯍꯥꯏꯅꯔꯤ, ꯋꯥꯔꯤ ꯁꯥꯟꯅꯔꯤ꯫ ꯀꯔꯣꯝ ꯆꯦꯟꯒꯗꯕꯅꯣ ꯈꯪꯗ꯭ꯔꯦ꯫ ꯃꯐꯝ ꯑꯁꯤꯗꯒꯤ ꯃꯈꯣꯏꯅ ꯂꯩꯔꯤꯕ ꯈꯨꯜ ꯑꯗꯨ ꯇꯥꯟꯅ ꯆꯠꯄꯗ ꯂꯥꯞꯀꯗꯧꯔꯤꯕꯅꯤ꯫ ꯁꯟꯙ꯭ꯌꯥꯅ ꯂꯩꯔꯤꯕ ꯑꯆꯧ ꯈꯨꯂꯦꯟ ꯑꯁꯤꯗꯒꯤ ꯃꯤꯑꯣꯏꯁꯨ ꯑꯃꯠꯇ ꯅꯠꯇꯦ ꯃꯈꯣꯏꯗꯤ꯫ ꯑꯗꯨꯅ ꯂꯝꯕꯤ ꯀꯉꯥꯎꯅꯗꯨꯅ ꯂꯩꯔꯤꯉꯩ ꯆꯦꯔꯛꯇ ꯈꯪꯍꯧꯗꯦ, ꯃꯈꯣꯏ ꯃꯉꯥꯒꯤ ꯃꯅꯨꯡꯗ ꯏꯍꯥꯟ ꯍꯥꯟꯕꯗ ꯃꯈꯨꯠ ꯀꯛꯈ꯭ꯔꯕ, ꯊꯥꯡ ꯀꯝꯊꯤꯅ ꯌꯥꯟꯈ꯭ꯔꯕ ꯅꯤꯄꯥ ꯑꯗꯨ ꯀꯛꯈ꯭ꯔꯕ ꯃꯈꯨꯠ ꯑꯗꯨꯗ ꯆꯩꯅꯥꯈꯣꯜ ꯐꯪꯅ ꯅꯥꯔꯛꯄꯒꯨꯝ ꯀꯟꯅ ꯀꯟꯅ ꯂꯥꯎꯔꯛꯏ꯫ ꯂꯩꯃꯥꯏꯗꯨꯗꯒ ꯐꯤꯗ꯭ꯔꯤꯡ ꯐꯤꯗ꯭ꯔꯤꯡ ꯀꯥꯎꯔꯤ꯫ ꯅꯤꯄꯥ ꯃꯈꯣꯏ ꯃꯔꯤ ꯑꯗꯨ ꯆꯤꯡꯂꯦꯟ ꯑꯗꯨꯕꯨ ꯆꯤꯡꯈꯠꯅ ꯃꯐꯝꯁꯤꯗꯒꯤ ꯄꯨꯅꯕ ꯍꯥꯏꯗꯨꯅ ꯍꯣꯠꯅꯔꯤ꯫ ꯃꯇꯝ ꯑꯁꯤꯗ ꯈꯪꯍꯧꯗ ꯃꯈꯣꯏꯅ ꯎ ꯌꯥꯟꯐꯝ ꯑꯗꯨꯗ ꯌꯥꯟꯗ꯭ꯔꯤꯕ, ꯌꯥꯟꯒꯗꯕꯒꯤ ꯂꯩꯔꯤꯕ ꯎ ꯋꯥꯁꯤꯡ ꯑꯗꯨ ꯃꯔꯣꯜ ꯊꯣꯛꯄꯒꯨꯝꯅ ꯐꯔꯦ ꯐꯔꯦ ꯍꯦꯛꯇꯃꯛ ꯁꯨꯔꯨ ꯁꯨꯔꯨ ꯅꯩꯅ ꯍꯥꯏ ꯍꯨꯝꯗꯅ ꯀꯦ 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 ꯍꯥꯏꯗꯅ ꯃꯈꯣꯜ ꯊꯣꯛꯂꯛꯂꯤ꯫ ꯃꯈꯣꯏ ꯃꯔꯤꯗꯣ ꯆꯤꯡꯂꯦꯟꯕꯨ ꯃꯁꯥ ꯆꯤꯡꯈꯠꯅꯕ ꯍꯣꯠꯅꯔꯤꯕꯁꯤꯡ ꯑꯗꯨ ꯊꯥꯗꯣꯛꯂꯒ ꯑꯀꯣꯏꯕꯗꯨꯗ ꯃꯁꯥ ꯊꯛ ꯊꯛ ꯅꯤꯛꯈꯩ ꯀꯤꯅ ꯌꯦꯡꯗꯨꯅ ꯂꯩꯔꯤ꯫ ꯃꯇꯝ ꯑꯁꯤꯗ ꯈꯪꯍꯧꯗ ꯆꯤꯡꯂꯦꯟ ꯑꯗꯨꯕꯨ ꯂꯪꯊꯣꯛꯂꯝꯂꯒ ꯃꯈꯣꯏ ꯃꯔꯤꯃꯛ ꯒꯥꯔꯤ ꯑꯆꯧꯕꯅ ꯍꯦꯛ ꯍꯦꯛ ꯂꯥꯛꯂꯤꯕ ꯃꯥꯏꯀꯩ ꯑꯗꯣꯝ ꯇꯝꯅ ꯆꯦꯟꯈꯤꯔꯝꯃꯤ꯫ ꯃꯇꯝ ꯑꯁꯤꯗ ꯈꯪꯍꯧꯗ ꯆꯤꯡꯂꯦꯟ ꯆꯩꯅꯥ ꯈꯨꯜ ꯑꯗꯨ ꯈꯪꯐ ꯐꯔꯛꯄꯒꯤ ꯃꯑꯣꯡꯗ ꯃꯁꯥꯗꯨ ꯐ꯭ꯔꯤꯡ ꯐ꯭ꯔꯤꯡ ꯀꯥꯎꯔꯝꯕꯗꯒꯤ ꯆꯞ ꯂꯦꯞ ꯃꯃꯤꯠ ꯄꯥꯡꯊꯣꯔꯛꯄ ꯃꯇꯝꯗ ꯃꯍꯥꯛꯅ ꯂꯩꯔꯝꯂꯤꯕꯁꯤ ꯀꯗꯥꯏꯗꯅꯣ ꯃꯍꯥꯛ ꯃꯁꯥꯅ ꯈꯪꯖꯕ ꯉꯝꯗ꯭ꯔꯦ꯫ "ꯀꯗꯥꯏꯗꯅꯣ? ꯀꯗꯥꯏꯗꯅꯣ ꯑꯩꯅ ꯂꯩꯔꯤꯕꯁꯤ? ꯀꯗꯥꯏꯗꯅꯣ? ꯏꯇꯥꯎ! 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 ꯏꯇꯥꯎ ꯈꯤꯡꯕ! ꯏꯇꯥꯎ ꯕꯣꯏꯅꯥꯎ! ꯏꯇꯥꯎ! ꯏꯇꯥꯎ ꯃꯍꯤꯛ!" ꯂꯥꯎ ꯈꯣꯡꯂꯤ꯫ ꯑꯗꯨꯕꯨ ꯀꯔꯤꯁꯨ ꯄꯥꯎꯈꯨꯝ ꯐꯪꯗꯦ꯫ ꯃꯍꯥꯛꯅ ꯂꯩꯔꯝꯂꯤꯕꯁꯤ ꯈꯨꯔꯕ ꯃꯝꯂꯕ ꯂꯣꯛꯆꯞ ꯂꯣꯛꯈꯥ ꯑꯗꯨꯗꯅꯤ꯫ ꯃꯇꯝꯁꯤꯗ ꯈꯪꯍꯧꯗꯅ ꯃꯍꯥꯛꯀꯤ ꯌꯦꯠ ꯊꯪꯕ ꯃꯈꯣꯡ ꯑꯗꯨ ꯊꯥꯞ ꯄꯥꯏꯔꯒ ꯂꯥꯛꯇꯨꯅ ꯁꯣꯔꯣ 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 ꯆꯤꯡꯁꯤꯟꯈꯤ꯫ ꯆꯤꯡꯂꯦꯟ ꯑꯃꯨꯛꯇꯪ ꯑꯍꯧꯕ ꯈꯣꯟꯖꯦꯜ ꯑꯃ ꯂꯥꯎꯈꯤ꯫ ꯊꯥꯡꯅ ꯕ꯭ꯔꯣꯛ ꯍꯥꯏꯕ ꯃꯈꯣꯜ ꯑꯃꯒ ꯏꯔꯣꯏꯅꯅ ꯇꯥꯈꯤ꯫ ꯃꯗꯨꯗꯒꯤ ꯆꯦꯛꯃꯨꯛ ꯂꯥꯎꯈꯤꯗꯦ꯫ ꯁꯣꯝꯗꯅ ꯅꯤꯄꯥ ꯃꯔꯤ ꯑꯗꯨ ꯍꯧ ꯊꯥꯗꯨꯅ ꯆꯦꯜꯂꯛꯂꯤ꯫ ꯃꯈꯣꯏꯕꯨ ꯀꯟꯕꯤꯅꯕ ꯍꯥꯏꯅ ꯂꯝꯕꯤ ꯂꯝꯈꯥꯡꯗ ꯃꯤ ꯊꯦꯡꯅꯔꯕꯁꯨ ꯎꯅꯅꯕ ꯍꯥꯏꯗꯨꯅ ꯂꯥꯎ ꯈꯣꯡꯗꯨꯅ ꯆꯦꯜꯂꯛꯂꯤꯕꯅꯤ꯫ ꯊꯪꯅꯕ ꯃꯤꯀꯨꯞꯇ ꯈꯪꯍꯧꯗꯅ ꯆꯥꯎꯔꯕ ꯇ꯭ꯔꯛ ꯑꯃ ꯃꯈꯣꯏꯅ ꯂꯥꯛꯂꯤꯕ ꯂꯝꯕꯤ ꯑꯁꯤꯗ ꯈꯪꯊꯧ ꯊꯧꯖꯤꯜꯂꯛꯈꯤ꯫ ꯇ꯭ꯔꯛ ꯊꯧꯔꯛꯂꯤꯕ ꯃꯤꯁꯤꯡꯅꯁꯨ ꯃꯃꯥꯡꯗ ꯅꯤꯄꯥ ꯃꯔꯤ ꯆꯦꯜꯂꯛꯂꯤꯕꯁꯤ ꯑꯃꯠꯇ ꯎꯔꯝꯗꯦ꯫ ꯁꯥꯄꯨ ꯀꯟꯅ ꯊꯧꯔꯛꯂꯤꯕꯗꯨꯅ ꯄꯣꯞ ꯍꯥꯏꯗꯨꯅ ꯊꯣꯝꯇꯠꯂꯒ ꯇ꯭ꯔꯛ ꯑꯗꯨꯅ ꯄꯨꯡꯇꯣꯏ ꯇꯣꯏ ꯐꯥꯎꯕ ꯊꯣꯡꯒꯥꯏꯔꯒ ꯑꯗꯨꯃꯛ ꯆꯤꯡ ꯑꯗꯣꯝꯗ ꯊꯧꯖꯤꯟꯈ꯭ꯔꯦ꯫ ꯂꯥꯛꯂꯤꯕ ꯇ꯭ꯔꯛ ꯑꯁꯤ ꯉꯁꯥꯏ ꯅꯨꯡꯊꯤꯜ ꯎ ꯂꯧꯕ ꯂꯥꯛꯀꯗꯕꯅꯤ, ꯊꯦꯡꯈꯤꯕꯗꯒꯤ ꯅꯨꯃꯤꯗꯥꯡ ꯈꯔ ꯊꯦꯡꯖꯤꯟꯅ ꯂꯥꯛꯈꯤꯕꯅꯤ꯫ ꯃꯍꯥꯛ ꯊꯧꯔꯛꯂꯤꯕ ꯗ꯭ꯔꯥꯏꯚꯔ ꯑꯗꯨꯒꯤ ꯃꯃꯤꯠꯇ ꯎꯈꯤꯗꯕꯅ ꯅꯤꯄꯥ ꯃꯔꯤꯃꯛ ꯑꯗꯣ ꯃꯐꯝ ꯑꯗꯨꯗ ꯃꯁꯥ ꯃꯆꯦꯠ ꯑꯃꯠꯇ ꯂꯧꯕ ꯌꯥꯗꯅ ꯇ꯭ꯔꯛ ꯑꯗꯨꯅ ꯊꯣꯝꯕꯒ ꯆꯀꯥ ꯑꯗꯨꯅ ꯇꯛꯈꯥꯏꯕꯒ ꯄꯨꯡꯂꯣꯏ ꯂꯣꯏꯔꯝꯃꯤ꯫ ꯅꯨꯃꯤꯗꯥꯡꯒꯤ ꯊꯦꯡꯂꯕ ꯑꯍꯤꯡꯒꯤ ꯃꯇꯝ ꯑꯁꯤꯗ ꯇꯞꯅ ꯇꯞꯅ ꯃꯁꯥꯗꯨ ꯀꯤꯔꯨꯝ ꯀꯤꯔꯨꯝ ꯔꯥꯅꯤ ꯑꯗꯣ ꯆꯤꯡ ꯑꯗꯨꯗꯒꯤ ꯃꯍꯥꯛ ꯌꯨꯝ ꯇꯥꯕ ꯂꯝꯕꯤꯗꯨ ꯂꯥꯛꯂꯤ꯫ ꯃꯍꯥꯛꯅ ꯍꯦꯛ ꯆꯤꯡ ꯑꯗꯨꯗꯒꯤ ꯀꯨꯝꯊꯔꯛꯈꯤꯕ ꯆꯥꯎꯔꯕ ꯇ꯭ꯔꯛ ꯑꯗꯨ ꯆꯤꯡꯈꯣꯡ ꯑꯗꯨꯗ ꯈꯥꯝꯈꯤ꯫ ꯌꯥꯝꯅ ꯊꯨꯅ ꯃꯍꯥꯛ ꯑꯆꯧ ꯈꯨꯂꯦꯟ ꯇꯝꯅ ꯆꯦꯜꯂꯛꯈꯤ꯫ ꯍꯥꯊꯨ ꯍꯥꯊꯨꯅ꯫ ꯈꯪꯍꯧꯗꯅ ꯌꯨꯝ ꯌꯧꯈꯤ꯫ ꯌꯨꯝ ꯌꯧꯕꯒ ꯃꯍꯥꯛ ꯈꯪꯄ꯭ꯔꯦꯛ ꯈꯪꯕꯅꯤ, ꯏꯇꯣꯝꯕꯗꯣ ꯃꯥꯡꯒꯣꯜ ꯃꯌꯥꯏꯗꯨꯗ ꯂꯦꯞꯄꯒ ꯂꯩꯔꯝꯃꯤ꯫ ꯈꯪꯍꯧꯗꯅ "ꯏꯆꯦ" ꯍꯥꯏꯗꯨꯅ ꯀꯧꯔꯒ ꯆꯦꯟꯁꯤꯜꯂꯛꯏ꯫ ꯔꯥꯅꯤꯁꯨ ꯈꯪꯕꯣꯏ ꯂꯥꯛꯄꯣꯏ ꯀꯔꯤꯅꯣ ꯇꯧꯔꯤꯕꯁꯤꯕꯨ ꯍꯥꯏꯗꯨꯅ ꯌꯦꯡꯉꯤ꯫ ꯑꯗꯨꯕꯨ ꯃꯉꯣꯟ ꯇꯝꯅ ꯆꯦꯟꯁꯤꯜꯂꯛꯄꯣꯏ ꯅꯤꯡꯕꯗꯣ ꯃꯍꯥꯛꯀꯤ ꯇꯨꯡ ꯑꯗꯣꯝꯗ ꯆꯦꯟꯊꯣꯛꯈ꯭ꯔꯦ ꯏꯇꯣꯝꯕꯗꯣ꯫ ꯇꯨꯡ ꯍꯟꯅ ꯌꯦꯡꯂꯨꯕ ꯃꯇꯝꯗ ꯎꯔꯦ, ꯁꯟꯙ꯭ꯌꯥ ꯂꯦꯞꯄꯒ ꯂꯩꯔꯝꯂꯤꯕꯗꯣ ꯊꯋꯥꯏ ꯃꯤꯔꯦꯜꯗꯣ꯫ ꯏꯇꯣꯝꯕꯗꯨꯅ ꯆꯦꯟꯁꯤꯜꯂꯛꯂꯦ ꯍꯥꯏꯔꯒ ꯁꯟꯙ꯭ꯌꯥꯗ ꯀꯣꯟꯒꯦ ꯇꯧꯕꯗ ꯃꯁꯥꯗꯨ ꯐꯨꯠ ꯂꯥꯎꯅ ꯐꯥꯎꯗꯣꯛꯂꯒ ꯆꯠꯈ꯭ꯔꯦ꯫ "ꯏꯆꯦ" ꯍꯥꯏꯗꯅ ꯏꯇꯣꯝꯕꯗꯨꯅ ꯃꯆꯦꯕꯨ ꯀꯣꯏꯀꯧ ꯀꯧꯔꯤ, ꯃꯆꯦ ꯂꯥꯛꯂꯕꯣꯏ ꯅꯤꯡꯗꯅ꯫ ꯃꯗꯨꯗꯒꯤ ꯔꯥꯅꯤ ꯃꯃꯤꯠꯇ ꯃꯄꯤ ꯆꯤꯟꯊꯗꯨꯅ ꯆꯦꯟꯁꯤꯜꯂꯒ ꯏꯇꯣꯝꯕꯕꯨ ꯃꯊꯥꯅꯨꯡꯗ ꯆꯦꯠꯅ ꯀꯣꯜꯂꯒ ꯀꯞꯂꯝꯃꯤ꯫ ꯁꯟꯙ꯭ꯌꯥꯁꯨ ꯑꯔꯣꯏꯕ ꯋꯥꯍꯩ ꯑꯃꯠꯇ ꯐꯥꯎꯕ ꯍꯥꯏꯔꯝꯗꯅ ꯃꯐꯝ ꯑꯗꯨꯗꯒꯤ ꯈꯨꯗꯛꯇ ꯊꯋꯥꯏ ꯃꯤꯔꯦꯜ ꯑꯗꯨ ꯃꯃꯤ ꯁꯥꯝꯅ ꯃꯥꯡꯈ꯭ꯔꯦꯗꯣ꯫ ꯃꯊꯪꯒꯤ ꯑꯌꯨꯛ ꯌꯦꯟꯗꯥ ꯑꯉꯟꯕꯗꯅꯤ꯫ ꯒꯥꯔꯤ ꯃꯆꯥꯗꯨꯒꯤ ꯃꯅꯤꯡꯗ ꯏꯇꯣꯝꯕꯕꯨ ꯐꯖꯅ ꯆꯦꯠꯅ ꯇꯣꯡꯍꯜꯂꯦ ꯍꯥꯏꯔꯒ ꯊꯧꯔꯒ ꯂꯥꯛꯂꯤ꯫ ꯀꯅꯥꯕꯨ? ꯔꯥꯅꯤ ꯃꯌꯨꯝ ꯇꯝꯅ꯫ ꯅꯨꯃꯤꯠꯁꯤꯗꯒꯤ ꯍꯧꯅ ꯏꯇꯣꯝꯕ ꯔꯥꯅꯤꯒꯤ ꯃꯧꯄ꯭ꯋꯥ ꯁꯛꯅ ꯔꯥꯅꯤꯒꯤ ꯃꯌꯨꯝꯗ ꯅꯨꯡꯁꯤ ꯆꯥꯟꯅꯅ ꯃꯃꯥ ꯃꯄꯥ ꯑꯅꯤꯁꯤꯅꯁꯨ ꯃꯆꯥ ꯄꯤꯕ ꯑꯃ ꯈꯟꯅ ꯂꯩꯈꯤ꯫ ꯃꯇꯥꯡ ꯑꯁꯤꯗ ꯁꯟꯙ꯭ꯌꯥ ꯔꯥꯅꯤ ꯍꯥꯏꯔꯤꯕ ꯋꯥꯔꯤ ꯑꯁꯤ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯑꯔꯣꯏꯕ ꯑꯣꯏꯅ ꯕꯤꯀꯥꯁ NBSꯅ ꯈꯨꯔꯨꯝꯖꯔꯤ꯫